ꯃꯌꯥꯝꯕꯨ ꯏꯀꯣꯛꯅꯅ ꯈꯣꯏꯔꯨꯝꯖꯔꯤ ꯉꯁꯤꯁꯨ ꯃꯌꯥꯝꯒꯤ ꯃꯐꯝꯗ ꯑꯁꯦꯡꯕ ꯊꯣꯛꯈꯤꯕ ꯍꯣꯔꯔ ꯁ꯭ꯇꯣꯔꯤ ꯈꯔ ꯄꯨꯗꯨꯅ ꯂꯥꯛꯆꯔꯤ ꯍꯣꯔꯔ ꯁ꯭ꯇꯣꯔꯤꯁꯤꯡ ꯑꯁꯤꯕꯨ ꯊꯥꯕꯤꯔꯛꯄ ꯖꯦꯂꯦꯛꯁ ꯋꯥꯔꯤ ꯑꯁꯤ ꯀꯔꯤ ꯀꯝꯗꯧꯕꯅꯣ ꯍꯥꯏꯕꯗꯨ ꯃꯌꯥꯝ ꯄꯨꯟꯅ ꯇꯥꯃꯤꯟꯅꯔꯁꯤ ꯃꯌꯥꯝ ꯉꯁꯤꯗꯤ ꯋꯥꯔ ꯋꯨꯜꯐ ꯊꯦꯡꯅꯈꯤꯕꯒꯤ ꯑꯁꯦꯡꯕ ꯋꯥꯔꯤ ꯈꯔ ꯄꯨꯗꯨꯅ ꯂꯥꯛꯆꯔꯤ ꯑꯍꯥꯟꯕ ꯋꯥꯔꯤ ꯑꯁꯤ ꯖꯦꯁꯂꯤꯟ ꯀꯧꯕ ꯅꯨꯄꯥꯃꯆꯥ ꯑꯃꯒꯤ ꯃꯄꯥꯗ ꯊꯣꯛꯈꯤꯕꯅꯤ ꯃꯌꯥꯝ ꯑꯗꯨꯗꯤ ꯋꯥꯔꯤ ꯍꯧꯖꯔꯛꯂꯒꯦ ꯑꯩꯒꯤ ꯃꯤꯡ ꯖꯦꯁꯂꯤꯟ ꯀꯧꯏ ꯉꯁꯤꯗꯤ ꯑꯩꯒꯤ ꯕꯕꯥꯗ ꯊꯣꯛꯈꯤꯕ ꯑꯉꯛꯄ ꯑꯃꯁꯨꯡ ꯑꯀꯤꯕ ꯊꯧꯗꯣꯛ ꯑꯃꯒꯤ ꯃꯔꯝꯗ ꯋꯥꯔꯤ ꯂꯤꯖꯔꯛꯀꯦ ꯊꯧꯗꯣꯛ ꯑꯗꯨꯗ ꯑꯩꯒꯤ ꯕꯕꯥꯅ ꯋꯥꯔꯋꯨꯜꯐ ꯀꯧꯕ ꯁꯥ ꯑꯣꯏ ꯃꯤ ꯑꯣꯏꯅ ꯇꯧꯕ ꯖꯤꯕ ꯑꯁꯤ ꯊꯦꯡꯅꯈꯤ ꯊꯧꯗꯣꯛ ꯑꯁꯤ 2001ꯗ ꯑꯩꯒꯤ ꯕꯕꯥꯗ ꯊꯣꯛꯈꯤꯕꯅꯤ ꯑꯩꯈꯣꯏ ꯕꯕꯥ ꯑꯁꯤ ꯑꯃꯦꯔꯤꯀꯥꯒꯤ ꯑꯣꯍꯤꯑꯣ ꯀꯧꯕ ꯁ꯭ꯇꯦꯠꯀꯤ ꯋꯥꯏꯜꯗ ꯅꯦꯁꯅꯦꯜ ꯐꯣꯔꯦꯁꯇ ꯐꯣꯔꯦꯁ ꯔꯦꯟꯖꯔ ꯑꯣꯏꯅ ꯊꯕꯛ ꯄꯨꯔꯝꯃꯤ ꯑꯣꯍꯤꯑꯣ ꯁ꯭ꯇꯦꯠꯀꯤ ꯋꯥꯏꯜꯗ ꯅꯦꯁꯅꯦꯜ ꯐꯣꯔꯦꯁ ꯑꯁꯤꯒꯤ ꯑꯦꯔꯤꯌꯥ ꯑꯁꯤ 240,101 ꯑꯦꯀꯔꯁ ꯑꯣꯏꯅ ꯁꯟꯗꯣꯛꯈꯤ ꯋꯥꯏꯜꯗ ꯅꯦꯁꯅꯦꯜ ꯐꯣꯔꯦꯁ ꯑꯁꯤ ꯌꯥꯝꯅ ꯆꯥꯎꯕ ꯅꯦꯁꯅꯦꯜ ꯐꯣꯔꯦꯁ ꯑꯃꯅꯤ ꯐꯣꯔꯦꯁ ꯑꯁꯤꯗ ꯒꯨꯍꯥ ꯇꯨꯔꯦꯜ ꯑꯃꯗꯤ ꯑꯆꯧ ꯑꯆꯧꯕ ꯎ ꯀꯌꯥ ꯑꯃꯁꯨ ꯌꯥꯎꯔꯤ ꯑꯃꯁꯨꯡ ꯌꯥꯝꯅꯁꯨ ꯁꯣꯡꯏ ꯁꯨꯛꯏ ꯊꯧꯗꯣꯛ ꯑꯗꯨꯗꯤ ꯑꯁꯨꯝꯅ ꯇꯧꯕꯅꯤ 2001ꯒꯤ ꯑꯣꯛꯇꯣꯕꯔ ꯊꯥꯒꯤ ꯅꯣꯡꯃ ꯑꯍꯤꯡ ꯑꯃꯗ ꯃꯇꯩ ꯃꯅꯥꯎ ꯑꯅꯤꯈꯛꯅ ꯐꯣꯔꯦꯁ ꯔꯦꯟꯖꯔ ꯑꯣꯐꯤꯁꯇ ꯐꯣꯟ ꯀꯣꯜ ꯇꯧꯔꯛꯇꯨꯅ ꯀꯝꯄ꯭ꯂꯦꯟ ꯇꯧꯔꯛꯈꯤ ꯃꯇꯝ ꯑꯗꯨꯗ ꯐꯣꯔꯦꯁ ꯔꯦꯟꯖꯔ ꯑꯣꯐꯤꯁꯇ ꯑꯩꯈꯣꯏ ꯕꯕꯥꯒꯤ ꯗ꯭ꯌꯨꯇꯤ ꯇꯥꯔꯝꯃꯤ ꯃꯇꯩ ꯃꯅꯥꯎ ꯑꯅꯤꯗꯨꯅ ꯐꯣꯟ ꯀꯣꯜꯗ ꯑꯩꯈꯣꯏ ꯕꯕꯥꯗ ꯑꯁꯨꯝꯅ ꯍꯥꯏꯔꯛꯈꯤ ꯑꯩꯈꯣꯏ ꯃꯇꯝ ꯈꯔ ꯀꯦꯝꯄꯤꯡ ꯇꯧꯗꯨꯅ ꯂꯩꯔꯨꯒꯦ ꯍꯥꯏꯗꯨꯅ ꯋꯥꯏꯜꯗ ꯅꯦꯁꯅꯦꯜ ꯐꯣꯔꯦꯁꯇ ꯂꯥꯛꯈꯤꯕꯅꯤ ꯑꯩꯈꯣꯏ RV ꯄꯨꯔꯛꯇꯨꯅ ꯀꯦꯝꯄꯤꯡꯒꯤꯗꯃꯛꯇ ꯂꯥꯛꯈꯤꯕꯅꯤ ꯇꯦꯟ ꯈꯟꯗꯨꯅ ꯂꯩꯕꯒꯤ ꯃꯍꯨꯠꯇ RV ꯃꯅꯨꯡꯗ ꯅꯨꯃꯤꯠꯇꯨꯃ ꯑꯩꯈꯣꯏ ꯂꯩꯔꯝꯃꯤ ꯃꯌꯥꯝ ꯄꯨꯝꯅꯃꯛꯇ RV ꯍꯥꯏꯕꯁꯤ ꯀꯔꯤꯅꯣ ꯍꯥꯏꯕꯗꯣ ꯍꯥꯏꯖꯔꯝꯒꯦ RVꯒꯤ ꯐꯨꯜ ꯐꯣꯔꯝ ꯑꯁꯤ ꯔꯤꯀ꯭ꯔꯦꯁꯟ ꯚꯦꯍꯤꯀꯜ ꯍꯥꯏꯕꯅꯤ RV ꯍꯥꯏꯕꯁꯤ ꯒꯥꯔꯤ ꯃꯈꯜ ꯑꯃꯅꯤ ꯀꯔꯝꯕ ꯃꯈꯜꯒꯤ ꯒꯥꯔꯤꯅꯣ ꯍꯥꯏꯔꯕꯗ ꯃꯅꯨꯡꯗ ꯀꯥ ꯇꯣꯉꯥꯟ ꯇꯣꯉꯥꯟꯅ ꯐꯖꯅ ꯁꯦꯝꯂꯒ ꯊꯝꯂꯕ ꯒꯥꯔꯤ ꯃꯅꯨꯡꯗ ꯆꯥꯐꯝ ꯊꯛꯐꯝ ꯀꯥ ꯇꯨꯝꯐꯝ ꯀꯥ ꯑꯃꯗꯤ ꯕꯥꯊꯔꯨꯝ ꯀꯥ ꯐꯖꯅ ꯁꯦꯝꯂꯒ ꯊꯝꯂꯕ ꯒꯥꯔꯤꯅꯤ RV ꯍꯥꯏꯔꯤꯕꯁꯤ ꯀꯦꯝꯄꯤꯡꯒꯤꯗꯃꯛꯇ ꯐꯖꯅ ꯁꯦꯝꯂꯕ ꯒꯥꯔꯤꯅꯤ ꯃꯤꯑꯣꯏ ꯑꯌꯥꯝꯕꯗꯤ RVꯗ ꯀꯦꯝꯄꯤꯡ ꯇꯧꯕꯁꯦ ꯌꯥꯝꯅ ꯄꯥꯝꯃꯤ ꯇꯦꯟ ꯈꯜꯂꯒ ꯀꯦꯝꯄꯤꯡ ꯇꯧꯕ ꯍꯥꯏꯕꯁꯤꯗꯤ ꯖꯪꯒꯜꯗ ꯂꯩꯕ ꯇꯝꯊꯤꯔꯕ ꯁꯥꯁꯤꯡꯗꯒꯤ ꯌꯥꯝꯅ ꯈꯨꯗꯣꯡꯊꯤꯅꯤꯡꯉꯥꯏ ꯑꯃꯅꯤ 2001ꯒꯤ ꯑꯣꯛꯇꯣꯕꯔ ꯊꯥꯒꯤ ꯑꯍꯤꯡ ꯑꯃꯗ ꯃꯇꯩ ꯃꯅꯥꯎ ꯑꯃꯅ ꯑꯩꯒꯤ ꯕꯕꯥꯗ ꯀꯝꯄ꯭ꯂꯦꯟ ꯀꯣꯜ ꯇꯧꯔꯛꯈꯤ ꯃꯗꯨꯗꯤ ꯃꯈꯣꯏꯅ ꯅꯨꯃꯤꯗꯥꯡꯒꯤ ꯆꯥꯛ ꯏꯁꯤꯡ ꯆꯥꯕ ꯊꯛꯄ ꯇꯧꯔꯕ ꯃꯇꯨꯡ RV ꯃꯅꯨꯡꯗ ꯇꯨꯝꯗꯨꯅ ꯂꯩꯔꯤꯉꯩꯗ ꯀꯔꯤꯅꯣ ꯈꯪꯗꯕ ꯁꯥ ꯈꯔꯅ ꯃꯄꯥꯟꯂꯣꯝꯗꯒꯤ ꯑꯩꯈꯣꯏꯅ ꯇꯨꯝꯗꯨꯅ ꯂꯩꯔꯤꯕ RVꯒꯤ ꯒꯥꯔꯤ ꯑꯗꯨꯗ ꯀꯔꯤꯒꯨꯝꯕ ꯑꯁꯥꯡꯕ ꯑꯇꯨꯝꯕ ꯈꯨꯖꯤꯟꯅ ꯈꯣꯠꯄꯒꯨꯝꯕ ꯌꯩꯕꯒꯨꯝꯕ ꯃꯄꯥꯟꯂꯣꯝꯗꯒꯤ ꯇꯧꯔꯛꯈꯤ ꯀꯔꯤꯅꯣ ꯈꯪꯗꯕ ꯁꯥꯁꯤꯡ ꯑꯗꯨꯅ RVꯒꯤ ꯒꯥꯔꯤ ꯑꯗꯣ ꯃꯄꯥꯟꯂꯣꯝꯗꯒꯤ ꯅꯣꯝꯂꯛꯄ ꯅꯤꯛꯂꯛꯄ ꯏꯟꯕ ꯆꯤꯡꯕ ꯀꯌꯥ ꯇꯧꯔꯛꯄꯗꯒꯤ RVꯒꯤ ꯒꯥꯔꯤ ꯃꯅꯨꯡꯗ ꯊꯝꯕ ꯄꯣꯠꯆꯩꯁꯤꯡ ꯃꯈꯥꯗ ꯂꯣꯏꯅ ꯇꯥꯔꯛꯈꯤ ꯃꯇꯩ ꯃꯅꯥꯎ ꯑꯅꯤꯗꯨꯅ ꯑꯩꯈꯣꯏꯒꯤ ꯕꯕꯥꯗ ꯑꯁꯨꯝꯅꯁꯨ ꯍꯥꯏꯔꯛꯈꯤ ꯀꯔꯤꯅꯣ ꯈꯪꯗꯕ ꯁꯥꯁꯤꯡ ꯑꯗꯣ ꯃꯄꯥꯡꯒꯜ ꯌꯥꯝꯅ ꯀꯜꯂꯤ ꯃꯈꯣꯏꯒꯤ RVꯒꯤ ꯒꯥꯔꯤ ꯑꯗꯣ ꯅꯣꯝꯅ ꯅꯣꯝꯅ ꯁꯥꯒꯤ ꯉꯪꯕꯗꯧꯅ ꯑꯍꯧꯕ ꯈꯣꯟꯖꯦꯜꯗ ꯉꯪꯂꯛꯏ ꯃꯇꯩ ꯃꯅꯥꯎ ꯑꯗꯨꯒꯤ ꯀꯝꯄ꯭ꯂꯦꯟ ꯑꯗꯨꯗꯒꯤ ꯑꯩꯒꯤ ꯕꯕꯥ ꯑꯗꯣ ꯃꯍꯥꯛꯀ ꯑꯣꯐꯤꯁꯇ ꯊꯕꯛ ꯇꯧꯃꯤꯟꯅꯔꯤꯕ ꯐꯣꯔꯦꯁ ꯔꯦꯟꯖꯔ ꯑꯃꯒ ꯂꯣꯏꯅꯅ ꯃꯇꯩ ꯃꯅꯥꯎ ꯑꯅꯤꯗꯨꯅ ꯂꯩꯔꯤꯕ ꯂꯣꯀꯦꯁꯟ ꯑꯗꯨ ꯇꯝꯅ ꯂꯥꯛꯈꯤ ꯑꯩꯒꯤ ꯕꯕꯥꯅ ꯂꯣꯀꯦꯁꯟ ꯑꯗꯨꯗ ꯌꯧꯔꯕ ꯃꯇꯝꯗ ꯑꯩꯒꯤ ꯕꯕꯥꯅ ꯎꯈꯤ ꯃꯗꯨꯗꯤ RVꯒꯤ ꯃꯅꯨꯡꯗ ꯌꯥꯎꯔꯤꯕ ꯄꯣꯠꯆꯩꯁꯤꯡ ꯑꯗꯣ ꯏꯆꯥꯏ ꯆꯥꯏꯗꯨꯅ ꯇꯥꯗꯨꯅ ꯂꯩꯔꯝꯃꯤ ꯃꯗꯨ ꯎꯕꯗ ꯑꯩꯒꯤ ꯕꯕꯥꯅ ꯃꯇꯩ ꯃꯅꯥꯎ ꯑꯅꯤ ꯑꯗꯨꯗ ꯍꯥꯏꯔꯝꯃꯤ ꯅꯈꯣꯏ ꯑꯅꯤ ꯀꯔꯤꯃꯠꯇ ꯅꯨꯡꯁꯥ ꯊꯤꯒꯅꯨ ꯄꯥꯈꯠꯀꯅꯨ ꯑꯩꯈꯣꯏ ꯃꯐꯝ ꯑꯁꯤꯒꯤ ꯑꯀꯣꯏꯕꯗ ꯊꯤꯖꯤꯟ ꯍꯨꯝꯖꯤꯟ ꯇꯧꯗꯨꯅ ꯌꯦꯡꯒꯦ ꯊꯦꯡꯂꯕ ꯑꯍꯤꯡꯁꯤꯗ ꯀꯅꯥ ꯀꯅꯥꯅꯣ ꯅꯈꯣꯏ ꯑꯅꯤꯗ ꯀꯤꯍꯜꯂꯤꯕꯁꯤꯕꯣ ꯋꯥꯍꯩ ꯈꯔꯁꯤꯡ ꯑꯁꯤ ꯍꯥꯏꯔꯝꯂꯒ ꯑꯩꯒꯤ ꯕꯕꯥ ꯑꯗꯣ ꯃꯥꯒ ꯂꯥꯛꯃꯤꯟꯅꯔꯤꯕ ꯐꯣꯔꯦꯁ ꯔꯦꯟꯖꯔ ꯑꯗꯨꯒ ꯃꯥꯒꯤ ꯇꯣꯔꯆ ꯂꯥꯏꯠ ꯑꯗꯨ ꯀꯥꯞꯇꯨꯅ ꯖꯪꯒꯜꯒꯤ ꯃꯅꯨꯡ ꯆꯪꯁꯤꯟꯕ ꯃꯐꯝ ꯑꯃꯗ ꯂꯥꯛꯑꯝꯃꯤ ꯂꯝꯕꯤꯗ ꯆꯠꯅ ꯆꯠꯅ ꯑꯩꯒꯤ ꯕꯕꯥ ꯑꯃꯗꯤ ꯑꯇꯣꯞꯄ ꯐꯣꯔꯦꯁ ꯔꯦꯟꯖꯔ ꯑꯗꯨꯒ ꯑꯁꯨꯝꯅ ꯋꯥꯔꯤ ꯁꯥꯟꯅꯔꯝꯃꯤ ꯑꯇꯣꯞꯄ ꯐꯣꯔꯦꯁ ꯔꯦꯟꯖꯔ ꯑꯗꯨꯅ ꯑꯩꯒꯤ ꯕꯕꯥꯗ ꯑꯁꯨꯝꯅ ꯍꯥꯏꯔꯛꯏ ꯇꯧꯔꯤꯕ ꯄꯨꯝꯕ ꯑꯁꯤ ꯆꯍꯤ 10 ꯂꯣꯝꯒꯤ ꯉꯥꯎꯁꯤꯟꯅꯕ ꯅꯨꯄꯥ ꯃꯆꯥꯁꯤꯡꯅ ꯑꯣꯏꯔꯝꯗꯧꯕ ꯃꯥꯜꯂꯤ ꯃꯈꯣꯏꯅ ꯅꯦꯁꯅꯦꯜ ꯄꯥꯔꯛ ꯑꯁꯤꯗ ꯀꯦꯝꯄꯤꯡ ꯇꯧꯕ ꯂꯥꯛꯄ ꯃꯤꯑꯣꯏꯁꯤꯡꯕꯨ ꯀꯤꯍꯟꯗꯨꯅ ꯄ꯭ꯔꯦꯡ ꯇꯧꯕ ꯁꯣꯏꯗꯅ ꯑꯣꯏꯔꯝꯒꯅꯤ ꯍꯥꯏꯅ ꯑꯩꯒꯤ ꯕꯕꯥ ꯑꯃꯗꯤ ꯐꯣꯔꯦꯁ ꯔꯦꯟꯖꯔ ꯑꯗꯨꯒ ꯋꯥꯔꯤ ꯁꯥꯟꯅ ꯂꯝꯕꯤꯗ ꯑꯁꯨꯝ ꯆꯠꯂꯝꯃꯤ ꯋꯥꯔꯤ ꯁꯥꯟꯅ ꯑꯩꯒꯤ ꯕꯕꯥ ꯑꯃꯗꯤ ꯑꯇꯣꯞꯄ ꯐꯣꯔꯦꯁ ꯔꯦꯟꯖꯔ ꯑꯗꯨ ꯖꯪꯒꯜꯒꯤ ꯃꯅꯨꯡ ꯍꯟꯖꯤꯟꯕ ꯃꯐꯝ ꯑꯃꯗ ꯌꯧꯔꯛꯂꯝꯃꯤ
जंगल की मनु हंजिनबा मफम मतो जौरकपदा जंगल मनुंगदा खोंगलंबा काउजेंग हारौना चिंगबकी मखोल अतो लेपख्रे ताखिद्रे चेक मोक लाउखिद्रे इचिक चिक्ख्रे मतम अदुता जंगल मनुंगदा करिगुंबा जीव लेबकी खुदम सांगदम अमता फंखिद्रे इचिक चिक्ख्रे करिगुंबा मखोल अमता ताखिद्रे मसिदगी बाबागा लाकमिनबा अतोपा रेंजर अदो मफम अमदा लेपतुना लेख्रे अदुगा जंगल की यामना मम्बा सरुक अमता ममित अदो कुप्तना यामना मुन्ना यिंगलमी मरुदाई की बाबाना महागा लाकमिनरिबा फॉरेस्ट रेंजर अदुना जंगल की अमम्बा सरुक अमता ममित कुप्तना मुन्ना यिंगबा अदुदा खंगलमी मदुदी महाका लाकमिनरिबा फॉरेस्ट रेंजर अदुना करिगुंबा पोसक खरा अमम्बा जंगल की सरुक अदुदा उरमलगनी हाइबसी खंगलमी मरुदा बाबाना फॉरेस्ट रेंजर अदुदा हंगलमी करी तौरे नमित कुप्तना मफम मसिदा जिंगलिबदी करी उरबगे मरुदा फॉरेस्ट रेंजर अदुना जंगल की अमम्बा सरुक अमता मखुत थिल्लगा बाबादा असुमना हाइरखी मफम अस्वाइदा करी नोमा लेरे बाबाना मागा लाकमिनरिबा फॉरेस्ट रेंजर अदुगी वा अदु ताबदा असुमना खलमी मदुदी मफम अस्वाइदा मागा लाकमिनरिबा फॉरेस्ट रेंजर अदुना करिगुंबा सा खरा उरमगनी हाइबसी खलमी बाबा अदो मिकुप नाहुम सिंगना मागा लाकमिनरिबा फॉरेस्ट रेंजर अदुना जेंगलिबा माइकई अदोमदा जिंगलमी खंगहाउदना मखोइना जेंगलिबा जंगल की अमम्बा सरुक अदुदगी करिगुंबा सा खरना ngंगबुगी मखोल अहुबा खोंजल तरकलमी सा ngंगबुगी मखोल अदु ताबदा अखोई बाबा होइदो यामना किरमी अमसुंग पाखलमी मसिदगी बाबा अमती फॉरेस्ट रेंजर अदुना मखोइना पायकलिबा टॉर्च लाइट अदो करिनु खंगतबा साना ngंगलकबा जंगल की अमम्बा माइकई अदोमदा कापसिलमी मरुदा मखोइना टॉर्च लाइट की मंगालदा उरमी मदुदी यामना चावरबा लमुई कया कया मखोइदा मुन्ना जेंदुना ngंगदुना लेरमी मखोंग मरिना लेपलबा फावबदा अचौ अचौबा लमुई सिंगी अवांगबदो फुट मंगादगिना हेना वांगी अचौ अचौबा लमुई सिंग अदु उबदा बाबा अमती मागा लाकमिनबा फॉरेस्ट रेंजर अदो मखोइ अनि अदु ngakpada loiri करिगी ngakलिबनो हाइरगदी मखोइगे पुंसिदा असुक चावबा लमुइदी अमुक फावबु उखिद्री मरम मसिननी अचौबा लमुइ सिंग अदो उबदा बाबा अमती मागा लाकमिनबा फॉरेस्ट रेंजर अदुना मखोइना पाइरकपा नोंमै सिंग अदो सतोकनरई आइगी बाबा अमती फॉरेस्ट रेंजर अनि अदुना यामना मिकुप नाहुम सिंगना अचौबा लमुइ सिंग अदुदा मिटकुपतना मिकुप अमा चोइदना जिंगलमी मदुदगी ngahak लेरगा करिगुंबा थौदोक अमा थोलई मदुदी थौदोक अदो आइगी बाबा अमदी मागा लाकमिनबा फॉरेस्ट रेंजर मखोइ अनिना अदुमना ओइरकनी हाइना सुखन खल्लुदबनी थौदोक अदुदी बाबाना अचौबा लमुइ अदुदा जिंगलेंगै मतम अदुदा बाबा की हेक मिमांग मक्तदा अचौबा लमुइ अदो मखोंग मरिना लेरंबदगी मखोंग अनिदा ओइना लेपखलई अचौबा लमुइ अदुगी अवांगबदु फुट 3 तगी हेना वांगलमगनी अचौबा लमुइ अदुगी मसा अदु येंबदा बॉडी बिल्डर दौना मसा यामना फै अचौबा लमुइ अदुगी मखुत अदु मियोइबगी मखुत तौना खुसा मंगा पाली अदुबु खुसा सिंग अदुदा चावरा चावरबा तुमलबा खुजिन कया पाली अचौबा लमुइ अदुगी ममित अदो बायोलेट मचुदा यामना लंगटिक लंगी अचौबा लमुइ अदो येंबदा यामना कीबा फावरमी मसिदगी बाबाना अचौबा लमुइ सिंग अदुगी मरकता अचौबा लमुइ अमदा नोंमैना कापलुबदा लमुइ अचौबा मयाम अमा अमम्बा जंगल की सरुक छिंदगी थुलखी अचौबा लमुइ मयाम अमा थोरकपदु उरुबदगी बाबा अमदी मागा लाकमिनबा फॉरेस्ट रेंजर मखोइ अनि कीबना लोइरे मखोइ अनिना खलमी मदुदी असुक जाम्बा अचौबा लमुइ सिंग असि अखोइ अनिना पारिबा नोंमै असिनदी हाटपा हाइबदुदी ओइथोक्तबनी मसिदगी बाबाना यामना खोंजल तपथना मागा लाकमिनरिबा फॉरेस्ट रेंजर अदुदा हाइरमी अखोइ यामना थुना मफम मसि थादोक्तुना चत्तबा याररोइ मसिदगी बाबा अमदी फॉरेस्ट रेंजर मखोइ अनि अचौबा लमुइ सिंग अदुदा येंगना तपना तुंगदा हल्ली बाबा अमदी फॉरेस्ट रेंजर अनि अदुना तपना तुंगदा हनबा अदुदा अचौबा लमुइ सिंग अदुसु खोंजल हौना ngangduna बाबा अमदी फॉरेस्ट रेंजर अनि अदुगी माइकई तमना तपना मखोंग थांजिल्लई मदु उबदा बाबा अदो वखल अमा तौरखी मदुदी अचौबा लमुइ सिंग अदुना मखोइ अनिबु इराइ लाइना थादोरक्लोरोइ हाइबसिनी मसिदगी बाबाना मागे नोंमै अदो अतिया मथक्ता ओंथुक्तुना ब्लेम फायर अनिरक तौरमी
ꯅꯣꯡꯃꯩꯒꯤ ꯑꯍꯧꯕ ꯃꯈꯣꯜ ꯑꯗꯨ ꯇꯥꯕꯗ ꯑꯆꯧꯕ ꯂꯝꯍꯨꯏꯁꯤꯡ ꯑꯗꯣ ꯃꯅꯤꯡꯂꯣꯝꯗ ꯈꯣꯡꯊꯥꯡ ꯑꯅꯤꯔꯛ ꯑꯍꯨꯝꯂꯛ ꯍꯜꯂꯝꯃꯤ꯫ ꯃꯁꯤꯗꯒꯤ ꯕꯕꯥ ꯑꯃꯗꯤ ꯐꯣꯔꯦꯁꯠ ꯔꯦꯟꯖꯔ ꯃꯈꯣꯏ ꯑꯅꯤ ꯃꯐꯝ ꯑꯗꯨ ꯊꯥꯗꯣꯛꯇꯨꯅ ꯀꯟꯅ ꯆꯦꯟꯊꯣꯔꯛꯈꯤ꯫ ꯃꯁꯤꯗꯒꯤ ꯕꯕꯥ ꯑꯃꯗꯤ ꯐꯣꯔꯦꯁꯠ ꯔꯦꯟꯖꯔ ꯃꯈꯣꯏ ꯑꯅꯤ RV ꯄꯨꯔꯛꯇꯨꯅ ꯀꯦꯝꯄꯤꯡꯒꯤꯗꯃꯛꯇ ꯂꯩꯈꯤꯕ ꯃꯇꯩ ꯃꯅꯥꯎ ꯑꯅꯤ ꯑꯗꯨꯒꯤ ꯃꯅꯥꯛ ꯇꯝꯅ ꯂꯥꯛꯂꯝꯃꯤ꯫ ꯕꯕꯥꯅ ꯃꯇꯩ ꯃꯅꯥꯎ ꯑꯅꯤ ꯑꯗꯨꯗ ꯍꯥꯏꯔꯝꯃꯤ ꯃꯗꯨꯗꯤ ꯑꯩꯈꯣꯏ ꯃꯐꯝ ꯑꯁꯤ ꯊꯥꯗꯣꯛꯇꯨꯅ ꯑꯇꯣꯞꯄ ꯃꯐꯝ ꯑꯃꯗ ꯆꯠꯂꯁꯤ, ꯃꯐꯝ ꯑꯁꯤ ꯌꯥꯝꯅ ꯈꯨꯗꯣꯡꯊꯤꯅꯤꯡꯉꯥꯏ ꯑꯣꯏ꯫ ꯃꯗꯨꯗ ꯃꯇꯩ ꯃꯅꯥꯎ ꯑꯅꯤꯗꯨꯅ ꯕꯕꯥꯗ ꯍꯪꯂꯝꯃꯤ, ꯀꯔꯝꯕ ꯄꯣꯠꯁꯛꯅꯣ ꯑꯩꯈꯣꯏꯗ ꯈꯨꯗꯣꯡꯊꯤꯅꯤꯡꯉꯥꯏ ꯑꯣꯏꯍꯜꯂꯤꯕꯁꯦ? ꯋꯥꯗꯨ ꯐꯖꯅ ꯁꯦꯡꯅ ꯍꯥꯏꯕꯤꯌꯨ ꯍꯥꯏꯅ ꯍꯪꯂꯛꯂꯝꯃꯤ꯫ ꯃꯇꯩ ꯃꯅꯥꯎ ꯑꯅꯤ ꯑꯗꯨꯅ ꯍꯪꯂꯤꯕ ꯋꯥꯍꯪ ꯑꯗꯨꯒꯤ ꯄꯥꯎꯈꯨꯝ ꯕꯕꯥꯅ ꯄꯤꯔꯝꯗꯦ꯫ ꯕꯕꯥ ꯑꯃꯗꯤ ꯐꯣꯔꯦꯁꯠ ꯔꯦꯟꯖꯔ ꯃꯈꯣꯏ ꯑꯅꯤꯅ ꯃꯇꯩ ꯃꯅꯥꯎ ꯑꯅꯤ ꯑꯗꯨꯕु ꯃꯈꯣꯏꯒꯤ ꯐꯣꯔꯦꯁꯠ ꯔꯦꯟꯖꯔ ꯑꯣꯐꯤꯁ ꯇꯝꯅ ꯄꯣꯔꯛꯈꯤ꯫ ꯕꯕꯥꯅ ꯃꯇꯩ ꯃꯅꯥꯎ ꯑꯅꯤ ꯑꯗꯨ ꯑꯍꯤꯡ ꯑꯗꯨꯃ ꯐꯣꯔꯦꯁꯠ ꯔꯦꯟꯖꯔ ꯑꯣꯐꯤꯁꯇ ꯂꯩꯍꯟꯈꯤ, ꯑꯗꯨꯒ ꯅꯣꯡꯉꯥꯜꯂꯕ ꯃꯇꯨꯡꯗ ꯃꯇꯩ ꯃꯅꯥꯎ ꯑꯅꯤ ꯑꯗꯨ ꯃꯌꯨꯝꯗ ꯇꯦꯛꯇ ꯀꯥꯏꯗꯅ ꯍꯜꯍꯟꯈꯤ꯫ ꯊꯧꯗꯣꯛ ꯑꯁꯤ ꯊꯣꯛꯈ꯭ꯔꯕ ꯃꯇꯨꯡꯗ ꯅꯦꯁꯅꯦꯜ ꯐꯣꯔꯦꯁꯠ ꯑꯗꯨ ꯍꯞꯇꯥ ꯑꯅꯤꯃꯨꯛ ꯊꯤꯡꯖꯤꯟꯗꯨꯅ ꯀꯅꯥ ꯑꯃꯠꯇ ꯆꯪꯍꯟꯗꯅ ꯊꯝꯈꯤ꯫ ꯅꯦꯁꯅꯦꯜ ꯐꯣꯔꯦꯁꯠ ꯑꯗꯨ ꯊꯤꯡꯖꯤꯟꯕꯒꯤ ꯃꯔꯝ ꯑꯁꯤ ꯄꯕ꯭ꯂꯤꯛꯇ ꯑꯁꯨꯝꯅ ꯍꯥꯏꯈꯤ, ꯖꯪꯒꯜꯗꯒꯤ ꯇꯝꯊꯤꯔꯕ ꯁꯥ ꯀꯩ ꯀꯌꯥ ꯅꯦꯁꯅꯦꯜ ꯐꯣꯔꯦꯁꯠ ꯑꯁꯤꯗ ꯆꯪꯂꯛꯂꯦ꯫ ꯆꯪꯂꯛꯂꯤꯕ ꯁꯥ ꯀꯩꯁꯤꯡ ꯑꯁꯤ ꯃꯤꯆꯝ ꯄ꯭ꯔꯖꯥꯗ ꯌꯥꯝꯅ ꯈꯨꯗꯣꯡꯊꯤꯅꯤꯡꯉꯥꯏ ꯑꯣꯏꯒꯅꯤ ꯍꯥꯏꯅ ꯍꯥꯏꯔꯝꯃꯤ꯫ ꯍꯞꯇꯥ ꯑꯅꯤꯃꯨꯛ ꯊꯤꯡꯖꯤꯜꯂꯤꯉꯩ ꯃꯅꯨꯡꯗ ꯑꯃꯦꯔꯤꯀꯥꯟ ꯃꯤꯂꯤꯇꯔꯤꯅ ꯅꯦꯁꯅꯦꯜ ꯐꯣꯔꯦꯁꯠ ꯑꯗꯨꯗ ꯑꯣꯄꯔꯦꯁꯟ ꯑꯃ ꯆꯠꯊꯈꯤ꯫ ꯑꯣꯄꯔꯦꯁꯟ ꯑꯗꯨꯗ ꯀꯔꯤ ꯊꯣꯛꯈꯤꯕ ꯑꯃꯗꯤ ꯑꯃꯦꯔꯤꯀꯥꯟ ꯃꯤꯂꯤꯇꯔꯤꯅ ꯑꯣꯄꯔꯦꯁꯟ ꯑꯗꯨꯗ ꯀꯔꯝꯕ ꯁꯥꯕꯨ ꯐꯥꯈꯤꯕ ꯑꯃꯗꯤ ꯍꯥꯠꯈꯤꯕ ꯍꯥꯏꯕꯁꯤ ꯀꯅꯥ ꯑꯃꯠꯇꯅ ꯈꯪꯕ ꯉꯝꯈꯤꯗꯦ꯫ ꯃꯁꯤꯗꯁꯨ ꯅꯠꯇꯅ ꯑꯃꯦꯔꯤꯀꯥꯟ ꯃꯤꯂꯤꯇꯔꯤꯅ ꯑꯩꯒꯤ ꯕꯕꯥ ꯑꯃꯗꯤ ꯕꯕꯥꯒ ꯂꯣꯏꯅꯔꯤꯕ ꯐꯣꯔꯦꯁꯠ ꯔꯦꯟꯖꯔ ꯑꯅꯤꯗ ꯅꯨꯃꯤꯠꯇꯨꯗ ꯅꯈꯣꯏꯅ ꯎꯈꯤꯕ ꯊꯦꯡꯅꯈꯤꯕ ꯑꯀꯤꯕ ꯊꯧꯗꯣꯛ ꯄꯨꯝꯕ ꯀꯅꯥ ꯑꯃꯠꯇꯗ ꯍꯥꯏꯗꯣꯛꯇꯅꯕ ꯍꯥꯏꯅ ꯍꯥꯏꯈꯤ꯫ ꯊꯧꯗꯣꯛ ꯑꯁꯤꯒꯤ ꯋꯥꯔꯤ ꯑꯁꯤ ꯑꯩꯒꯤ ꯕꯕꯥꯅ ꯑꯩꯉꯣꯟꯗ ꯂꯤꯕꯤꯔꯛꯄꯅꯤ꯫ ꯊꯧꯗꯣꯛ ꯑꯗꯨꯗ ꯑꯩꯅ ꯕꯕꯥꯗ ꯑꯁꯨꯝꯅ ꯍꯪꯈꯤ, ꯕꯕꯥꯅ ꯅꯨꯃꯤꯠꯇꯨꯗ ꯊꯦꯡꯅꯈꯤꯕ ꯖꯤꯕ ꯑꯗꯣ ꯀꯔꯤ ꯖꯤꯕꯅꯣ ꯍꯥꯏꯅ ꯍꯪꯈꯤ꯫ ꯃꯗꯨꯗ ꯕꯕꯥꯅ ꯑꯁꯨꯝꯅ ꯍꯥꯏꯔꯛꯈꯤ, ꯅꯨꯃꯤꯠꯇꯨꯗ ꯑꯩꯅ ꯊꯦꯡꯅꯈꯤꯕ ꯖꯤꯕ ꯑꯗꯣ ꯑꯇꯩ ꯀꯔꯤꯁꯨ ꯅꯠꯇꯦ, ꯋꯥꯔꯋꯨꯜꯐ ꯀꯧꯕ ꯖꯤꯕ ꯑꯗꯨꯅꯤ꯫ ꯑꯍꯥꯟꯕ ꯋꯥꯔꯤ ꯑꯁꯤ ꯃꯇꯥꯡ ꯑꯁꯤꯗ ꯂꯣꯏꯖꯔꯤ꯫ ꯃꯌꯥꯝ ꯋꯥꯔꯋꯨꯜꯐꯀꯤ ꯐꯣꯇꯣꯅꯤ, ꯌꯦꯡꯃꯤꯟꯅꯁꯤ꯫ ꯃꯌꯥꯝ ꯑꯅꯤꯁꯨꯕ ꯋꯥꯔꯤ ꯑꯁꯤꯁꯨ ꯋꯥꯔꯋꯨꯜꯐ ꯊꯦꯡꯅꯈꯤꯕꯒꯤ ꯋꯥꯔꯤꯅꯤ꯫ ꯑꯅꯤꯁꯨꯕ ꯋꯥꯔꯋꯨꯜꯐ ꯊꯦꯡꯅꯈꯤꯕꯒꯤ ꯊꯧꯗꯣꯛ ꯑꯁꯤ ꯋꯤꯟꯁꯇꯟ ꯀꯧꯕ ꯅꯨꯄꯥ ꯑꯃꯗ ꯊꯣꯛꯈꯤꯕꯅꯤ꯫ ꯃꯌꯥꯝ ꯑꯗꯨꯗꯤ ꯋꯥꯔꯤ ꯑꯗꯨ ꯂꯤꯖꯔꯛꯂꯒꯦ꯫ ꯑꯩꯒꯤ ꯃꯤꯡ ꯋꯤꯟꯁꯇꯟ ꯀꯧꯏ꯫ ꯑꯩ ꯑꯃꯦꯔꯤꯀꯥꯒꯤ ꯋꯥꯁꯤꯡꯇꯟ ꯀꯧꯕ ꯁ꯭ꯇꯦꯠꯇ ꯂꯩꯕ ꯃꯤꯁꯛ ꯑꯃꯅꯤ꯫ ꯃꯌꯥꯝꯗ ꯑꯩꯉꯣꯟꯗ ꯊꯣꯛꯈꯤꯕ ꯊꯧꯗꯣꯛ ꯑꯃꯒꯤ ꯃꯔꯝꯗ ꯋꯥꯔꯤ ꯂꯤꯖꯔꯛꯀꯦ꯫ ꯊꯧꯗꯣꯛ ꯑꯗꯨꯗ ꯑꯩꯅ ꯋꯥꯔꯋꯨꯜꯐ ꯀꯧꯕ ꯇꯝꯊꯤꯔꯕ ꯖꯤꯕ ꯑꯁꯤ ꯊꯦꯡꯅꯈꯤ꯫ ꯊꯧꯗꯣꯛ ꯑꯁꯤ ꯉꯁꯤꯗꯒꯤ ꯆꯍꯤ ꯑꯃꯃꯨꯛꯀꯤ ꯃꯃꯥꯡꯗ ꯑꯩꯉꯣꯟꯗ ꯊꯣꯛꯈꯤꯕ ꯊꯧꯗꯣꯛꯅꯤ꯫ ꯉꯁꯤꯗꯒꯤ ꯆꯍꯤ ꯑꯃꯃꯨꯛꯀꯤ ꯃꯃꯥꯡꯗ ꯑꯩꯒꯤ ꯏꯄꯣꯛ ꯅꯨꯃꯤꯠ ꯇꯥꯗꯨꯅ ꯑꯩꯒꯤ ꯕꯥꯔꯊꯗꯦ ꯇꯧꯔꯝꯃꯤ, ꯃꯗꯨꯗ ꯑꯩ ꯏꯁꯥꯒꯤ ꯆꯍꯤ 19 ꯆꯪꯂꯛꯈꯤ꯫ ꯅꯨꯃꯤꯠꯇꯨꯗ ꯑꯩꯅ ꯈꯜꯂꯛꯈꯤ ꯃꯗꯨꯗꯤ ꯑꯩꯒꯤ ꯃꯔꯨꯞꯁꯤꯡꯒ ꯂꯣꯏꯅꯗꯨꯅ ꯑꯩꯒꯤ ꯕꯥꯔꯊꯗꯦ ꯁꯦꯂꯦꯕ꯭ꯔꯦꯁꯟ ꯑꯁꯤ ꯀꯦꯝꯄꯤꯡ ꯇꯧꯗꯨꯅ ꯄꯥꯡꯊꯣꯛꯄ ꯄꯥꯝꯈꯤ꯫ ꯑꯩ ꯑꯃꯗꯤ ꯑꯩꯒꯤ ꯃꯔꯨꯞꯁꯤꯡ ꯑꯁꯤ ꯀꯦꯝꯄꯤꯡ ꯇꯧꯕ ꯄꯥꯝꯖꯕ ꯉꯥꯛꯇꯅꯤ꯫ ꯕꯥꯔꯊꯗꯦ ꯅꯨꯃꯤꯠꯇꯨꯗ ꯑꯩꯒ ꯏꯃꯥꯟꯅꯕ 3 ꯑꯃꯒ ꯂꯣꯏꯅꯅ ꯋꯥꯁꯤꯡꯇꯟ ꯁ꯭ꯇꯦꯠꯇ ꯂꯩꯕ ꯒꯤꯐꯣꯔꯠ ꯄꯤꯟꯆꯣꯠ ꯀꯧꯕ ꯅꯦꯁꯅꯦꯜ ꯐꯣꯔꯦꯁꯠ ꯑꯃꯗ ꯀꯦꯝꯄꯤꯡ ꯇꯧꯅꯕꯒꯤꯗꯃꯛꯇ ꯂꯥꯛꯈꯤ꯫ ꯑꯩꯈꯣꯏ ꯄꯨꯝꯕ ꯅꯨꯃꯤꯗꯥꯡ ꯌꯥꯆꯪꯂꯛꯄꯒꯤ ꯄꯨꯡ 5 ꯇꯥꯔꯛꯄ ꯑꯗꯨꯋꯥꯏꯗ ꯅꯦꯁꯅꯦꯜ ꯐꯣꯔꯦꯁꯠ ꯑꯗꯨꯗ ꯊꯨꯡꯈꯤ꯫ ꯑꯩꯈꯣꯏ ꯄꯨꯝꯕ ꯖꯪꯒꯜꯒꯤ ꯃꯅꯨꯡ ꯍꯟꯖꯤꯟꯕ ꯃꯐꯝ ꯑꯃꯗ ꯀꯦꯝꯄꯤꯡ ꯇꯧꯅꯕꯒꯤꯗꯃꯛꯇ ꯇꯦꯟ ꯈꯟꯈꯤ꯫ ꯑꯩꯈꯣꯏꯅ ꯖꯪꯒꯜꯒꯤ ꯃꯅꯨꯡ ꯍꯟꯖꯤꯟꯕ ꯃꯐꯝ ꯑꯃꯗ ꯇꯦꯟ ꯈꯜꯂꯤꯕꯒꯤ ꯃꯔꯝꯗꯤ ꯑꯩꯈꯣꯏ ꯄꯨꯝꯕ ꯅꯤꯡꯊꯤꯖꯅ ꯄꯥꯔꯇꯤ ꯇꯧꯕ ꯌꯥꯅꯅꯕ ꯑꯃꯗꯤ ꯑꯇꯣꯞꯄ ꯀꯅꯥ ꯑꯃꯠꯇꯅ ꯑꯩꯈꯣꯏꯗ ꯑꯌꯦꯠꯄ ꯄꯤꯔꯛꯇꯅꯕꯅꯤ꯫ ꯅꯨꯃꯤꯗꯥꯡ ꯌꯥꯆꯪꯂꯛꯄ ꯑꯗꯨꯋꯥꯏꯗ ꯑꯩꯈꯣꯏ ꯃꯔꯤ ꯀꯦꯝꯄꯤꯡ ꯇꯧꯁꯤ ꯍꯥꯏꯕ ꯖꯒꯥ ꯑꯗꯨꯗ ꯀꯦꯝꯄꯤꯡ ꯇꯧꯅꯕꯒꯤꯗꯃꯛꯇ ꯇꯦꯟ ꯈꯜꯂꯝꯃꯤ꯫ ꯃꯗꯨꯗ ꯅꯨꯃꯤꯠ ꯑꯗꯣ ꯇꯞꯅ ꯇꯞꯅ ꯇꯥꯁꯤꯜꯂꯛꯇꯨꯅ ꯖꯪꯒꯜ ꯑꯗꯣ ꯅꯨꯃꯤꯗꯥꯡ ꯑꯣꯏꯔꯛꯄꯒꯤ ꯇꯞꯅ ꯇꯞꯅ ꯑꯁꯨꯝ ꯃꯝꯁꯤꯜꯂꯛꯂꯝꯃꯤ꯫ ꯅꯨꯃꯤꯗꯥꯡ ꯇꯥꯗ꯭ꯔꯤꯉꯩ ꯃꯃꯥꯡꯗ ꯑꯩꯈꯣꯏ ꯃꯔꯤꯅ ꯇꯦꯟ ꯈꯟꯕ ꯑꯗꯣ ꯂꯣꯏꯁꯤꯜꯂꯝꯃꯤ꯫ ꯑꯩꯈꯣꯏꯅ ꯀꯦꯝ ꯑꯗꯨꯗ ꯏꯔꯥꯞ ꯂꯥꯞꯇꯅ ꯖꯪꯒꯜꯒꯤ ꯃꯅꯨꯡꯗꯒꯤ ꯑꯀꯪꯕ ꯎꯁꯤꯡ ꯃꯌꯥꯝ ꯑꯃ ꯊꯤꯔꯨꯗꯨꯅ ꯄꯩꯔꯒ ꯀꯦꯝ ꯑꯗꯨꯗꯒꯤ ꯏꯔꯥꯞ ꯂꯥꯞꯇꯅ ꯃꯅꯥꯛ ꯅꯛꯄ ꯃꯐꯝ ꯑꯃꯗ ꯎꯁꯤꯡ ꯑꯗꯣ ꯊꯝꯗꯨꯅ ꯃꯩ ꯊꯥꯗꯨꯅ ꯀꯦꯝ ꯐꯥꯌꯔ ꯇꯧꯔꯝꯃꯤ꯫ ꯀꯦꯝ ꯁꯥꯕ ꯂꯣꯏꯔꯕ ꯃꯇꯨꯡꯗ ꯑꯩꯈꯣꯏ ꯃꯔꯤ ꯄꯥꯔꯇꯤ ꯇꯧꯕ ꯑꯗꯣ ꯍꯧꯔꯝꯃꯤ꯫ ꯑꯩꯈꯣꯏ ꯃꯔꯤꯅ ꯕꯤꯌꯔ ꯕꯣꯇꯜ ꯃꯌꯥꯝ ꯑꯃ ꯄꯨꯊꯣꯔꯛꯂꯝꯃꯤ, ꯑꯗꯨꯒ ꯏꯃꯥꯟꯅꯕ 3 ꯑꯗꯨꯒꯤ ꯃꯅꯨꯡꯗ ꯏꯃꯥꯟꯅꯕ ꯑꯃꯗꯤ ꯒꯤꯇꯔ ꯑꯃꯁꯨ ꯄꯣꯔꯛꯂꯝꯃꯤ꯫
इमानबा अदुना गिटार खोंलमी अमदी लेमहौरिबा अखोई अहुमना केम फेयर मनाक्ता फमदुना बियर बोतल सिंग अदो थक्तुना इमानबा अदुना खोंलिबा गिटार मखोल अदो तारमी अखोई पुंबा यामना हरावरमी अमदी मफम अदुता कैंपिंग तौबदा अखोई मरी यामना नुंगाइरमी अखोई मरी पार्टी तौना तौना नुमिदांगी पुंग तरा ताखिबा खंगहौद्रे अईगी इमानबा अहुम अदुगी मनुंगदगी इमानबा अमा मपान थोकनिंगी हाइदुना केम अदुगी मनाक्ता लैबा उ खरा हौबा मफम अमदा सत्खी इमानबा अदुना मफम अदुमदा सत्पा उबदा लेमहौरिबा अखोई अहुमना इमानबा अदुदा असुमना हंगलमी करी तौरे कदाय चलिबनो मरुदा इमानबा अदुना असुमना हाइरखी आई करिसु चलोय असवाई मफम सिदा मपान थोलुगे अदुगा लाके मसे हाइरमलगा इमानबा अदो केम की मनाक्ता लैबा उ खरा हौबा मफम अदुमदा चंख्रे मसिदगी अखोई लेमहौरिबा अहुम अदो गिटार खोंदुना इसै सकपा अमुक हौरे इमानबा अदुना मपान थोकपा उ खरा हौबा मफम अदुमदा चंखिबदु मिनिट 5 मुक फाद्री इमानबा अदुना अहौबा खोंजलदा लाखलकपदो अखोई अहुमना तारमी अखोई अहुमना इमानबा अदुना मपान थोकनी हाइना चटखिबा उ खरा हौबा मफम अदुमदा येंगलुपा मतमदा इमानबा अदो अखोई तमना खोंगलै थुना चेंसिलखी इमानबा अदो किथि किरुम तौरमी इमानबा अदुगी किथि किरुम तौपा मवोंग अदुता अखोई अहुमना इमानबा अदुता करी तौरे करिगिरु नंगना सुयामना किथि किरुम तौबगी मवोंगदा तौरिबसिबो हाइना हंगी मरुदा इमानबा अदुना असुमना अखोई अहुमदा हाइरखी अइना केमदगी यामना लाप्तबा मफम अमदा मपान थोलिङैदा अइना लरिबा मफम अदुदगी इराप लाप्तबा मोंसोंदौना तौबा मफम अमदा करिगुम्बा पोसक अमा लिंबगुमना तौबदो इसादा फावरमी नुमिदांगी यामना मम्बना मरम वरगा पोसक अदो करिनो हाइबदुदी सिंगना उदबना खंगबती ngमद्री मरुदा इमानबा अदुना खल्लिबना अपिकपा सा थिएबा खैरोइगुम्बा ओइरमगनी मखोइना चेन चोंदुना सानबगी मोंसोंग अदु लिंबु ओइरमगनी हाइना खलमी आसुमना वखल तौदुना इमानबा अदो मपान थोकलमी इमानबा अदुना मपान थोकपा दु लोरगा केम लोमदा हल्लगे हादुना ममाइ लेथोरकपा मतमददी जंगलगी अमंबा सरुक अमदगी करिनो खंगदबा सा अमना ngंगबगी अहोबा मखोल अमा तारखी इमानबा अदुना अखोई अहुमदा हाइरक्लमी मदुदी करिनो खंगदबा सा अदुना ngंगबगी मखोल अदो कयामुक पावरफुल ओइबगे हाइबबु आइगी इसा पुंबा सा अदुना ngंगलकबगी अहोबा मखोलना थक थक निखी इमानबा अदुना असुमना हाइरक्लमी करिनो खंगदबा सा अदो अपिकपा सादी ओइरमदबो मांदी यामना चाव सांगबा सागुम्बा ओइरमगनी हाइना खल्ली इमानबा अदुगी वादु ताबदा आई यामना ngukलमी आइना खलमी मदुदी गिफ्ट पिंचोट नेशनल फॉरेस्ट असिदा यामना चावपा तमथीरबा सा सिंग असे कदाइदगी लाकदोरिबनु हाइना इसादा ngakpa फावरमी आइना इमानबा अदुदा हाइरमी नंग युगी निसाना मरम मोइरगा नमित्ता पंगुदा उबा ओइरमगनी सागी मखोल तारिबदुसु नंगी वखलना ओइरमबा याय युगा ngawbadुदा नेशनल फॉरेस्ट असिदा अचौबा अमति तमथीरबा सा कया लेरंबा तारगदी नेशनल फॉरेस्ट असिबु ngakliba फॉरेस्ट रेंजर सिंगना अखोइदा नेशनल फॉरेस्ट असिदा कैंपिंग तौबगी परमिशन पिरमगदने आइगी वादु ताबदा इमानबा अदुना असुमना हाइरखी आई नंगना हाइबा मयामदो आई अमत खंगदी अदुबु आइना तसेंगना खंगलिबदी आइना थिंगरिबा करिनो खंगदबा सा अदो यामना चाव सांगबा तमथीरबा सा अमदी सोयदन ओइगनी हाइबसिनी इमानबा अदुगी वादु ताबदा इमानबा अमना असुमना हाइरखी यामना हेना किरुबगी मथौ तादे हाइना खली मरुपसिंग आइगी 9mm पिस्टोन नोंमै अमा पुरई करिगुम्बा सा अदुना अखोइदा अटैक तौरप तारगदी सा अदो आइना लेमना खग थारोय वासिंग असि हाइरमलगा इमानबा अदुना मागी खोंग्राउदगी 9mm पिस्टोन नोंमै अदो सतोरखी इमानबगी पिस्टोन नोंमै अदो उबदा आई वखलसे नि हेक ताई आइना वखल तौरमी मदुदी अखोई मरिगी मरक्ता सेफ्टी की दमक्ता नोंमै पाइबा अमदी यावरेदना मसिदगी अखोई पुंबा नुमिदांगी चाबा थकप तौदुना अखोईगी लेरेनबा तेनदा चंगनरमी अखोइना तेन अनि खलमी तेन अमममदा मी अनि अनि लेमिनै अखोई मरी नुंगाइना मागी तेन खल्लिबा अदुदा तुमिन्नरमी अहेंगे पुंग 12 तारकपा अदुवाइदा इखंग खंगहौदना लमहुइना खोंगबगी मखोल अहोबा मा तारखी लमहुइना खोंगलकपगी मखोल अदो यामना हौवी लमहुइ अचौबा अमना खोंगपगी मखोलगा चप मानै
lamhoina khonglakpagi makhol adu taroraga aikhoina khanglakami madudi lamhoi ado aikhoina leiriba kem asidagi inap laptana leire haibase khanglakhi lamhoi aduna khonglakpagi makhol adu tabada aikhoi mari mikap thoraktuna ten manungda phamduna lamhoi aduna khonglakpagi makhol ado tarami nongmai 9mm piston paiba imanaba adudi aiga punna aina khaliba ten aduda tumini aduga atopa imanaba ani amadi atopa ten khaliba aduda tumini aikhoida leriba kem adugi mapanda kem phayar mai adudi adumak chakli aikhoida leriba kem adugi nak jetta karigumba arumba achoba posak amana sakpagi batogumna dung dung laupa makhol kaya tarami makhol adu asum tasilubata makhong marina satpagi makhol malamdi makhol adudi makhong anina satpagi khongthang dongna tawi dung dung launa satpagi makhol ado tapna tapna aikhoina leiriba ten aduda naksil lakhi ikhang khanghaudana karigumba karinu khangtaba sa amana ngangbagi ahoba makholama aikhoi marina taraklami karinu khangtaba sa amana ngangbagi makhol ado hek tabada isada akiba phawi masidagi aiga nongoi paiba imanaba aikoi anina leiriba ten aduga thangnana leiriba atopa ten aduda leiriba imanaba ani do khonjal hauna lakhulakhi makoi anina laurakpa adu tabadagi aiga nongmai paiba imanaba aikoi ani ten adudagi mapanda thorai aikoi anina tendagi mapanda tholakpada karigumba khara ukhi makoi anina tawriba akiba mawong singadu ubada aikoi ani yamna ngakpa amasung kiba phauki aikoi anina urami madudi yamna sawba lumhaiduna tawba sa amana imanaba ani aduna leiriba ten ado thadattuna segaiduna manghanlage matagum mayana ten ado chingthattuna leirambadu urami lamhoi adugi size adu yengbada yamna sawrami adubu yamna ngakpa ama oiribadi lamhoi adu makhong mari daliramdaba sini miyoibagi matawgum makhong anina lepaga leiramba aduni aikoi anina tendagi mapan thulakpa aduda achoba lamhoi ado aikoi anigi maikai tamna inglaklami maruda aina achoba lamhoi adugi saktam ado mayak chingna uraklami achoba lamhoi adugi saktam do German Shepherd ki saktam ga sapmani adubu achoba lamhoi adugi makok adu German Shepherd ki hui adugi makok taki saruk ahum hena sawba heli achoba lamhoi adugi maya adu yengbada yamna sawi tasengna makti hui amasung lamhoi gi maya singasi yamna sawdabani achoba lamhoi adugi masada black amuba amadi grey color ki matu tuhaw mayam ama hawi achoba lamhoi adugi makok adu yamna sawi aduga masa adu body builder dongna masa yamna phai yengbada mapangkal jamna kalamgataba mali aduga amana achoba lamhoi adugi mamit ado violet machu oiraga langtreklangi achoba lamhoi adu urubata aidi Van Helsing kauba Hollywood movie da yawba Werewolf to ningsinglai achoba akiba lamhoi dongna tawba sa ado yengbada Werewolf ka yamna manarap tawi tasengna hairabata achoba lamhoi dongna tawba sa ado Werewolf ni haibata sa adubu uriba mipum khudimangna lale haibasidi hairaklaroi aikoi anibu ubada Werewolf ado yamna hauna nglaklami ngangna Werewolf ado khunglei jangna aikoi anina leiriba maikai adomda sensillaklami hek ubada akiba phanglaba achoba lamhoi dongna tawba sa aduna aikoi anina leiriba maikai adomda khongjal jangna sensillakpadu ubada ai yamna pakhatpa kiba phoroklami maruda aigi inakta leiriba nongmai 9mm piston paiba imanaba aduna mahaki mathomna marinjal puthoktuna mahakna pariba 9mm pistol aduna Werewolf adugi pambomda ahumlak kaplami Domaina panbagi China kholna phangbada Werewolf ado khonjal hauna khongramlaga jangal lomda khunglei thuna sensin khrei tawriba mawung singadu ubada aikhoi mari yamna kirami masidagi aikhoi mari na tendagi maru waiba aruba posai sing khaktamak tendagi lokthokhtuna aikhoina National Forest aduda lakhiba kar ado thauduna mafam adu thadoklami aikhoigi potchai ayambati camping site aduda hundoktuna thanamlei पोचै सिंग अदुगिदमक्ता अखोई करिसु वारमदी मरमदी थवाइदगी हेना लुबा अखोईगी करिगुंबा पोसक अमत लेरमदी थवाइबु मांगद्रबदी हागुना मफम मदो थादोक्तुना लाइबनी मासिदिगी अखोई मरीना होटल अमदा रूम अनि लौदुना अहिंगदुमा लेलमी
ꯃꯁꯤꯗꯒꯤ ꯅꯣꯡꯉꯥꯜꯂꯕ ꯃꯇꯨꯡꯗ ꯑꯩꯈꯣꯏ ꯃꯔꯤꯅ ꯑꯩꯈꯣꯏꯅ ꯉꯔꯥꯡ ꯑꯍꯤꯡ ꯀꯦꯝꯄꯤꯡ ꯇꯧꯔꯕ ꯃꯐꯝ ꯑꯗꯨꯗ ꯆꯠꯂꯝꯃꯤ꯫ ꯃꯐꯝ ꯑꯗꯨꯗ ꯆꯠꯂꯤꯕꯒꯤ ꯃꯔꯝꯗꯤ ꯉꯔꯥꯡ ꯑꯩꯈꯣꯏꯅ ꯀꯦꯝꯄꯤꯡ ꯁꯥꯏꯠꯇ ꯍꯨꯟꯇꯣꯛꯂꯝꯕ ꯄꯣꯠꯆꯩꯁꯤꯡ ꯑꯗꯨ ꯂꯧꯕ ꯆꯠꯂꯤꯕꯅꯤ꯫ ꯑꯩꯈꯣꯏꯅ ꯈꯪꯏ ꯃꯗꯨꯗꯤ ꯑꯌꯨꯛ ꯅꯨꯡꯊꯤꯜꯒꯤ ꯃꯇꯝꯗ ꯍꯤꯡꯆꯥꯕ ꯑꯗꯨꯗꯒꯤ ꯑꯩꯈꯣꯏ ꯈꯨꯗꯣꯡꯊꯤꯕ ꯈꯔꯗꯤ ꯐꯒꯅꯤ꯫ ꯑꯩꯈꯣꯏꯅ ꯉꯔꯥꯡ ꯀꯦꯝꯄꯤꯡ ꯇꯧꯔꯝꯕ ꯃꯐꯝ ꯑꯗꯨ ꯌꯧꯔꯕ ꯃꯇꯝꯗꯗꯤ ꯑꯩꯈꯣꯏ ꯃꯔꯤꯅ ꯉꯔꯥꯡ ꯈꯤꯜꯂꯝꯕ ꯇꯦꯟ ꯑꯅꯤ ꯑꯗꯣ ꯌꯥꯝꯅ ꯐꯖꯗꯕ ꯃꯑꯣꯡꯗ ꯁꯦꯒꯥꯏꯗꯨꯅ ꯂꯩꯔꯝꯂꯦ꯫ ꯇꯦꯟ ꯃꯅꯨꯡꯗ ꯂꯩꯍꯧꯕ ꯄꯣꯠꯆꯩ ꯄꯨꯝꯅꯃꯛ ꯂꯩꯃꯥꯏꯗ ꯀꯣꯏꯆꯥꯏ ꯆꯥꯏꯗꯨꯅ ꯇꯥꯗꯨꯅ ꯂꯩꯔꯝꯂꯦ꯫ ꯇꯧꯔꯤꯕ ꯃꯑꯣꯡ ꯑꯗꯣ ꯀꯅꯥꯒꯨꯝꯕ ꯑꯃꯅ ꯑꯩꯈꯣꯏꯗ ꯌꯥꯝꯅ ꯁꯥꯎꯅꯤꯡꯕꯗꯒꯤ ꯑꯩꯈꯣꯏꯒꯤ ꯇꯦꯟ ꯑꯃꯗꯤ ꯄꯣꯠꯆꯩꯁꯤꯡ ꯑꯗꯣ ꯃꯥꯡꯍꯟ ꯇꯥꯛꯍꯟꯕꯒꯤ ꯃꯑꯣꯡꯒꯨꯝꯕꯅꯤ꯫ ꯃꯁꯤꯒꯤ ꯃꯇꯨꯡ ꯑꯩꯈꯣꯏ ꯃꯔꯤ ꯑꯩꯈꯣꯏꯒꯤ ꯌꯨꯝꯗ ꯍꯜꯂꯛꯈꯤ꯫ ꯊꯧꯗꯣꯛ ꯑꯁꯤ ꯊꯣꯛꯈ꯭ꯔꯕ ꯃꯇꯨꯡꯗ ꯃꯤꯑꯣꯏ ꯀꯌꯥꯃꯔꯨꯝꯗ ꯊꯧꯗꯣꯛ ꯑꯁꯤꯒꯤ ꯃꯔꯝꯗ ꯑꯩꯈꯣꯏꯅ ꯋꯥꯔꯤ ꯂꯤꯔꯝꯃꯤ꯫ ꯑꯗꯨꯕꯨ ꯀꯅꯥ ꯑꯃꯠꯇꯅꯗꯤ ꯑꯩꯈꯣꯏꯅ ꯂꯤꯔꯤꯕ ꯋꯥꯔꯤꯁꯤꯡ ꯑꯗꯣ ꯊꯥꯖꯔꯝꯗꯦ꯫ ꯑꯍꯥꯟꯕꯗꯗꯤ ꯑꯩꯁꯨ ꯄꯦꯔꯥꯅꯣꯔꯃꯦꯜ ꯑꯃꯗꯤ ꯁꯨꯄꯔꯅꯦꯆꯔꯦꯜ ꯑꯣꯏꯕ ꯄꯣꯠꯁꯛꯁꯤꯡꯗ ꯊꯥꯖꯔꯝꯗꯦ꯫ ꯍꯧꯖꯤꯛꯇꯤ ꯑꯩ ꯇꯁꯦꯡꯅ ꯈꯪꯂꯦ ꯃꯗꯨꯗꯤ ꯖꯪꯒꯜꯁꯤꯡꯗ ꯑꯩꯈꯣꯏ ꯃꯤꯑꯣꯏꯕꯅ ꯈꯪꯕ ꯉꯝꯗꯕ, ꯃꯤꯑꯣꯏꯕꯗ ꯒ꯭ꯌꯥꯟ ꯀꯌꯥ ꯂꯩꯇꯕ ꯄꯣꯠꯁꯛ ꯀꯌꯥꯃꯔꯨꯝ ꯑꯃ ꯂꯩꯔꯤ ꯍꯥꯏꯕꯁꯤ ꯉꯁꯤꯗꯤ ꯑꯩ ꯇꯁꯦꯡꯅ ꯈꯪꯂꯦ꯫ ꯑꯅꯤꯁꯨꯕ ꯋꯥꯔꯤ ꯑꯁꯤ ꯃꯇꯥꯡ ꯑꯁꯤꯗ ꯂꯣꯏꯖꯔꯤ꯫ ꯑꯍꯨꯝꯁꯨꯕ ꯋꯥꯔꯤ ꯑꯁꯤꯁꯨ ꯋꯥꯔꯋꯨꯜꯐ ꯊꯦꯡꯅꯈꯤꯕꯒꯤ ꯑꯁꯦꯡꯕ ꯑꯃꯁꯨꯡ ꯑꯀꯤꯕ ꯊꯧꯗꯣꯛ ꯑꯃꯒꯤ ꯋꯥꯔꯤꯅꯤ꯫ ꯊꯧꯗꯣꯛ ꯑꯁꯤ ꯑꯃꯦꯔꯤꯀꯥꯒꯤ ꯃꯦꯛꯁꯤꯀꯥꯟ ꯔꯥꯏꯖꯒꯤ ꯕꯦꯟꯇꯤꯒꯣꯟꯇꯤ ꯀꯧꯕ ꯃꯐꯝ ꯑꯃꯗ ꯊꯣꯛꯈꯤꯕꯅꯤ꯫ ꯊꯧꯗꯣꯛ ꯑꯁꯤꯕꯨ ꯍꯛꯊꯦꯡꯅꯅ ꯃꯥꯌꯣꯛꯅꯔꯤꯕ ꯃꯤꯁꯛ ꯑꯗꯨꯅ ꯋꯥꯔꯋꯨꯜꯐꯀꯤ ꯈꯣꯡꯒꯨꯟ ꯃꯃꯤ ꯑꯃ ꯂꯩꯃꯥꯏꯗ ꯇꯥꯔꯝꯕ ꯎꯕꯗꯒꯤ ꯀꯦꯃꯦꯔꯥꯗ ꯐꯣꯇꯣ ꯀꯥꯞꯈꯤ꯫ ꯋꯥꯔꯤ ꯑꯁꯤ ꯂꯤꯕ ꯂꯣꯏꯔꯕ ꯃꯇꯨꯡꯗ ꯊꯧꯗꯣꯛ ꯑꯁꯤꯕꯨ ꯍꯛꯊꯦꯡꯅꯅ ꯃꯥꯌꯣꯛꯅꯔꯤꯕ ꯃꯤꯁꯛ ꯑꯗꯨꯅ ꯀꯥꯞꯈꯤꯕ ꯋꯥꯔꯋꯨꯜꯐꯀꯤ ꯈꯣꯡꯒꯨꯟ ꯃꯃꯤꯒꯤ ꯐꯣꯇꯣ ꯑꯗꯣ ꯎꯠꯆꯈꯤ꯫ ꯑꯍꯥꯟꯕꯗ ꯃꯤꯁꯛ ꯑꯗꯨꯅ ꯋꯥꯔꯋꯨꯜꯐ ꯊꯦꯡꯅꯈꯤꯕꯒꯤ ꯋꯥꯔꯤ ꯑꯗꯨ ꯍꯥꯟꯅ ꯂꯤꯖꯔꯛꯀꯦ, ꯇꯥꯃꯤꯟꯅꯁꯤ꯫ ꯊꯧꯗꯣꯛ ꯑꯁꯤ 2007ꯒꯤ ꯖꯨꯟ ꯊꯥꯒꯤ ꯁꯥꯔꯕ ꯀꯥꯂꯦꯟ ꯊꯥꯒꯤ ꯃꯇꯝꯗ ꯊꯣꯛꯈꯤꯕꯅꯤ꯫ ꯑꯃꯦꯔꯤꯀꯥꯒꯤ ꯃꯦꯛꯁꯤꯀꯥꯟ ꯔꯥꯏꯖꯒꯤ ꯕꯦꯟꯇꯤꯒꯣꯟꯇꯤ ꯀꯧꯕ ꯃꯐꯝ ꯑꯗꯨꯒꯤ ꯁꯣꯔꯣꯛꯀꯤ ꯂꯝꯕꯤ ꯑꯃꯗ ꯅꯨꯃꯤꯗꯥꯡꯒꯤ ꯄꯨꯡ 12 ꯇꯥꯔꯛꯄ ꯑꯗꯨꯋꯥꯏꯗ ꯅꯨꯄꯥ ꯑꯃ ꯒꯥꯔꯤ ꯊꯧꯔꯛꯂꯝꯃꯤ꯫ ꯂꯝꯕꯤꯒꯤ ꯅꯥꯛ ꯌꯦꯠꯇꯨ ꯌꯦꯡꯕꯗ ꯂꯝꯍꯥꯡꯒꯤ ꯂꯝꯍꯥꯡ ꯉꯥꯛꯇꯅꯤ, ꯑꯗꯨꯒ ꯃꯥꯏꯀꯩ ꯃꯔꯤꯃꯛ ꯏꯆꯤꯛ ꯆꯤꯛꯏ, ꯀꯔꯤꯒꯨꯝꯕ ꯃꯈꯜꯒꯤ ꯃꯈꯣꯜ ꯑꯃꯠꯇ ꯇꯥꯔꯝꯗꯦ꯫ ꯃꯍꯥꯛ ꯑꯗꯨꯅ ꯀꯥꯔ ꯊꯧꯗꯨꯅ ꯑꯁꯨꯝ ꯂꯥꯛꯄꯅ ꯃꯤꯁꯛ ꯑꯗꯨꯅ ꯂꯥꯞꯇꯛꯅ ꯂꯝꯕꯤꯒꯤ ꯅꯥꯀꯜꯗ ꯂꯩꯕ ꯀꯔꯤꯅꯣ ꯈꯪꯗꯕ ꯄꯣꯠꯁꯛ ꯑꯃꯗ ꯑꯁꯨꯝ ꯌꯦꯡꯂꯨꯔꯦ꯫ ꯃꯤꯁꯛ ꯑꯗꯨꯅ ꯐꯖꯅ ꯌꯦꯡꯂꯨꯕ ꯃꯇꯝꯗꯗꯤ ꯎꯔꯛꯂꯝꯃꯤ ꯂꯝꯕꯤꯒꯤ ꯅꯥꯀꯜꯗ ꯑꯆꯧꯕ ꯂꯝꯍꯨꯏꯗꯧꯅ ꯇꯧꯕ ꯑꯃ ꯂꯦꯞꯇꯨꯅ ꯂꯩꯕꯗꯣ꯫ ꯑꯆꯧꯕ ꯂꯝꯍꯨꯏ ꯑꯗꯨ ꯎꯔꯨꯕꯗ ꯀꯥꯔ ꯊꯧꯗꯨꯅ ꯂꯥꯛꯄ ꯃꯤꯁꯛ ꯑꯗꯣ ꯌꯥꯝꯅ ꯉꯛꯂꯝꯃꯤ꯫ ꯉꯛꯂꯤꯕꯒꯤ ꯃꯔꯝꯗꯤ ꯃꯤꯁꯛ ꯑꯗꯨꯅ ꯃꯍꯥꯛꯀꯤ ꯄꯨꯟꯁꯤꯗ ꯑꯁꯨꯛ ꯆꯥꯎꯕ ꯂꯝꯍꯨꯏꯗꯤ ꯃꯥꯅ ꯄꯣꯛꯄꯗꯒꯤ ꯑꯃꯨꯛ ꯐꯥꯎꯕ ꯎꯔꯛꯇ꯭ꯔꯤ ꯃꯔꯝ ꯑꯁꯤꯅꯅꯤ꯫ ꯃꯁꯤꯗꯒꯤ ꯀꯥꯔ ꯊꯧꯔꯛꯂꯤꯕ ꯃꯤꯁꯛ ꯑꯗꯨꯅ ꯑꯆꯧꯕ ꯂꯝꯍꯨꯏ ꯑꯗꯣ ꯐꯖꯅ ꯎꯅꯕꯒꯤꯗꯃꯛꯇ ꯀꯥꯔꯒꯤ ꯁ꯭ꯄꯤꯗ ꯑꯗꯣ ꯇꯞꯊꯔꯝꯃꯤ꯫ ꯀꯥꯔꯒꯤ ꯁ꯭ꯄꯤꯗ ꯑꯗꯨ ꯑꯁꯨꯝ ꯇꯞꯊꯔꯒ ꯊꯧꯔꯛꯄꯅ ꯃꯤꯁꯛ ꯑꯗꯨꯅ ꯃꯍꯥꯛꯀꯤ ꯀꯥꯔ ꯑꯗꯣ ꯑꯆꯧꯕ ꯂꯝꯍꯨꯏ ꯑꯗꯨꯅ ꯂꯩꯔꯤꯕ ꯃꯐꯝ ꯑꯗꯨꯗꯒꯤ 20 ꯐꯤꯠꯃꯨꯛ ꯂꯥꯞꯅꯅ ꯈꯥꯝꯃꯤ꯫ ꯃꯁꯤꯗꯒꯤ ꯀꯥꯔꯒꯤ ꯍꯦꯗꯂꯥꯏꯠꯀꯤ ꯃꯉꯥꯜ ꯑꯗꯣ ꯑꯆꯧꯕ ꯂꯝꯍꯨꯏ ꯑꯗꯨꯗ ꯊꯥꯟꯖꯤꯜꯂꯛꯂꯝꯃꯤ꯫ ꯃꯗꯨꯗ ꯀꯥꯔ ꯊꯧꯕ ꯃꯤꯁꯛ ꯑꯗꯨꯅ ꯎꯔꯛꯂꯝꯃꯤ ꯃꯗꯨꯗꯤ ꯃꯥꯅ ꯎꯔꯤꯕ ꯂꯝꯍꯨꯏ ꯑꯗꯨꯗꯤ ꯆꯨꯝꯅꯒꯤ ꯏꯆꯝ ꯆꯝꯕ ꯂꯝꯍꯨꯏ ꯑꯃ ꯑꯣꯏꯔꯝꯗ꯭ꯔꯦ꯫ ꯇꯣꯉꯥꯟꯕ, ꯍꯦꯛ ꯎꯕꯗ ꯑꯉꯛꯄ ꯐꯥꯎꯔꯕ ꯀꯔꯤꯅꯣ ꯈꯪꯗꯕ ꯄꯣꯠꯁꯛ ꯑꯃ ꯑꯣꯏꯔꯝꯂꯦ꯫ ꯀꯥꯔ ꯊꯧꯕ ꯃꯤꯁꯛ ꯑꯗꯨꯅ ꯎꯔꯝꯃꯤ ꯃꯗꯨꯗꯤ ꯂꯝꯍꯨꯏ ꯑꯗꯣ ꯃꯤꯑꯣꯏꯕꯒꯤ ꯃꯇꯧꯒꯨꯝꯅ ꯃꯈꯣꯡ ꯑꯅꯤꯅ ꯂꯦꯞꯄꯝꯃꯤ꯫ ꯑꯆꯧꯕ ꯂꯝꯍꯨꯏ ꯑꯗꯨꯒꯤ ꯑꯋꯥꯡꯕꯗꯣ 7 ꯐꯤꯠꯇꯒꯤ ꯍꯦꯟꯅ ꯋꯥꯡꯂꯝꯕ ꯌꯥꯏ꯫ ꯑꯆꯧꯕ ꯂꯝꯍꯨꯏ ꯑꯗꯨꯒꯤ ꯃꯁꯥ ꯑꯗꯣ ꯕꯣꯗꯤ ꯕꯤꯜꯗꯔꯗꯧꯅ ꯃꯁꯥ ꯌꯥꯝꯅ ꯐꯩ꯫ ꯑꯆꯧꯕ ꯂꯝꯍꯨꯏ ꯑꯗꯨꯒꯤ ꯃꯌꯥ ꯑꯗꯨ ꯌꯥꯝꯅ ꯆꯥꯎꯅ ꯃꯆꯤꯟꯗꯒꯤ ꯊꯤꯟꯗꯣꯔꯛꯈꯤ꯫ ꯑꯆꯧꯕ ꯂꯝꯍꯨꯏ ꯑꯗꯨꯒꯤ ꯃꯃꯤꯠ ꯑꯗꯣ ꯚꯥꯏꯌꯣꯂꯦꯠ ꯃꯆꯨꯗ ꯂꯪꯇ꯭ꯔꯤꯛ ꯂꯪꯏ꯫ ꯀ꯭ꯔꯤꯄꯤ ꯑꯣꯏꯕ ꯑꯆꯧꯕ ꯂꯝꯍꯨꯏꯗꯧꯅ ꯇꯧꯕ ꯖꯤꯕ ꯑꯗꯨ ꯎꯔꯨꯕꯗ ꯀꯥꯔ ꯊꯧꯕ ꯃꯤꯁꯛ ꯑꯗꯨꯅ ꯈꯪꯂꯛꯈꯤ ꯃꯗꯨꯗꯤ ꯃꯥꯅ ꯉꯁꯤ ꯊꯦꯡꯅꯔꯤꯕ ꯌꯥꯝꯅ ꯉꯛꯄ ꯀ꯭ꯔꯤꯄꯤ ꯑꯣꯏꯕ ꯖꯤꯕ ꯑꯁꯦ ꯑꯇꯩ ꯀꯅꯥꯁꯨ ꯅꯠꯇꯦ, ꯋꯥꯔꯋꯨꯜꯐ ꯀꯧꯕ ꯖꯤꯕ ꯑꯗꯨꯅꯤ ꯍꯥꯏꯕꯁꯤ ꯈꯪꯂꯛꯈꯤ꯫ ꯋꯥꯔꯋꯨꯜꯐ ꯑꯗꯣ ꯂꯝꯕꯤꯒꯤ ꯃꯇꯥꯏꯗ ꯑꯁꯤꯕ ꯁꯖꯤ ꯑꯃ ꯆꯥꯗꯨꯅ ꯂꯩꯕ ꯑꯗꯣ ꯀꯥꯔ ꯊꯧꯕ ꯃꯤꯁꯛ ꯑꯗꯨꯅ ꯎꯔꯛꯂꯝꯃꯤ꯫ ꯀꯥꯔ ꯊꯧꯕ ꯃꯤꯁꯛ ꯑꯗꯨꯒꯤ ꯁꯨꯠꯒꯟ ꯑꯃ ꯃꯤꯁꯛ ꯑꯗꯨꯒꯤ ꯀꯥꯔꯗ ꯌꯥꯎꯔꯝꯃꯤ꯫ ꯃꯤꯁꯛ ꯑꯗꯨꯅ ꯑꯆꯧꯕ ꯂꯝꯍꯨꯏ ꯑꯗꯣ ꯎꯔꯨꯕꯗ ꯃꯍꯥꯛꯀꯤ ꯁꯨꯠꯒꯟ ꯑꯗꯨ ꯄꯥꯏꯗꯨꯅ ꯀꯥꯔꯒꯤ ꯃꯄꯥꯟꯗ ꯊꯣꯔꯛꯂꯝꯃꯤ꯫ ꯃꯤꯁꯛ ꯑꯗꯨꯅ ꯃꯍꯥꯛꯀꯤ ꯁꯨꯠꯒꯟ ꯑꯗꯣ ꯑꯆꯧꯕ ꯂꯝꯍꯨꯏ ꯑꯗꯨꯗ ꯀꯥꯞꯄ ꯐꯥꯎꯕ ꯀꯥꯞꯇ꯭ꯔꯤꯉꯩꯗ ꯑꯆꯧꯕ ꯂꯝꯍꯨꯏ ꯑꯗꯣ ꯃꯤꯒꯤ ꯃꯇꯧꯒꯨꯝꯅ ꯃꯈꯣꯡ ꯑꯅꯤꯅ ꯈꯣꯡꯂꯩ ꯊꯨꯅ ꯖꯪꯒꯜ ꯂꯣꯝꯗ ꯀꯟꯅ ꯆꯦꯟꯁꯤꯟꯈ꯭ꯔꯦ꯫
ꯃꯁꯤꯒꯤ ꯃꯇꯨꯡ ꯃꯤꯁꯛ ꯑꯗꯨꯅ ꯋꯥꯔꯋꯨꯜꯐ ꯑꯗꯨꯒꯤ ꯂꯩꯃꯥꯏꯗ ꯇꯥꯍꯧꯕ ꯈꯣꯡꯒꯨꯜꯒꯤ ꯃꯃꯤ ꯑꯗꯨ ꯀꯦꯃꯦꯔꯥꯗ ꯐꯣꯇꯣ ꯑꯣꯏꯅ ꯀꯥꯞꯈꯤ꯫ ꯑꯆꯧꯕ ꯂꯝꯍꯨꯏ ꯑꯗꯨꯅ ꯂꯦꯞꯄꯝꯕ ꯃꯐꯝ ꯑꯗꯨꯒꯤ ꯂꯩꯕꯥꯛ ꯑꯗꯨ ꯄꯤꯛꯂꯤ ꯂꯩꯈꯣꯝ ꯑꯣꯏꯅ ꯇꯧꯕꯅ ꯃꯔꯝ ꯑꯣꯏꯔꯒ ꯋꯥꯔꯋꯨꯜꯐ ꯑꯗꯨꯒꯤ ꯃꯥꯒꯤ ꯃꯈꯣꯡꯒꯤ ꯈꯣꯡꯒꯨꯟ ꯃꯃꯤ ꯑꯗꯨ ꯌꯥꯝꯅ ꯁꯦꯡꯅ ꯇꯥꯔꯝꯃꯤ꯫ ꯋꯥꯔꯋꯨꯜꯐ ꯑꯗꯨꯒꯤ ꯈꯣꯡꯒꯨꯟꯒꯤ ꯃꯃꯤ ꯑꯗꯨ ꯌꯥꯝꯅ ꯆꯥꯎꯔꯝꯃꯤ ꯑꯃꯗꯤ ꯈꯣꯡꯒꯨꯟ ꯑꯗꯨ ꯂꯩꯕꯥꯛꯀꯤ ꯃꯅꯨꯡ ꯈꯔ ꯌꯥꯎꯅ ꯍꯟꯖꯤꯜꯂꯝꯃꯤ꯫ ꯃꯁꯤꯒꯤ ꯋꯥꯐꯝ ꯑꯁꯤꯗ ꯃꯌꯥꯝꯅ ꯑꯗꯨꯃꯛ ꯈꯪꯕꯤꯔꯝꯂꯒꯅꯤ ꯃꯗꯨꯗꯤ ꯋꯥꯔꯋꯨꯜꯐ ꯑꯗꯨ ꯀꯌꯥꯃꯨꯛ ꯆꯥꯎ ꯁꯥꯡꯂꯝꯒꯗꯕ ꯑꯃꯗꯤ ꯃꯁꯥ ꯃꯎ ꯑꯗꯨ ꯕꯣꯗꯤ ꯕꯤꯜꯗꯔꯗꯧꯅ ꯐꯔꯕꯅꯤꯅ ꯀꯌꯥꯃꯨꯛ ꯃꯁꯥ ꯑꯗꯨ ꯀꯜꯂꯝꯒꯗꯒꯦ ꯍꯥꯏꯕꯗꯣ ꯃꯌꯥꯝꯅ ꯑꯗꯨꯃꯛ ꯄꯜꯂꯤꯕ ꯋꯥꯐꯝꯁꯤꯡ ꯑꯁꯤꯗ ꯑꯗꯨꯃꯛ ꯈꯪꯕꯤꯔꯝꯂꯒꯅꯤ꯫ ꯋꯥꯔꯋꯨꯜꯐ ꯑꯗꯨꯒꯤ ꯈꯣꯡꯒꯨꯟꯒꯤ ꯃꯃꯤ ꯑꯗꯨ ꯐꯖꯅ ꯆꯥꯡ ꯑꯣꯟꯅꯕꯒꯤꯗꯃꯛꯇ ꯃꯤꯁꯛ ꯑꯗꯨꯅ ꯃꯥꯅ ꯄꯥꯏꯔꯤꯕ ꯁꯨꯠꯒꯟ ꯑꯗꯨꯒꯤ ꯃꯔꯨ ꯑꯗꯨ ꯋꯥꯔꯋꯨꯜꯐ ꯑꯗꯨꯒꯤ ꯈꯣꯡꯒꯨꯟ ꯃꯃꯤ ꯑꯗꯨꯒꯤ ꯃꯌꯥꯏꯗ ꯊꯝꯂꯝꯃꯤ꯫ ꯋꯥꯔꯋꯨꯜꯐ ꯑꯁꯤꯕꯨ ꯊꯦꯡꯅꯔꯤꯕ ꯃꯤꯁꯛ ꯑꯁꯤ ꯃꯌꯥꯝꯅ ꯈꯪꯅꯕ ꯄꯣꯂꯤꯇꯤꯁꯤꯌꯥꯟ ꯑꯃ ꯑꯣꯏꯔꯝꯃꯤ꯫ ꯃꯁꯥꯃꯛꯅ ꯋꯥꯔꯤ ꯑꯁꯤ ꯃꯌꯥꯝꯗ ꯁꯤꯌꯔ ꯇꯧꯔꯨꯕ ꯃꯇꯝꯗ ꯃꯌꯥꯝꯅ ꯃꯥꯕꯨ ꯑꯉꯥꯎꯕꯅꯤ ꯍꯥꯏꯅ ꯁꯣꯏꯗꯅ ꯍꯥꯏꯕꯤꯈ꯭ꯔꯅꯤ ꯍꯥꯏꯗꯨꯅ ꯋꯥꯔꯤ ꯑꯁꯤ ꯃꯃꯥꯟꯅꯕ ꯑꯃꯒꯤ ꯃꯇꯦꯡꯗꯒꯤ ꯃꯌꯥꯝꯗ ꯁꯤꯌꯔ ꯇꯧꯔꯛꯄꯅꯤ꯫ ꯑꯗꯨꯒ ꯑꯃꯅ ꯃꯍꯥꯛꯀꯤ ꯑꯁꯦꯡꯕ ꯃꯤꯡꯗꯤ ꯄꯜꯂꯛꯇ꯭ꯔꯤ꯫ ꯑꯗꯨꯗꯤ ꯃꯌꯥꯝ ꯋꯥꯔꯋꯨꯜꯐ ꯑꯗꯨꯒꯤ ꯈꯣꯡꯒꯨꯟꯒꯤ ꯃꯃꯤꯒꯤ ꯑꯁꯦꯡꯕ ꯃꯤꯁꯛ ꯑꯗꯨꯅ ꯀꯥꯞꯂꯛꯈꯤꯕ ꯐꯣꯇꯣ ꯑꯗꯨ ꯃꯌꯥꯝꯗ ꯎꯠꯆꯔꯤ꯫ ꯃꯔꯤꯁꯨꯕ ꯋꯥꯔꯤꯁꯤꯗꯤ ꯃꯅꯤꯄꯨꯔꯗ ꯊꯣꯛꯈꯤꯕ ꯋꯥꯔꯤꯅꯤ꯫ ꯊꯧꯗꯣꯛ ꯑꯁꯤ ꯊꯧꯕꯥꯜ ꯀꯤꯌꯝ ꯁꯤꯐꯥꯏꯗ ꯊꯣꯛꯈꯤꯕꯅꯤ꯫ ꯊꯧꯗꯣꯛ ꯑꯁꯤ ꯑꯩꯈꯣꯏꯒꯤ ꯂꯩꯀꯥꯏꯒꯤ ꯏꯅꯥꯎꯅꯨꯄꯥ ꯑꯃꯒꯤ ꯃꯄꯥꯗ ꯊꯣꯛꯈꯤꯕꯅꯤ꯫ ꯇꯥꯡꯖꯦꯡꯗ ꯂꯩꯔꯤꯕ ꯂꯧꯁꯤꯡ ꯑꯗꯨꯗ ꯁꯟ ꯈꯔ ꯊꯥꯗꯣꯛꯇꯨꯅ ꯂꯧꯁꯤꯡ ꯑꯗꯨ ꯆꯥꯔꯦ ꯍꯥꯏꯕ ꯄꯥꯎ ꯑꯃ ꯇꯥꯔꯛꯈꯤ꯫ ꯃꯁꯤꯗꯒꯤ ꯃꯤꯑꯣꯏ ꯄꯨꯝꯕ ꯃꯈꯣꯏꯒꯤ ꯂꯧ ꯑꯗꯨ ꯌꯦꯡꯕ ꯑꯣꯏꯅ ꯃꯈꯣꯏꯒꯤ ꯂꯧꯅꯔꯤꯕ ꯂꯧꯕꯨꯛ ꯑꯗꯣꯝꯗ ꯀꯨꯝꯂꯛꯂꯝꯃꯤ꯫ ꯅꯣꯡꯃ ꯏꯅꯥꯎꯅꯨꯄꯥ ꯑꯗꯨꯒꯤ ꯃꯄꯥꯕꯨꯡ ꯑꯗꯨꯁꯨ ꯅꯨꯡꯊꯤꯜ ꯋꯥꯏꯔꯝꯗ ꯃꯈꯣꯏꯒꯤ ꯂꯧ ꯑꯗꯨ ꯌꯦꯡꯕ ꯑꯣꯏꯅ ꯂꯧꯕꯨꯛꯇ ꯀꯨꯝꯂꯛꯂꯝꯃꯤ꯫ ꯄꯥꯕꯨꯡ ꯑꯗꯨꯅ ꯂꯧꯕꯨꯛꯇ ꯀꯨꯝꯂꯛꯄꯗ ꯃꯤ ꯈꯔ ꯑꯃꯁꯨ ꯂꯧꯕꯨꯛꯇ ꯂꯩꯔꯝꯗꯨꯅ ꯃꯈꯣꯏꯒꯤ ꯂꯧ ꯑꯗꯨ ꯌꯦꯡꯁꯤꯜꯂꯝꯃꯤ꯫ ꯄꯥꯕꯨꯡ ꯑꯗꯨꯁꯨ ꯃꯈꯣꯏꯒꯤ ꯂꯧ ꯑꯗꯨꯅ ꯂꯩꯔꯤꯕ ꯃꯐꯝ ꯑꯗꯨꯗ ꯂꯥꯛꯇꯨꯅ ꯃꯁꯥꯒꯤ ꯂꯧ ꯑꯗꯨ ꯌꯦꯡꯁꯤꯜꯂꯝꯃꯤ꯫ ꯉꯥꯏꯍꯥꯛ ꯂꯩꯔꯒ ꯅꯨꯃꯤꯠ ꯇꯥꯔꯝꯗꯥꯏ ꯇꯧꯔꯛꯄꯗꯒꯤ ꯃꯤꯑꯣꯏ ꯄꯨꯝꯕ ꯃꯌꯨꯝꯗ ꯀꯥꯕ ꯍꯧꯅꯔꯛꯂꯝꯃꯤ꯫ ꯃꯗꯨꯗ ꯃꯤꯑꯣꯏ ꯑꯃꯅ ꯄꯥꯕꯨꯡ ꯑꯗꯨꯗ ꯀꯥꯔꯁꯤ ꯊꯦꯡꯂꯦ ꯍꯥꯏꯅ ꯍꯥꯏꯔꯨꯕꯗ ꯃꯗꯨꯗ ꯄꯥꯕꯨꯡ ꯑꯗꯨꯅ ꯅꯈꯣꯏ ꯍꯥꯟꯅ ꯀꯥꯔꯝꯃꯣ ꯑꯩꯁꯨ ꯀꯥꯔꯛꯂꯒꯦ ꯍꯥꯏꯅ ꯍꯥꯏꯔꯛꯂꯝꯃꯤ꯫ ꯃꯁꯤꯗꯒꯤ ꯃꯤꯑꯣꯏꯁꯤꯡ ꯑꯗꯨꯁꯨ ꯂꯧꯕꯨꯛꯇꯒꯤ ꯃꯥꯒꯤ ꯃꯌꯨꯝꯗ ꯌꯧꯅꯅꯕ ꯀꯥꯅꯔꯛꯈꯤ꯫ ꯅꯨꯃꯤꯗꯥꯡꯒꯤ ꯄꯨꯡ 6 ꯇꯥꯔꯛꯂꯕ ꯐꯥꯎꯕꯗ ꯄꯥꯕꯨꯡ ꯑꯗꯨ ꯂꯧꯕꯨꯛꯇꯒꯤ ꯀꯥꯔꯛꯇꯕꯗꯒꯤ ꯄꯥꯕꯨꯡ ꯑꯗꯨꯒꯤ ꯏꯃꯨꯡ ꯃꯅꯨꯡꯅ ꯂꯧꯕꯨꯛ ꯀꯨꯝꯂꯨꯕ ꯃꯤꯑꯣꯏꯁꯤꯡꯗ ꯍꯪꯉꯨꯕꯗ ꯃꯥꯗꯤ ꯉꯁꯥꯏꯅ ꯑꯩꯈꯣꯏꯅ ꯀꯥꯔꯁꯤ ꯍꯥꯏꯕꯗ ꯅꯈꯣꯏ ꯍꯥꯟꯅ ꯀꯥꯔꯝꯃꯣ ꯃꯥ ꯉꯥꯏꯍꯥꯛ ꯂꯩꯔꯒ ꯀꯥꯔꯛꯂꯒꯦ ꯍꯥꯏꯅ ꯍꯥꯏꯍꯧꯔꯤꯕꯅꯤ ꯀꯔꯤꯅꯣ ꯍꯥꯏꯔꯤꯕꯁꯤꯕꯣ ꯍꯧꯖꯤꯛ ꯐꯥꯎꯕ ꯀꯥꯔꯛꯇ꯭ꯔꯤꯕ꯭ꯔꯥ ꯍꯥꯏꯗꯨꯅ ꯍꯪꯅꯔꯛꯈꯤ꯫ ꯃꯁꯤꯗꯒꯤ ꯂꯩꯀꯥꯏ ꯃꯌꯥꯝ ꯍꯨꯞꯇꯨꯅ ꯂꯧꯕꯨꯛꯇ ꯀꯨꯝꯗꯨꯅ ꯄꯥꯕꯨꯡ ꯑꯗꯨ ꯊꯤꯔꯝꯃꯤ꯫ ꯐꯅ ꯌꯥꯝꯅ ꯂꯧꯕꯨꯛ ꯑꯗꯨꯗ ꯊꯤꯔꯕ ꯐꯥꯎꯕꯗ ꯄꯥꯕꯨꯡ ꯑꯗꯨ ꯐꯪꯂꯝꯗꯦ꯫ ꯃꯁꯤꯗꯒꯤ ꯅꯨꯃꯤꯗꯥꯡꯒꯤ ꯄꯨꯡ 9 ꯇꯥꯔꯛꯂꯦ꯫ ꯆꯥꯛ ꯍꯥꯟꯅ ꯆꯥꯊꯣꯛꯂꯨꯈꯤꯁꯤ ꯑꯗꯨꯒ ꯄꯥꯕꯨꯡ ꯑꯗꯨ ꯉꯁꯤ ꯑꯍꯤꯡ ꯑꯁꯤꯃ ꯇꯨꯝꯗꯕꯤꯗ ꯊꯤꯔꯁꯤ ꯍꯥꯏꯅ ꯂꯩꯀꯥꯏ ꯃꯌꯥꯝꯅ ꯂꯦꯞꯅꯔꯦ꯫ ꯃꯁꯤꯗꯒꯤ ꯂꯩꯀꯥꯏ ꯃꯌꯥꯝꯅ ꯆꯥꯛ ꯏꯁꯤꯡ ꯆꯥꯅꯔꯕ ꯃꯇꯨꯡꯗ ꯄꯥꯕꯨꯡ ꯑꯗꯨ ꯑꯃꯨꯛ ꯊꯤꯕ ꯍꯧꯋꯤ꯫ ꯍꯟꯗꯛꯇꯤ ꯂꯩꯀꯥꯏ ꯃꯌꯥꯝ ꯑꯗꯨ ꯂꯧꯕꯨꯛꯇꯒꯤ ꯇꯥꯡꯖꯦꯡ ꯆꯤꯡꯌꯥꯔꯣꯝꯗ ꯄꯥꯕꯨꯡ ꯑꯗꯨ ꯊꯤꯕ ꯂꯥꯛꯏ꯫ ꯍꯟꯗꯛꯇꯤ ꯃꯣꯏꯕꯨꯡ ꯈꯣꯡꯕ ꯌꯥꯎꯔꯒ ꯃꯣꯏꯕꯨꯡ ꯈꯣꯡꯂꯗꯨꯅ ꯊꯤꯔꯛꯂꯝꯃꯤ꯫ ꯆꯤꯡꯈꯣꯡ ꯑꯗꯨꯋꯥꯏꯗ ꯊꯤꯕ ꯍꯧꯔꯛꯂꯝꯃꯤ꯫ ꯇꯥꯟꯖꯥ ꯑꯗꯨꯗ ꯂꯩꯀꯥꯏꯒꯤ ꯑꯃꯥꯏꯕ ꯑꯗꯨꯁꯨ ꯄꯥꯕꯨꯡꯒꯤ ꯏꯃꯨꯡ ꯃꯅꯨꯡꯅ ꯍꯥꯏꯖꯕꯗꯒꯤ ꯂꯩꯀꯥꯏ ꯃꯌꯥꯝꯅ ꯂꯩꯔꯤꯕ ꯇꯥꯡꯖꯦꯡ ꯆꯤꯡꯈꯣꯡ ꯑꯗꯨꯗ ꯌꯧꯁꯤꯜꯂꯛꯈꯤ꯫ ꯑꯃꯥꯏꯕ ꯑꯗꯨꯅ ꯂꯥꯏꯔꯣꯟ ꯁꯣꯜꯂꯒ ꯌꯦꯡꯕ ꯃꯇꯝꯗ ꯄꯥꯕꯨꯡ ꯑꯁꯤ ꯁ꯭ꯋꯥꯏ ꯃꯐꯝ ꯑꯁꯤꯗ ꯂꯩꯔꯦ ꯍꯥꯏꯅ ꯂꯩꯀꯥꯏ ꯃꯤꯌꯥꯝꯗ ꯍꯥꯏꯔꯛꯈꯤ꯫ ꯃꯁꯤꯗꯒꯤ ꯂꯩꯀꯥꯏ ꯃꯤꯌꯥꯝꯒꯤ ꯃꯔꯛꯇꯒꯤ ꯇꯣꯔꯆ ꯂꯥꯏꯠ ꯑꯁꯥꯟꯕ ꯄꯥꯏꯕ ꯃꯤꯑꯣꯏ ꯑꯃꯅ ꯆꯤꯡꯊꯛꯂꯣꯝꯗ ꯑꯁꯨꯝ ꯀꯥꯞꯈꯠꯂꯨꯕꯗ ꯃꯤꯑꯣꯏ ꯑꯃ ꯆꯤꯡꯊꯛꯂꯣꯝꯗ ꯀꯥꯈꯠꯈꯤꯕꯗꯨ ꯎꯔꯝꯃꯤ꯫ ꯃꯁꯤꯗꯒꯤ ꯃꯤꯑꯣꯏ ꯑꯗꯨꯅ ꯆꯤꯡꯊꯛꯂꯣꯝꯗ ꯃꯤ ꯑꯃ ꯀꯥꯈꯠꯈ꯭ꯔꯦ ꯍꯥꯏꯕꯗꯒꯤ ꯂꯩꯀꯥꯏ ꯃꯌꯥꯝ ꯍꯨꯞꯇꯨꯅ ꯆꯤꯡꯊꯛ ꯃꯊꯛꯇ ꯂꯩꯀꯥꯏ ꯃꯌꯥꯝ ꯑꯗꯨ ꯀꯥꯈꯠꯂꯛꯇꯨꯅ ꯄꯥꯕꯨꯡ ꯑꯗꯨ ꯑꯁꯨꯝ ꯊꯤꯔꯛꯏ꯫ ꯃꯁꯤꯗꯒꯤ ꯑꯃꯥꯏꯕ ꯑꯗꯨꯅ ꯂꯥꯏꯁꯣꯟ ꯁꯣꯟꯗꯨꯅ ꯄꯥꯕꯨꯡ ꯑꯗꯨꯅ ꯂꯩꯔꯤꯕ ꯃꯥꯏꯀꯩ ꯑꯗꯨ ꯃꯈꯨꯠ ꯊꯤꯟꯗꯨꯅ ꯇꯥꯛꯂꯛꯏ꯫ ꯃꯁꯤꯗꯒꯤ ꯂꯩꯀꯥꯏ ꯃꯌꯥꯝ ꯍꯨꯞꯇꯨꯅ ꯃꯥꯏꯀꯩ ꯑꯗꯣꯝꯗ ꯌꯥꯝꯅ ꯀꯨꯞꯅ ꯄꯥꯕꯨꯡ ꯑꯗꯨ ꯊꯤꯔꯝꯃꯤ꯫ ꯑꯁꯨꯝꯅ ꯊꯤꯔꯛꯄꯗ ꯄꯥꯕꯨꯡ ꯑꯗꯨ ꯑꯆꯧꯕ ꯃꯣꯡꯁꯣꯡ ꯑꯃꯒꯤ ꯃꯔꯨꯝꯗ ꯃꯤꯑꯣꯏ ꯈꯔꯒ ꯋꯥꯔꯤ ꯁꯥꯟꯅꯕꯒꯤ ꯃꯑꯣꯡꯗ ꯄꯥꯕꯨꯡ ꯑꯗꯨꯒꯤ ꯃꯃꯥꯏ ꯑꯗꯨ ꯌꯦꯠꯇ ꯑꯃꯨꯛ ꯂꯩ ꯑꯣꯏꯗ ꯑꯃꯨꯛ ꯂꯩ ꯇꯧꯗꯨꯅ ꯂꯩꯔꯝꯃꯤ꯫ ꯃꯁꯤꯗꯒꯤ ꯂꯩꯀꯥꯏ ꯃꯌꯥꯝ ꯍꯨꯞꯇꯨꯅ ꯄꯥꯕꯨꯡ ꯑꯗꯨ ꯐꯥꯔꯒ ꯃꯌꯨꯝꯗ ꯄꯨꯔꯛꯂꯝꯃꯤ꯫ ꯄꯥꯕꯨꯡ ꯑꯗꯨ ꯂꯥꯎꯕ ꯈꯣꯡꯕ ꯆꯦꯟꯈꯤꯒꯦ ꯃꯇꯥꯒꯨꯝ ꯂꯥꯛꯅ ꯐꯅ ꯀꯌꯥ ꯑꯃ ꯇꯧꯔꯛꯈꯤ꯫ ꯂꯩꯀꯥꯏ ꯃꯌꯥꯝꯅ ꯄꯥꯕꯨꯡ ꯑꯗꯨꯕꯨ ꯐꯥꯗꯨꯅ
mayumda porakhi pabung adu mayum joroba phawba chen khige haina lakna phanaba adum tawri masidagi lekai miyamna amuk chen khrabati thiba waragani haiduna masa pumba thorina punsinduna imungda thamki masidagi amaibana pabung ado ngasi ahing ngasi ma pothana ba haiduna machinda kari kari no solaga marai bakta nantharami masidagi pabung ado tumthakhri amaiba aduna pabung adugi imung manungda asumna hairi haujik ahingi pungama tari lai khoiramba adudi ayengoina khoiram lasi ibungo asibu silibasi lai nupa ahumna senbani mana numidang taraba phawba labuktagi kadaba aduda numidang yasang lakpadagi lai sing asina ongna khibani aduna lai khoiram thoktaba yararoi masidagi pabung hoigi imung manungna pabung asi ngasi ahing asima sangmin nasi haijabadagi yumthangnaba mi khara amaga lekai gi mi khara amagana pabung hoigi yumda leiduna pabung ado sangba yaurami masidigi maiba amadi lekai gi mi khara amasu mayumda hanakhrai mathangi no ngalakpada pabung ado amuk lawba khongba horoklami thori ado thadatlage matagum mukpa khotpa tori masidigi amaiba ado ayuki pung manga tarakpa aduaida pabung hoigi yumda lakhi amadi amaiba aduna lai khoirambada sangataba pochai singado sida iduna pabung hoigi imung manungda pirammi masidagi pabung hoigi imung manungna lai khoirambada sangataba pochai singado langlami lekai ge mi khara amasu pabung do yengba lakhi pung mapan tarakpa aduaida lekai ge mi khara amadi yumthang nabagi mi khara pabung ado sangnanaba leiribado mokhoisu sak ising chathoklaga laklage hairamlaga amuk chakkhri lekai gi mi khara pabung du yengba lakpadusu sak ising matam oibana mayumda sak ising saruna ba chaknakhri lekai gi amaiba adudi lai khoirumba se loraga oina mayumda oina sarurage haiduna pabung hoigi imung manungna langliba lai khoirambada sangadaba pochai singado ngaiduna leiri pung tara tarakpa duwaida lekai gi mi khara amadi yumthangnabagi mi khara amasu pabung hoigi yumda laknari pabung hoigi imung manungna laigi pochai singadu langba loiri masidagi amaiba aduna lai khoiram thokpadagi pabung ado gyan tamna lakhi masidagi ngarang lakna phana tawrubana tap tari amaibana lai khoiramba loirba matungda pabung hoigi imung manungda asumna hairi ibungo asi ngarang lakna phana tawrubana masa asi pop taramani imungda phajana potha haluro aduga amana ibungo wasibu chenduna puribase lai amatang nati lai ani ahum sui aduna lai amatang oirbadi lai khoiram thokraba matungda bera lakandi asomna lai ani ahum subasidi lai khoiram thokrabasu amuk hekta hoganbani aduna ibungo se section senoko masi hairam laga amaiba ado dakhina puduna mayumda hankhri pabung ado hapta ani mukti kaisu toramdi nongmudi pabung do mathanta kanagumba kharaga wari sanabagum mamai ado yeta amuk lei oida amuk lei tawduna machinda mathanta wangangduna dukan lomda lai tanja adusu ayuki chak tungdarakpagi miyoi khara amasu dukanda kwasaduna wari sanaraga leirami miyoi sing aduna pabungda munna yinglaga makhoi masen wari sanarami mathanta laga kanagano mana wari saribasibo masijibo magido amo horoklaba jala haina murum solaga mayam singado makhoi masen wari sanarami maruda pabung ado dukan lomda changlaklami maruda miyoi yamana iyamba kwajage hairo maruda pabungna nateda achapot khara leige tobani maruda pabung aduna kanasu karisu leitaba jaga aduda itaw nangidi kari sage haino ne haina hangnami pabung adugi mogong matowaduda dukan manungda leiramba miyoi sing aduna iyamba aduna hariba kanasu karisu leitaba jaga aduda yingi aduga makhoi masen amuk yingnaraga karino magi si amu horoklaba male haiduna murum sonduna wari sanai pabung aduna dukandar aduda buzia watin packet ahum piu haduna lupa kuntra thadari maruda dukandar na pabung da hanglaklami nangi marup haibadubu kraino ne maduda pabung aduna tu sita leiriba ani sini maruda dukandar aduna jaga aduda yembadadi kanasu leiti dukandar aduna machinda magi se amu horoklaba male haduna murum soli masidagi pabungna buzia packet ahum ado
खोक्तुना इताउसे इलकेसे इताउसे चाउ हाइदुना वातिनसिंग अदो लेबाकता पंगथादा थादै पाबुंगी तौरिबा मवोंगसिंग अदुदा दुकान ममांगदा लेरंबा मियोइसिंग अमदी दुकानदार अदो मुन्ना येंगलगा लई पाबुंग अदो मचिंदा असुमना हाइरई आइसु नुइगी लेबमदु चनिंगिने चलुरसी मसिदगी पाबुंग अदो हानिगिदो हरतलबा माले हादुना मियोइसिंग अदुना पाबुंग अदो फारगा मयुम तमना पोरकी पाबुंग अदो आइबु थादोउ ता वनिगी मयुमदा चलुरगे हाइदुना लाव खोंबा हौरई मसिदगी मियोइसिंग अदुना पाबुंग अदुगी इमुंग मनुंगदा थोकिबा थौदोक पुंबा लोइना तमलमी अदुगा असुमनासु हारक्लमी इयाम्बा सी हानगिदो अमु हरक्लबा माले इयाम्बा से खरा संबियु हाइरमलगा मखोइसिंग अदो मयुमदा चटख्री पाबुंग अदो मखोइगी इमुंग मनुंगना युम मनुंगदा थोंनो चिल्लगा थमलमी युम मनुंगदा पाबुंग अदो थोंग असि हांगदोओ इता वनिगी युमदा चटलुगे हाइना लाव खोंबा युम मनुंगी पोचैसिंग लंखाइबा खोटकाइबा कया तौरई पाबुंग अदुगी लाव खोंबगे मखोल ताबदगी युमथंगनबगी मी खरा अमसु लाक्तुना पाबुंग अदो संगबा यावरमी युमगी माइकई मरिमक्ता मी लोइना लेदुना सेनरमी युमगी ममांगदा मी खरा युमगी येट ओइदा मी खरा अमना ngai अदुगा मनिंगतना मखोइ मियोइ तरुक ngai नुमिदांगा चंगलकपगी अदवाइदा मखोइ मियोइ तरुक अदुगी मनुंगदगी मियोइ मरि अमदी थबक अमा लै अमुक थुना लाके हाइरमलगा सटख्री युमगी मनिंगरोमदा लेहौरिबा मियोइ अनि अदुगी मरक्ता मियोइ अमदा फोन किंगलखी मियोइ अदुना महाकी फोन अदो पाइदुना ngehak sanaraba matungda phone ado thamki aduga nupa amaduda yinglaga asomna hairi itaw babadu thabak chalubane hala ye ai tangjing phawda thoklaga loksillukhige kari majadani kuiroi nang ngehak ta leramuko maduda atopa nupa aduna hoi chalo noi babado loksilluro aduga amuk lau aisu ithanda nungaite haiduna haiki masidagi nupa ado mahaki baba ado loksinba chatkhri masidagi maninglomda leiribasi nupa amatang ngairi asumna maninglomda leiringai nupa ado ikhang khanghauduna mapan thuninglakhi masidagi maninglomda mapan thokchinbadi nungaiti haiduna aswai khara chathoklaga mapan thoi taja adusu maisu mutki nupa aduna mapan thoklingaita tunglomda karigumba posak ama samduna chatkibagi mawongda wanglauna ayingba nuksit ama phawri maruda nupa aduna tungda yengthoktuna yengba matamdadi kanasu leiramdi masidagi nupa aduna mapan thokpada loraga maninglomda lakpa matamdadi maningthong ado amamba marak aduta hangbadawna tawduna leirambado urakhi masidagi nupa aduna pakatna thong ado hangdoklaga imungda changchilluga yengbadadi pabung ado leiramdrei masidagi nupa aduna pabung ado leiramdrei chenkre haina khonjal hauna laukhalai masidagi yumgi mapanda leiba miyoising ado yumgi maningthong ado hangdoktuna sensindarai tanja aduda maisu lakhi nupa aduga maningthong lomda sangminaba mkhoi miyoi manga adusu lakhi masidagi nupa aduna thokiba wari pumba mayamda tamkhi masidagi miyamna nupa aduda nang nathanta leire hairabati aikhoida hairu yadra aikhoina mi ama ani tharakpa yaidana nanakta maninglomda punna sangminaba maduda nupa aduna mkhoi mangana thuna lakani haibaduda hairaktrabani masidigi mayam sing adugi maraktagi amana aikhoi sumaina wanganga duna leibagi matam natri mangkhriba ado phanganaba thirasi hairami masidigi lekai miyam punsin narami lekai gi miyam sing ado saruk ani thokna khaidokhi lekai gi mi khara amana labukta kumduna thiri lekai gi mi khara amana sing kaduna thiri phanayamna thirba phawpa phangmallaktraba aduda pabung adugi mioi singna lekai gi amaiba ado kauba chalami adubu maiba adodi atopa wangjing lomda lai khoiramgadaba ama lei haduna satkhri ngasi ahi ngasima halaklaroi a wangjing da leirani haina amaiba adugi imung manungna hairakhi masidagi thangnaba khulda amaiba ama lei pabung hoigi imung manungna thangnaba khulda leiba amaiba adu amuk kauba chalami maruda amaiba adusu mayumda leiramdrei lai khoiramba ama lei haduna satkhi haina maiba adugi imung manungna hairaki pabung hoigi imung manungna tangai phatabagini phone tawraga amukta amaiba aduda amukta haibiyu haina haijarami maduda amaiba adugi imung manungna maiba aduda phone tawrami phone ado paikhallaktuna maiba adugi imung manungna
ꯄꯥꯕꯨꯡ ꯍꯣꯏꯒꯤ ꯏꯃꯨꯡ ꯃꯅꯨꯡꯗ ꯄꯤꯈꯤ꯫ ꯄꯥꯕꯨꯡ ꯍꯣꯏꯒꯤ ꯏꯃꯨꯡ ꯃꯅꯨꯡꯅ ꯊꯣꯛꯈꯤꯕ ꯊꯧꯗꯣꯛ ꯄꯨꯝꯕ ꯑꯃꯥꯏꯕ ꯑꯗꯨꯗ ꯇꯝꯈꯤ꯫ ꯃꯁꯤꯗꯒꯤ ꯃꯥꯏꯕ ꯑꯗꯨꯅ ꯑꯁꯨꯝꯅ ꯍꯥꯏꯔꯛꯏ, ꯑꯔꯨꯕ ꯊꯥꯗꯣꯛꯄ ꯌꯥꯗꯕ ꯂꯥꯏ ꯈꯣꯏꯔꯝꯕꯒꯤ ꯊꯕꯛ ꯑꯃ ꯂꯩꯔꯦ꯫ ꯅꯈꯣꯏ ꯁꯥꯎꯔꯅꯨ, ꯍꯌꯦꯡ ꯑꯌꯨꯛ ꯉꯟꯇꯥ ꯂꯥꯛꯂꯒꯦ꯫ ꯑꯗꯣ ꯅꯈꯣꯏꯒꯤ ꯌꯨꯝꯒꯤ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯕꯤꯗ ꯂꯥꯏꯒꯤ ꯑꯣꯏꯕ ꯄꯣꯠꯂꯝ ꯆꯩꯂꯝ ꯈꯔ ꯀꯠꯂꯒ ꯏꯄꯥ ꯏꯃꯥꯒꯤ ꯃꯐꯝꯗ ꯂꯥꯏꯅ ꯆꯦꯟꯈ꯭ꯔꯤꯕ ꯏꯕꯨꯡꯉꯣ ꯑꯗꯣ ꯇꯦꯛꯇ ꯀꯥꯏꯗꯅ ꯌꯨꯝꯗ ꯌꯧꯍꯟꯕꯤꯔꯛꯎ ꯍꯥꯏꯅ ꯅꯤꯖꯧ꯫ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯏꯄꯥ ꯏꯃꯥ ꯑꯅꯤꯅ ꯆꯥꯟꯕꯤꯔꯕꯗꯤ ꯁꯣꯏꯗꯅ ꯏꯕꯨꯡꯉꯣ ꯑꯗꯣ ꯇꯦꯛꯇ ꯀꯥꯏꯗꯅ ꯌꯨꯝꯗ ꯍꯜꯂꯛꯀꯅꯤ꯫ ꯃꯁꯤꯗꯒꯤ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯕꯤ ꯑꯅꯤꯗ ꯀꯠꯄꯗ ꯆꯪꯒꯗꯕ ꯄꯣꯠꯆꯩꯁꯤꯡ ꯑꯗꯣ ꯐꯣꯟꯗ ꯍꯥꯏꯔꯛꯂꯝꯃꯤ꯫ ꯃꯁꯤꯗꯒꯤ ꯄꯥꯕꯨꯡ ꯍꯣꯏꯒꯤ ꯏꯃꯨꯡ ꯃꯅꯨꯡꯅ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯕꯤ ꯑꯅꯤꯗ ꯀꯠꯀꯗꯕ ꯄꯣꯠꯆꯩꯁꯤꯡ ꯑꯗꯣ ꯂꯥꯡꯂꯝꯃꯤ꯫ ꯄꯣꯠꯆꯩꯁꯤꯡ ꯑꯗꯣ ꯂꯥꯡꯕ ꯂꯣꯏꯔꯕ ꯃꯇꯨꯡꯗ ꯄꯥꯕꯨꯡ ꯑꯗꯨꯒꯤ ꯂꯣꯏꯅꯕꯤꯅ ꯂꯥꯏꯒꯤ ꯄꯣꯠꯆꯩꯁꯤꯡ ꯑꯗꯣ ꯃꯈꯣꯏꯒꯤ ꯌꯨꯝꯒꯤ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯕꯤ ꯏꯄꯥ ꯏꯃꯥ ꯑꯅꯤꯗ ꯀꯠꯆꯗꯨꯅ ꯃꯍꯥꯛꯀꯤ ꯃꯄꯨꯔꯣꯏꯕꯗꯣ ꯐꯠꯇꯕ ꯊꯧꯗꯣꯛ ꯋꯥꯊꯣꯛ ꯊꯣꯛꯍꯟꯗꯕꯤꯗ ꯑꯇꯦꯛ ꯑꯀꯥꯏ ꯌꯥꯎꯗꯅ ꯃꯍꯥꯛꯀꯤ ꯃꯄꯨꯔꯣꯏꯕ ꯑꯗꯣ ꯌꯨꯝꯗꯗꯤ ꯌꯧꯍꯟꯕꯤꯔꯛꯎ ꯍꯥꯏꯅ ꯀꯞꯄꯒ ꯈꯣꯏꯔꯝꯖꯕꯗꯨ ꯇꯥꯕꯗ ꯂꯩꯀꯥꯏ ꯃꯤꯌꯥꯝ ꯐꯥꯎꯕ ꯅꯨꯡꯉꯥꯏꯅꯈꯤꯗꯦ꯫ ꯄꯥꯕꯨꯡ ꯑꯗꯨ ꯊꯤꯔꯨꯅꯤ ꯍꯥꯏꯗꯨꯅ ꯂꯧꯕꯨꯛꯇ ꯀꯨꯝꯈꯤꯕ ꯑꯃꯗꯤ ꯆꯤꯡꯗ ꯀꯥꯈꯤꯕ ꯂꯩꯀꯥꯏꯒꯤ ꯃꯤꯌꯥꯝ ꯄꯨꯝꯕ ꯂꯣꯏꯅ ꯍꯟꯅꯔꯛꯂꯤ꯫ ꯂꯩꯀꯥꯏꯒꯤ ꯃꯤꯌꯥꯝ ꯑꯗꯨꯅ ꯑꯁꯨꯝꯅ ꯄꯥꯕꯨꯡ ꯍꯣꯏꯒꯤ ꯏꯃꯨꯡ ꯃꯅꯨꯡꯗ ꯑꯁꯨꯝꯅ ꯍꯥꯏꯔꯛꯏ, ꯐꯅ ꯌꯥꯝꯅ ꯊꯤꯔꯦ, ꯐꯪꯕ ꯀꯧꯕ ꯂꯩꯇ꯭ꯔꯦ꯫ ꯄꯨꯡꯁꯨ 10 ꯇꯥꯔꯦ, ꯆꯥꯛ ꯏꯁꯤꯡ ꯆꯥꯔꯨꯈꯤꯒꯦ, ꯑꯗꯨꯒ ꯍꯌꯦꯡ ꯑꯌꯨꯛ ꯊꯤꯔꯁꯤ ꯍꯥꯏꯕꯕꯨ ꯅꯈꯣꯏꯅ ꯀꯔꯤ ꯍꯥꯏꯔꯤꯕ? ꯃꯗꯨꯗ ꯄꯥꯕꯨꯡꯒꯤ ꯂꯣꯏꯅꯕꯤ ꯑꯗꯨꯅ ꯀꯞꯅ ꯂꯩꯀꯥꯏꯒꯤ ꯃꯤꯌꯥꯝꯗ ꯍꯥꯏꯖꯔꯛꯏ, ꯃꯌꯥꯝꯅ ꯆꯥꯟꯕꯤꯗꯨꯅ ꯑꯩꯒꯤ ꯏꯄꯨꯔꯣꯏꯕ ꯑꯗꯣ ꯐꯪꯅꯅꯕ ꯊꯤꯕꯤꯌꯨ, ꯃꯌꯥꯝꯒꯤ ꯇꯧꯕꯤꯃꯜ ꯑꯩ ꯄꯨꯟꯁꯤ ꯆꯨꯞꯄ ꯀꯥꯎꯖꯔꯣꯏ ꯍꯥꯏꯅ ꯀꯞꯅ ꯍꯥꯏꯖꯔꯛꯏ꯫ ꯇꯧꯔꯤꯕ ꯃꯑꯣꯡ ꯑꯗꯨꯗ ꯂꯩꯀꯥꯏ ꯃꯤꯌꯥꯝꯁꯨ ꯅꯨꯡꯉꯥꯏꯖꯗꯦ꯫ ꯅꯪꯒꯤ ꯅꯄꯨꯔꯣꯏꯕꯗꯣ ꯀꯩꯁꯨ ꯇꯧꯔꯣꯏ, ꯑꯩꯈꯣꯏꯅ ꯐꯪꯅꯅꯕ ꯊꯤꯒꯅꯤ ꯍꯥꯏꯅ ꯊꯦꯝꯖꯤꯟꯕꯤꯔꯝꯂꯒ ꯂꯩꯀꯥꯏ ꯃꯤꯌꯥꯝꯁꯤꯡ ꯑꯗꯣ ꯆꯠꯈ꯭ꯔꯦ꯫ ꯌꯨꯝꯊꯪꯅꯕꯒꯤ ꯃꯤ ꯈꯔꯗꯨ ꯃꯉꯥꯏꯔꯦ ꯂꯩꯍꯧꯔꯤꯕꯁꯤ꯫ ꯑꯍꯤꯡꯗꯨꯃꯗꯤ ꯌꯨꯝꯊꯪꯅꯕꯒꯤ ꯃꯤ ꯈꯔ ꯑꯗꯨꯅ ꯄꯥꯕꯨꯡ ꯍꯣꯏꯒꯤ ꯏꯃꯨꯡ ꯃꯅꯨꯡ ꯑꯗꯣ ꯊꯦꯝꯖꯤꯟꯕꯤꯕ ꯑꯣꯏꯅ ꯑꯍꯤꯡ ꯑꯗꯨꯃ ꯌꯨꯝ ꯑꯗꯨꯗ ꯂꯩꯃꯤꯟꯅꯔꯤ꯫ ꯑꯁꯨꯝꯅ ꯍꯧꯈꯤꯕꯅ ꯅꯣꯡꯉꯥꯜꯂꯛꯂꯝꯃꯤ꯫ ꯑꯌꯨꯛꯀꯤ ꯄꯨꯡ 6 ꯇꯥꯔꯛꯄ ꯑꯗꯨꯋꯥꯏꯗ ꯑꯇꯣꯞꯄ ꯈꯨꯜꯒꯤ ꯃꯥꯏꯕ ꯑꯗꯣ ꯂꯥꯛꯈꯤ꯫ ꯃꯥꯏꯕ ꯑꯗꯨꯅ ꯂꯥꯏꯁꯣꯟ ꯁꯣꯟꯗꯨꯅ ꯌꯦꯡꯕꯗ ꯈꯪꯕ ꯉꯝꯈꯤ ꯃꯗꯨꯗꯤ ꯄꯥꯕꯨꯡ ꯑꯗꯣ ꯌꯨꯝꯗ ꯀꯔꯤꯒꯨꯝꯕ ꯄꯣꯠꯁꯛ ꯑꯃ ꯂꯧꯕ ꯂꯥꯛꯀꯅꯤ ꯍꯥꯏꯕꯁꯤ ꯈꯪꯂꯝꯃꯤ꯫ ꯄꯥꯕꯨꯡ ꯑꯗꯣ ꯌꯨꯝꯗ ꯀꯔꯤꯒꯨꯝꯕ ꯄꯣꯠꯁꯛ ꯑꯃ ꯂꯧꯕ ꯂꯥꯛꯀꯅꯤ ꯑꯗꯨꯅ ꯃꯌꯥꯝ ꯃꯥꯅ ꯌꯨꯝꯗ ꯂꯥꯛꯏꯉꯩ ꯑꯗꯨꯗ ꯃꯥꯕꯨ ꯐꯥꯍꯧꯒꯗꯕꯅꯤꯀꯣ꯫ ꯃꯁꯤꯗꯒꯤ ꯄꯥꯕꯨꯡꯒꯤ ꯏꯃꯨꯡ ꯃꯅꯨꯡꯒꯤ ꯃꯤꯑꯣꯏ ꯄꯨꯝꯕ ꯂꯩꯀꯥꯏ ꯃꯤ ꯃꯌꯥꯝ ꯑꯃ ꯀꯧꯕ ꯆꯠꯂꯝꯃꯤ꯫ ꯃꯁꯤꯗꯒꯤ ꯂꯩꯀꯥꯏꯒꯤ ꯃꯤ ꯈꯔꯗꯤ ꯂꯥꯛꯅꯔꯤ꯫ ꯑꯌꯨꯛꯀꯤ ꯄꯨꯡ 9 ꯇꯥꯔꯛꯄ ꯑꯗꯨꯋꯥꯏꯗ ꯂꯩꯀꯥꯏꯒꯤ ꯃꯥꯏꯕ ꯑꯗꯨꯁꯨ ꯂꯥꯛꯂꯝꯃꯤ꯫ ꯄꯥꯕꯨꯡ ꯑꯗꯨꯒꯤ ꯏꯃꯨꯡ ꯃꯅꯨꯡꯅ ꯊꯣꯛꯈꯤꯕ ꯊꯧꯗꯣꯛ ꯄꯨꯝꯕ ꯂꯣꯏꯅ ꯂꯩꯀꯥꯏꯒꯤ ꯃꯥꯏꯕ ꯑꯗꯨꯗ ꯇꯝꯂꯝꯃꯤ꯫ ꯊꯪꯅꯕ ꯈꯨꯜꯒꯤ ꯏꯇꯥꯎ ꯃꯥꯏꯕꯁꯨ ꯌꯥꯎꯕꯤꯔꯝꯂꯦꯗꯅ, ꯍꯧꯖꯤꯛꯇꯤ ꯑꯃꯥꯏꯕ ꯑꯩꯈꯣꯏ 2 ꯁꯨꯔꯕꯅꯤꯅ ꯏꯕꯨꯡꯉꯣ ꯑꯗꯣ ꯁꯣꯏꯗꯅ ꯊꯤꯕ ꯐꯪꯂꯒꯅꯤ, ꯀꯔꯤꯁꯨ ꯋꯥꯔꯨꯔꯅꯨ ꯍꯥꯏꯅ ꯃꯌꯥꯝꯗꯣ ꯐꯥꯊꯕꯤꯔꯝꯃꯤ꯫ ꯉꯥꯏꯍꯥꯛ ꯂꯩꯕꯒ ꯊꯣꯡꯒꯥꯜꯂꯣꯝꯗꯒꯤ ꯃꯤ ꯑꯃ ꯆꯪꯂꯛꯏ꯫ ꯃꯌꯥꯝꯅ ꯌꯦꯡꯂꯨꯕ ꯃꯇꯝꯗꯗꯤ ꯄꯥꯕꯨꯡꯗꯣ ꯑꯣꯏꯔꯝꯃꯤ꯫ ꯄꯥꯕꯨꯡ ꯑꯗꯣ ꯁꯪꯒꯣꯏꯗꯒꯤ ꯈꯣꯡꯂꯩ ꯊꯨꯅ ꯃꯥꯒꯤ ꯁꯦꯟꯗꯟ ꯑꯗꯨ ꯄꯨꯔꯒ ꯊꯣꯡꯒꯥꯜꯂꯣꯝꯗ ꯆꯦꯟꯊꯣꯛꯈ꯭ꯔꯤ꯫ ꯂꯝꯕꯤꯗ ꯂꯩꯀꯥꯏꯒꯤ ꯃꯁꯥ ꯃꯎ ꯐꯕ ꯅꯨꯄꯥ ꯑꯃꯅ ꯄꯥꯕꯨꯡ ꯑꯗꯣ ꯊꯦꯡꯅꯕꯗ ꯐꯥꯔꯝꯃꯤ꯫ ꯄꯥꯕꯨꯡ ꯑꯗꯨꯗꯤ ꯃꯁꯥꯁꯨ ꯌꯥꯝꯅ ꯐꯠꯇꯦ, ꯑꯗꯨꯒ ꯃꯁꯥꯁꯨ ꯌꯥꯝꯅ ꯁꯣꯟꯕꯅꯤ꯫ ꯑꯗꯨꯕꯨ ꯅꯨꯃꯤꯠ ꯑꯗꯨꯗꯤ ꯂꯥꯏꯅ ꯄꯨꯕꯅꯔ ꯈꯪꯗꯦ, ꯃꯄꯥꯡꯒꯜ ꯌꯥꯝꯅ ꯀꯟꯈꯠꯂꯛꯏ꯫ ꯃꯁꯥ ꯐꯕ ꯅꯨꯄꯥ ꯑꯗꯨ ꯄꯥꯕꯨꯡꯅ ꯅꯨꯄꯥ ꯑꯗꯨꯒꯤ ꯐꯥꯔꯝꯕ ꯃꯈꯨꯠ 2 ꯑꯗꯣ ꯂꯥꯏꯅ ꯂꯧꯊꯣꯛꯇꯨꯅ ꯅꯥꯟꯊꯣꯛꯂꯒ ꯆꯦꯟꯈ꯭ꯔꯦ꯫ ꯃꯁꯤꯗꯒꯤ ꯃꯥꯏꯕ 2 ꯑꯗꯨꯒ ꯂꯣꯏꯅꯅ ꯂꯩꯀꯥꯏ ꯃꯤꯌꯥꯝ ꯍꯨꯞꯇꯨꯅ ꯄꯥꯕꯨꯡ ꯑꯗꯣ ꯇꯥꯟꯅꯔꯛꯏ꯫ ꯑꯗꯨꯕꯨ ꯅꯨꯃꯤꯠ ꯑꯗꯨꯗꯤ ꯂꯥꯏꯅ ꯄꯨꯕꯅꯔ ꯈꯪꯗꯦ, ꯄꯥꯕꯨꯡ ꯑꯗꯨꯗꯤ ꯂꯝꯖꯦꯟ ꯑꯣꯟꯊꯣꯛꯅ ꯌꯥꯡꯈ꯭ꯔꯦ, ꯃꯌꯥꯝꯅ ꯇꯥꯟꯅꯕꯗ ꯐꯪꯗ꯭ꯔꯤ꯫ ꯃꯁꯤꯗꯒꯤ ꯅꯨꯄꯥ 2ꯅ ꯒꯥꯔꯤ ꯃꯆꯥ ꯑꯃ ꯊꯧꯗꯨꯅ ꯄꯥꯕꯨꯡ ꯑꯗꯣ ꯇꯥꯟꯅꯈ꯭ꯔꯦ꯫ ꯒꯥꯔꯤ ꯃꯆꯥ ꯑꯗꯣ ꯀꯟꯅ ꯊꯧꯔꯛꯄꯗ ꯄꯥꯕꯨꯡ ꯆꯦꯜꯂꯤꯕ ꯑꯗꯨꯒ ꯌꯥꯝꯅ ꯅꯛꯅꯔꯝꯃꯤ꯫ ꯃꯁꯤꯗꯒꯤ ꯇꯨꯡꯗ ꯇꯣꯡꯂꯤꯕ ꯅꯨꯄꯥ ꯃꯆꯥ ꯑꯗꯨꯅ ꯄꯥꯕꯨꯡꯒꯤ ꯐꯨꯔꯤꯠ ꯑꯗꯨ ꯂꯥꯝꯗꯨꯅ ꯐꯥꯔꯒ ꯒꯥꯔꯤꯗꯒꯤ ꯁꯠ ꯂꯥꯎꯅ ꯆꯣꯡꯊꯗꯨꯅ ꯄꯥꯕꯨꯡ ꯑꯗꯣ ꯐꯥꯈ꯭ꯔꯦ꯫ ꯃꯁꯤꯗꯒꯤ ꯒꯥꯔꯤ ꯊꯧꯔꯛꯄ ꯅꯨꯄꯥ ꯑꯗꯨꯁꯨ ꯒꯥꯔꯤ ꯈꯣꯡꯂꯩ ꯊꯨꯅ ꯒꯥꯔꯤ ꯑꯗꯣ ꯈꯥꯝꯂꯒ ꯂꯩꯃꯥꯏꯗ ꯊꯝꯂꯝꯂꯒ ꯄꯥꯕꯨꯡ ꯑꯗꯣ ꯐꯥꯕ ꯌꯥꯎꯔꯝꯃꯤ꯫ ꯅꯨꯃꯤꯠ ꯑꯗꯨꯒꯤ ꯄꯥꯕꯨꯡꯒꯤ ꯃꯄꯥꯡꯒꯜ ꯑꯗꯣ ꯑꯉꯛꯄꯅꯤ, ꯂꯥꯏꯅ ꯄꯨꯕ ꯍꯥꯏꯕꯗꯨꯅꯤ꯫ ꯄꯥꯕꯨꯡꯅ ꯏꯔꯥꯏ ꯂꯥꯏꯅ ꯅꯨꯄꯥ 2ꯗꯨꯒꯤ ꯃꯈꯨꯠ ꯑꯗꯣ ꯏꯔꯥꯏ ꯂꯥꯏꯅ ꯂꯧꯊꯣꯛꯇꯨꯅ ꯅꯨꯄꯥ 2 ꯑꯗꯣ ꯏꯟꯊꯨꯔꯝꯂꯒ ꯆꯦꯟꯈ꯭ꯔꯦ꯫ ꯄꯥꯕꯨꯡ ꯑꯗꯨꯅ ꯆꯦꯟꯈ꯭ꯔꯤꯕ ꯑꯗꯣ ꯇꯥꯡꯖꯦꯡꯒꯤ
इरक वा कौबा मफम अमा लई अदोमदनी चेनख्रिबसी इरक वा हारिबा मफम मसे थानदगी हौना लाइफम कनब जगानी इरक वा मफम मसिदा वाइथौ फावबा याबा लंबी अमा लई पाबुंगना इरक वा लोमदा चेनखिबा अदुदा लेकाइगी मी खरा अमना मखोइगी वाइथौदा लैबा खंगना चानबा खरादा मी अमा लाइना चेनख्रे इरक वा लोमदा चेनखिगे तौरे नखोइ वाइथौ लोमदगी मी खरा पुरगा इरक वा लोमदा लाओ अदुगा इरक वादा थत्तुना लैरो अदुगा लाइना चेनबा मी अदो पुलप पुना फामिनसी अदो खरा थुबिरओ हाइना हाइरमी मसिदगी वाइथौ लोमदगी मी खरा खोंलै थुना लाक्तुना इरक वा लोमदा थत्तुना लैख्रे मसिदगी पाबुंग अदो इरक वा लोमदा यरोकी इरक वा यौबदगी पाबुंग अदो वाइथौ लोमदगी लाक्पा मी सिंग अदुना फारी पाबुंग अदो हेक फाबगा लेकाइगी मियामसु इरक वा लोमदा यौसिनरक्लमी मसिदगी वाइथौ लोमदगी मीना पाबुंग अदो अखोइ लेकाइ मियामदा खुसिनरखी लेकाइ मियामना पाबुंग अदो फारगा मयुम तमना पोरखी पाबुंग अदो लाव खोंबा चेनगे हाइना लांगना फनबा कया अमा तौरखी मसिदगी अमाइबा अनी अदुना लाई खोइरमबदी युमदा ओइना खोइरमसी हाइना हाइरक्लमी लेकाइ मियामना पाबुंग अदो फादुना पोरकपदो पाबुंग होइगी युम जरक्ले अदुदा पाबुंगना आइबु अमुक्ता थादोकपियु आइगी इताउ अनिना आइबु ngaihori lamsang lakpaduda sendal tongdrabadi chatpa nungaiti haibadagi sendal lawba lakpani makoi anina aibu ngaihori aibu thadokpiyu haina lawba khongba tawrai masidagi maiba aniduna hanagi ahanba lai khwairambada changkiba pochai singado sap manana langlo haiduna pabung hoigi imung manungda hairami masidagi pabung hoigi imung manungna lai khwairambada sangadaba pochai singado langli masidagi nungthilgi pung ani tarakpa duwaida maiba aniduna tawraga lai khwairam thokle masidagi pabung ado tapna tapna gyan lakle masa adusu hanagi matogumna puhop tari khul thanabagi maiba aduna pabung hoigi imung manungda asomna hairi ibungo se lakna phana tawrubana masa se puhop taramani potha haluro aduga asomna su khulgi maiba aduna pabunggi loina bida yenglaga hairi nahak na ngarang laning thousana mahi amadi ima leimaren sidabi anida thamoi singna napuroiba ado tiekta kaidana yumda halanbira o haiba aduda laning thoksana mahi amadi ima leimaren sidabi anina napuroiba bu yumda kauribani mahakna yumda mahaki waiba posak ama lawba la ibadu laning thoksana mahi amadi ima leimaren sidabi ipa ima anina lakhanlibani do thamoi sengna amakpa yaudana ningjarabadi sanbiba laning thoksana mahi amadi ima leimaren sidabi ipa ima anini masidagi lekai maiba aduna asumna pabung hoigi imung manungda hairi handak ibungo wasibu zeliba asidi lai nupa ani khaktana senbani do ahanba ibungo wasibu senba lai amadi amuk hanna ibungo asi jelaroi haina thadok lakle lai nupa ani amadi ibungo ase senkhini haina zelibani do hantak ki asina ani subani do lai khramni base amukka hanna ibungo ase senge haina honarakadaba mali seksina senuko ibungo ase haina pabung hoigi imung manungda lekaigi maiba aduna hairami ani suba lai khoiram thokibadagi pabung ado hanagumna pharakhi pabung do sahi ani mukti kaisu toromti pabung ado ahanba ani subagi laina sien khibado 2007 dani 2010 gi jun thada nongma pabung do nungdang wairam mahaki nupida aswai phawba thoklukhigi haina thokhi hai adudagi numidangi pung mapan tarba phawbada yumda hanjillaktabadagi pabung hoigi imung manungi miyoi pumpa pakhatnari masidagi pung tara taraba adwai phawba pabung ado yumda halakmandabadagi pabung hoigi yumgi imung manung singna mahaki hanagi do amu haruklaba jala haina asum asum singnaraktuna lekaigi maiba amasung lekaigi mi mayam pumba korami masidagi maiba aduna laison sonduna yengbada khanglami matudi pabung ado waithau chingda leire haibasi khanglaki masidagi lekaigi maiba aduga loinana lekai mayam huptuna waithau sing tamna lakhi matamadu pung 13 makhai tari lekaigi maiba amadi lekaigi mayam pulap huptuna waithau chingda kaduna pabung ado thirami thiba yaba thiri
ꯐꯪꯃꯜꯂꯛꯇꯕꯗꯒꯤ ꯃꯥꯏꯕ ꯑꯗꯨꯅ ꯂꯥꯏꯁꯣꯟ ꯁꯣꯟꯗꯨꯅ ꯑꯃꯨꯛ ꯌꯦꯡꯂꯝꯃꯤ꯫ ꯃꯗꯨꯗ ꯃꯥꯏꯕ ꯑꯗꯨꯅ ꯄꯥꯕꯨꯡ ꯑꯗꯨꯒꯤ ꯂꯩꯐꯝ ꯑꯗꯣ ꯃꯈꯨꯠ ꯊꯤꯟꯗꯨꯅ ꯇꯥꯛꯂꯛꯏ꯫ ꯃꯁꯤꯗꯒꯤ ꯃꯥꯏꯕ ꯑꯗꯨꯅ ꯃꯈꯨꯠ ꯊꯤꯟꯕ ꯃꯐꯝ ꯑꯗꯨꯗ ꯂꯩꯀꯥꯏ ꯃꯤꯌꯥꯝ ꯍꯨꯞꯇꯨꯅ ꯊꯤꯔꯤ꯫ ꯑꯁꯨꯝꯅ ꯊꯤꯔꯛꯄꯗ ꯄꯥꯕꯨꯡꯗꯣ ꯎꯖꯥꯎ ꯑꯃꯒꯤ ꯃꯈꯣꯡꯗ ꯀꯅꯥꯒꯨꯝꯕ ꯑꯃꯒ ꯋꯥꯔꯤ ꯁꯥꯟꯅꯕꯗꯧꯅ ꯇꯧꯔꯒ ꯂꯩꯔꯝꯃꯤ꯫ ꯃꯁꯤꯗꯒꯤ ꯂꯩꯀꯥꯏ ꯃꯌꯥꯝ ꯆꯪꯁꯤꯟꯗꯨꯅ ꯄꯥꯕꯨꯡ ꯑꯗꯣ ꯐꯥꯔꯤ꯫ ꯄꯥꯕꯨꯡ ꯑꯗꯣ ꯃꯥꯕꯨ ꯑꯃꯨꯛꯀ ꯊꯥꯗꯣꯛꯄꯤꯌꯨ ꯍꯥꯏꯅ ꯂꯥꯎꯕ ꯈꯣꯡꯕ ꯆꯦꯟꯈꯤꯒꯦ ꯍꯥꯏꯅ ꯂꯛꯅ ꯐꯅꯕ ꯀꯌꯥ ꯑꯃ ꯇꯧꯕ ꯍꯧꯔꯛꯂꯤ꯫ ꯃꯁꯤꯗꯒꯤ ꯂꯩꯀꯥꯏ ꯃꯤꯌꯥꯝꯅ ꯄꯥꯕꯨꯡ ꯑꯗꯣ ꯐꯥꯔꯒ ꯃꯌꯨꯝ ꯇꯝꯅ ꯄꯨꯔꯛꯂꯤ꯫ ꯂꯩꯀꯥꯏ ꯃꯤꯌꯥꯝꯅ ꯍꯥꯟꯅꯒꯤ ꯃꯇꯧꯒꯨꯝꯅ ꯄꯥꯕꯨꯡ ꯑꯗꯣ ꯊꯧꯔꯤꯅ ꯄꯨꯟꯗꯨꯅ ꯏꯃꯨꯡꯗ ꯊꯝꯂꯤ꯫ ꯃꯁꯤꯗꯒꯤ ꯃꯥꯏꯕꯅ ꯂꯥꯏ ꯈꯣꯏꯔꯝꯕꯗꯤ ꯍꯌꯦꯡ ꯅꯣꯡꯉꯥꯜꯂꯒ ꯈꯣꯏꯔꯝꯃꯁꯤ ꯍꯥꯏꯅꯔꯤ꯫ ꯂꯩꯀꯥꯏꯒꯤ ꯃꯤ ꯑꯌꯥꯝꯕꯗꯤ ꯃꯌꯨꯝꯗ ꯆꯠꯅꯈ꯭ꯔꯦ꯫ ꯂꯩꯀꯥꯏꯒꯤ ꯃꯤ ꯈꯔ ꯑꯃꯒ ꯌꯨꯝꯊꯪꯅꯕꯒꯤ ꯃꯤ ꯈꯔ ꯑꯃꯒꯅ ꯄꯥꯕꯨꯡ ꯑꯗꯣ ꯄꯥꯕꯨꯡ ꯍꯣꯏꯒꯤ ꯏꯃꯨꯡ ꯃꯅꯨꯡꯒ ꯂꯣꯏꯅꯅ ꯁꯪꯃꯤꯟꯅꯔꯤ꯫ ꯅꯣꯡꯉꯥꯜꯂꯕ ꯃꯇꯨꯡ ꯂꯩꯀꯥꯏꯒꯤ ꯃꯤ ꯈꯔ ꯑꯗꯨꯗꯤ ꯅꯨꯃꯤꯗꯥꯡ ꯇꯨꯝꯗꯕꯅ ꯃꯁꯥ ꯄꯠꯊꯔꯗꯨꯅ ꯃꯌꯨꯝꯗ ꯆꯠꯅꯈ꯭ꯔꯦ꯫ ꯄꯥꯕꯨꯡ ꯍꯣꯏꯒꯤ ꯏꯃꯨꯡ ꯃꯅꯨꯡꯅ ꯌꯨꯝꯊꯪꯅꯕꯒꯤ ꯃꯤꯁꯤꯡ ꯑꯗꯨꯗ ꯋꯥꯕꯒꯤ ꯋꯥꯕ ꯂꯥꯏ ꯈꯣꯏꯔꯝꯕ ꯑꯁꯤ ꯐꯥꯎꯕꯗꯗꯤ ꯌꯥꯎꯃꯤꯟꯅꯔꯁꯤ ꯍꯥꯏꯕꯗꯒꯤ ꯌꯨꯝꯊꯪꯅꯕꯒꯤ ꯃꯤꯁꯤꯡ ꯑꯗꯨꯁꯨ ꯄꯥꯕꯨꯡꯒꯤ ꯂꯥꯏ ꯈꯣꯏꯔꯝꯕꯗꯣ ꯂꯣꯏꯗ꯭ꯔꯤꯕ ꯐꯥꯎꯕ ꯄꯥꯕꯨꯡ ꯑꯗꯣ ꯁꯪꯕꯤꯔꯒꯦ ꯍꯥꯏꯅ ꯍꯥꯏꯔꯛꯂꯝꯃꯤ꯫ ꯃꯁꯤꯗꯒꯤ ꯑꯃꯥꯏꯕ ꯑꯗꯨꯅ ꯑꯍꯥꯟꯕ ꯑꯅꯤꯁꯨꯕ ꯂꯥꯏ ꯈꯣꯏꯔꯝꯕꯗ ꯆꯪꯈꯤꯕ ꯄꯣꯠꯆꯩꯁꯤꯡ ꯑꯗꯨꯒ ꯆꯞ ꯃꯥꯟꯅꯅ ꯂꯥꯡꯂꯣ ꯍꯥꯏꯅ ꯄꯥꯕꯨꯡ ꯍꯣꯏꯒꯤ ꯏꯃꯨꯡ ꯃꯅꯨꯡꯗ ꯇꯥꯛꯄꯤꯔꯝꯃꯤ꯫ ꯃꯁꯤꯗꯒꯤ ꯄꯥꯕꯨꯡ ꯍꯣꯏꯒꯤ ꯏꯃꯨꯡ ꯃꯅꯨꯡꯅ ꯄꯣꯠꯆꯩꯁꯤꯡ ꯑꯗꯣ ꯂꯥꯡꯂꯝꯃꯤ꯫ ꯃꯁꯤꯗꯒꯤ ꯑꯃꯥꯏꯕ ꯑꯗꯨꯅ ꯂꯥꯏ ꯈꯣꯏꯔꯝ ꯊꯣꯛꯄꯗꯒꯤ ꯄꯥꯕꯨꯡ ꯑꯗꯣ ꯇꯞꯅ ꯇꯞꯅ ꯒ꯭ꯌꯥꯟ ꯇꯥꯔꯛꯈꯤ꯫ ꯃꯁꯥ ꯑꯗꯨ ꯂꯛꯅ ꯐꯅ ꯇꯧꯔꯨꯕꯅ ꯍꯥꯟꯅꯒꯨꯝꯅ ꯃꯁꯥ ꯑꯗꯣ ꯄꯣꯞ ꯇꯥꯔꯤ꯫ ꯃꯁꯤꯗꯒꯤ ꯃꯥꯏꯕ ꯑꯗꯨꯅ ꯄꯣꯊꯥꯍꯜꯂꯨꯔꯣ, ꯂꯛꯅ ꯐꯅ ꯇꯧꯔꯨꯕꯒꯤ ꯃꯁꯥ ꯑꯗꯣ ꯄꯣꯞ ꯇꯥꯔꯝꯃꯅꯤ꯫ ꯃꯁꯤꯗꯒꯤ ꯃꯥꯏꯕ ꯑꯗꯨꯅ ꯄꯥꯕꯨꯡ ꯍꯣꯏꯒꯤ ꯏꯃꯨꯡ ꯃꯅꯨꯡꯗ ꯑꯁꯨꯝꯅ ꯍꯥꯏꯔꯛꯏ꯫ ꯏꯕꯨꯡꯉꯣꯁꯦ ꯂꯥꯏ ꯑꯍꯨꯝꯅ ꯆꯦꯟꯕꯅꯤ꯫ ꯂꯥꯏ ꯑꯍꯨꯝꯂꯛ ꯈꯣꯏꯔꯝ ꯊꯣꯛꯂꯕꯅꯤꯅ ꯃꯁꯤꯒꯤ ꯃꯇꯨꯡꯗꯒꯤꯗꯤ ꯑꯃꯨꯛ ꯍꯟꯅ ꯂꯥꯏꯅ ꯆꯦꯟꯒꯗꯕ ꯃꯥꯟꯗ꯭ꯔꯦ꯫ ꯑꯍꯥꯟꯕ ꯏꯕꯨꯡꯉꯣ ꯑꯁꯦ ꯆꯦꯟꯕꯗꯨꯗꯤ ꯂꯥꯏ ꯑꯍꯨꯝꯅ ꯆꯦꯟꯕꯅꯤꯗꯣ꯫ ꯑꯍꯥꯟꯕ ꯂꯥꯏ ꯈꯣꯏꯔꯝ ꯊꯣꯛꯈ꯭ꯔꯕ ꯃꯇꯨꯡꯗ ꯂꯥꯏ ꯑꯃꯗꯤ ꯃꯄꯨꯡꯅꯤꯡ ꯄꯦꯟꯈ꯭ꯔꯦ, ꯂꯥꯏ ꯑꯅꯤ ꯑꯃꯗꯤ ꯃꯄꯨꯡꯅꯤꯡ ꯄꯦꯜꯍꯧꯗ꯭ꯔꯤ꯫ ꯑꯅꯤꯁꯨꯕ ꯂꯥꯏ ꯈꯣꯏꯔꯝ ꯊꯣꯛꯈ꯭ꯔꯕ ꯃꯇꯨꯡꯗ ꯂꯥꯏ ꯑꯃꯗꯤ ꯃꯄꯨꯡꯅꯤꯡ ꯄꯦꯟꯈ꯭ꯔꯦ, ꯂꯥꯏ ꯑꯃꯗꯤ ꯃꯄꯨꯡꯅꯤꯡ ꯄꯦꯜꯍꯧꯗ꯭ꯔꯤ꯫ ꯑꯍꯨꯝꯁꯨꯕ ꯂꯥꯏ ꯈꯣꯏꯔꯝ ꯊꯣꯛꯈ꯭ꯔꯕ ꯃꯇꯨꯡꯗ ꯍꯟꯗꯛꯇꯤ ꯂꯥꯏ ꯑꯍꯨꯝꯃꯛ ꯄꯨꯛꯅꯤꯡ ꯄꯦꯟꯈ꯭ꯔꯦ꯫ ꯃꯁꯤꯒꯤ ꯃꯇꯨꯡꯗꯒꯤꯗꯤ ꯏꯕꯨꯡꯉꯣ ꯑꯁꯦ ꯑꯃꯨꯛ ꯍꯟꯅ ꯂꯥꯏꯅ ꯆꯦꯟꯒꯗꯕ ꯃꯥꯟꯗ꯭ꯔꯦ꯫ ꯃꯁꯤ ꯍꯥꯏꯔꯝꯂꯒ ꯑꯃꯥꯏꯕ ꯑꯗꯣ ꯗꯈꯤꯅꯥ ꯄꯨꯗꯨꯅ ꯃꯌꯨꯝꯗ ꯍꯟꯈ꯭ꯔꯦ꯫ ꯃꯁꯤꯒꯤ ꯃꯇꯨꯡꯗꯒꯤꯗꯤ ꯄꯥꯕꯨꯡ ꯑꯗꯣ ꯍꯥꯟꯅꯒꯤ ꯄꯨꯟꯁꯤꯗ ꯍꯜꯂꯛꯇꯨꯅ ꯑꯃꯨꯛ ꯍꯟꯅꯁꯨ ꯂꯥꯏꯅ ꯆꯦꯟꯈꯤꯗ꯭ꯔꯦ꯫ ꯃꯔꯤꯁꯨꯕ ꯋꯥꯔꯤ ꯑꯁꯤ ꯃꯇꯥꯡ ꯑꯁꯤꯗ ꯂꯣꯏꯖꯔꯤ꯫ ꯃꯉꯥꯁꯨꯕ ꯑꯔꯣꯏꯕ ꯋꯥꯔꯤ ꯑꯁꯤꯁꯨ ꯑꯩꯈꯣꯏꯒꯤ ꯂꯩꯀꯥꯏꯗ ꯏꯌꯥꯝꯕ ꯑꯃꯗ ꯊꯣꯛꯈꯤꯕꯅꯤ꯫ ꯃꯇꯝ ꯑꯗꯨ 2004ꯒꯤ ꯅꯕꯦꯝꯕꯔ ꯊꯥꯅꯤ꯫ ꯋꯤꯟꯇꯔ ꯁꯤꯖꯟ ꯑꯣꯏꯕꯅ ꯃꯇꯝꯗꯣ ꯈꯔꯗꯤ ꯏꯪꯉꯤ꯫ ꯏꯌꯥꯝꯕ ꯑꯗꯣ ꯑꯩꯉꯣꯟꯗꯒꯤ ꯀ꯭ꯂꯥꯁ ꯑꯃ ꯍꯦꯜꯂꯤ꯫ ꯃꯇꯝꯗꯣ ꯑꯩꯅ ꯀ꯭ꯂꯥꯁ 8 ꯀꯥꯔꯤ, ꯏꯌꯥꯝꯕ ꯑꯗꯨꯅ ꯀ꯭ꯂꯥꯁ 9 ꯀꯥꯔꯤ꯫ ꯏꯌꯥꯝꯕ ꯑꯗꯣ ꯊꯧꯕꯥꯜꯗ ꯂꯩꯕ ꯁ꯭ꯀꯨꯜ ꯑꯃꯗ ꯕꯣꯔꯗꯤꯡ ꯂꯩꯔꯝꯃꯤ꯫ ꯃꯇꯝꯗꯨ ꯅꯕꯦꯝꯕꯔ ꯊꯥꯅꯤ꯫ ꯅꯣꯡꯃ ꯃꯈꯣꯏꯒꯤ ꯕꯣꯔꯗꯤꯡ ꯑꯗꯨꯗ ꯏꯌꯥꯝꯕ ꯑꯗꯨꯅ ꯃꯈꯣꯏꯒꯤ ꯃꯃꯥꯟꯅꯕ ꯈꯔꯒ ꯂꯣꯏꯅꯅ ꯃꯈꯣꯏꯒꯤ ꯕꯣꯔꯗꯤꯡ ꯃꯅꯥꯛꯇ ꯂꯩꯕ ꯄꯨꯈ꯭ꯔꯤ ꯑꯗꯨꯗ ꯅꯨꯡꯊꯤꯜꯒꯤ ꯄꯨꯡ 2 ꯇꯥꯔꯛꯄ ꯑꯗꯨꯋꯥꯏꯗ ꯏꯔꯨꯖꯔꯝꯃꯤ꯫ ꯄꯨꯈ꯭ꯔꯤ ꯑꯗꯨ ꯃꯃꯥꯡꯉꯩ ꯃꯇꯝꯗꯒꯤ ꯍꯧꯅ ꯍꯦꯂꯣꯏ ꯇꯔꯦꯠꯀꯤ ꯏꯔꯨꯖꯐꯝꯅꯤ, ꯁꯥꯟꯅꯐꯝꯅꯤꯁꯨ ꯍꯥꯏꯅꯩ꯫ ꯑꯍꯤꯡꯒꯤ ꯃꯇꯝꯗ ꯄꯨꯈ꯭ꯔꯤ ꯑꯗꯨꯗ ꯃꯤ ꯏꯔꯣꯏꯕꯒꯤ ꯁꯥꯟꯅꯕꯒꯤ ꯃꯈꯣꯜ ꯀꯌꯥ ꯇꯥꯏ ꯍꯥꯏꯗꯨꯅ ꯃꯅꯥꯛ ꯅꯛꯄꯗ ꯂꯩꯕ ꯃꯤꯑꯣꯏꯁꯤꯡꯅ ꯍꯥꯏꯅꯔꯛꯄ ꯀꯨꯏꯔꯕꯅꯤ꯫ ꯕꯣꯔꯗꯤꯡ ꯑꯗꯨꯗ ꯍꯥꯟꯅ ꯂꯩꯔꯝꯕ ꯁꯥꯇ꯭ꯔꯁꯤꯡꯅꯁꯨ ꯑꯃꯗꯤ ꯍꯧꯖꯤꯛ ꯂꯩꯔꯤꯕ ꯏꯌꯥꯝꯕ ꯑꯗꯨꯒꯤ ꯕꯦꯁꯅꯁꯨ ꯑꯍꯤꯡꯒꯤ ꯃꯇꯝꯗ ꯄꯨꯈ꯭ꯔꯤ ꯑꯗꯨꯗ ꯃꯤ ꯏꯔꯣꯏꯕꯒꯤ ꯁꯥꯟꯅꯕꯒꯤ ꯃꯈꯣꯜ ꯀꯌꯥ ꯇꯥꯏ ꯍꯥꯏꯅ ꯍꯥꯏꯔꯛꯅꯈꯤ꯫ ꯑꯗꯨꯕꯨ ꯑꯌꯨꯛ ꯅꯨꯡꯊꯤꯜꯒꯤ ꯃꯇꯝꯗꯗꯤ ꯃꯈꯣꯏ ꯄꯨꯈ꯭ꯔꯤ ꯑꯗꯨꯗ ꯏꯔꯨꯖꯕꯗꯤ ꯀꯤꯔꯝꯗꯦ꯫ ꯏꯌꯥꯝꯕ ꯑꯗꯨꯒ ꯃꯃꯥꯟꯅꯕ ꯈꯔꯒꯅ ꯄꯨꯈ꯭ꯔꯤ ꯑꯗꯨꯗ ꯑꯁꯨꯝ ꯏꯔꯨꯖꯔꯛꯄꯅ ꯃꯃꯥꯟꯅꯕꯉꯩꯗꯨꯗꯤ ꯏꯔꯨꯖꯕ ꯂꯣꯏꯔꯗꯨꯅ ꯏꯌꯥꯝꯕꯗ ꯀꯥꯔꯁꯤ ꯍꯥꯏꯅꯔꯛꯏ꯫ ꯃꯗꯨꯗ ꯏꯌꯥꯝꯕꯅ ꯅꯈꯣꯏ ꯍꯥꯟꯅ ꯀꯥꯔꯝꯃꯣ, ꯑꯩ ꯁꯦꯟꯗꯜꯁꯤ ꯕ꯭ꯔꯁꯅ ꯇꯛꯂꯒ ꯆꯥꯏꯊꯔꯛꯂꯒ ꯀꯥꯔꯛꯂꯒꯦ ꯍꯥꯏꯅ ꯍꯥꯏꯔꯛꯈꯤ꯫ ꯃꯁꯤꯗꯒꯤ ꯃꯃꯥꯟꯅꯕꯁꯤꯡ ꯑꯗꯨꯅ ꯑꯗꯨꯗꯤ ꯆꯥꯏꯊꯔꯒ ꯀꯥꯔꯛꯑꯣꯀꯣ, ꯃꯐꯝ ꯑꯁꯤꯗ ꯅꯊꯟꯇ ꯀꯨꯏꯅ ꯂꯩꯒꯅꯨ ꯍꯥꯏꯔꯝꯂꯒ ꯕꯣꯔꯗꯤꯡ ꯂꯣꯝꯗ ꯆꯠꯈ꯭ꯔꯦ꯫ ꯃꯗꯨꯗ ꯏꯌꯥꯝꯕ ꯑꯗꯣ ꯄꯨꯈ꯭ꯔꯤ ꯑꯗꯣꯝꯗꯒꯤ ꯀꯥꯃꯜꯂꯛꯇꯕꯗꯒꯤ ꯃꯃꯥꯟꯅꯕꯁꯤꯡ ꯑꯗꯨꯅ ꯄꯨꯈ꯭ꯔꯤꯔꯣꯝꯗ ꯂꯥꯛꯇꯨꯅ ꯌꯦꯡꯉꯨꯕꯗ ꯏꯌꯥꯝꯕ ꯑꯗꯣ ꯄꯨꯈ꯭ꯔꯤ ꯃꯄꯥꯟꯗ ꯒ꯭ꯌꯥꯟ ꯃꯥꯡꯗꯨꯅ ꯇꯥꯗꯨꯅ ꯂꯩꯔꯝꯃꯤ꯫ ꯃꯁꯤꯗꯒꯤ ꯃꯃꯥꯟꯅꯕꯉꯩꯅ ꯄꯨꯈꯠꯇꯨꯅ ꯏꯌꯥꯝꯕ ꯑꯗꯣ ꯃꯈꯣꯏ ꯃꯌꯥꯝ ꯆꯪꯗꯨꯅ ꯊꯥꯡꯗꯨꯅ ꯄꯨꯔꯛꯈꯤ꯫
iyamba ado magi pet mapada tumhalli iyamba ado mamanaba ngaina ising thaduna laknabadagi gyan lakhi adubu iyamba adudi hanaga manataba mawung ama torakhi iyamba ado mamanaba singda munna mamik khana yengki mamanaba ngai aduna itaw nang kaidorage haina hanglami maduda iyamba aduna ai kok yamna ngawre amuktang pothage haiduna magi phamung mapada tumkhrei ngai hak leibaga iyamba adugi mamanabagi mama amana boarding aduda lai khoiram lubugi sem komla laphoi kabok khara puraklami mamanabagi mama aduna iyambagi mamanaba singaida sem komla laphoi kabok ado yelami mamanabagi mama aduna iyamba aduna phamungda tumduna leiba aduda madi tumduna leirise karigino masa ngamdrabra masu hawdukpiyu laida katkibagi sem komla laphoi kabok ase sajasanu maduda iyambagi mamanaba aduna ima mahak masa ngamdabani hawjikta tumkhibada ngairibani phare ai hawduklage haduna mamanaba aduna iyamba do hawduklami aduga mamanaba aduna iyamba aduda itaw laphoiga kabok ase chawse imana laida kalubagi porakpani maduda iyamba aduna laphoiga kabok kado mamanabagi makhutagi khangmun mulli aduga laphoiga kabok kado angawbugi mawongda khara saraga aremba laphoiga kapok kado mamaida teisilli aduga angawbugi matawgum nuk kheduna law khongduna boarding ki manung tamna koichen cheli iyamba adugi tawriba mawong aduda mayap ado iyambada munna yengduna karino mana tawriba sibo haina murum sonduna makhoi masen wari sanai masidagi mamanabagi mama aduna mayambagi mamanaba singda iyamba asi masagi koki anaba ama leibra haina halaki maduda iyambagi mamanaba sing aduna leiti ima boarding leirakpa asida asumna amukta taruktri masi haraga thokiba thodok pumba iyambagi mamanaba singna makhoigi mamada tamlami marudagi iyambagi mamanabagi mama aduna asumna haratki pukri asisu hanadagi heloigi irujafam sanafamne suhai ibungo se layok tilokpa natraga masagi koki oiba laina ama leranggadaba male masidagi iyamba ado mamanaba ngai aduna pharaga magi betta phajana potha khali masidagi iyambagi mannabagi mama aduna nakhoi warden do amukta kor o ai wari khara sanage hairami masidagi mannaba ngai aduna makhoi gi warden ado kaurami masidagi warden aduga mamannabagi mama aduga wari kya sanakhrai masidagi wardena school dagi principal amati waja khara phone tawduna boarding da kaurami principal amati waja khara su school dagi laktuna warden dune mamannabagi mama adune mokhoi pulap pullaga wari sanarami masidagi principal aduna asumna hairakhi anga ngasi layok tilokpu oiragana mayumda mama mapa tawraga maiba maibi tanaduna lai khoiram thukjarasunu aduga masagi koki oiba anaba leiragana mama mapana doctor ama tanaraga yengthukjarasanu asumna asum aikhoina boarding da thamjinduna lesillabadi hayeng wai phatanungda thulaklabadi aikhoi dasa tagani maramaduna ngalengai matam masida mama mapada sinakrasi hayeng amu masa pharakanda boarding da amuk lakjarasanu masidagi principal aduna iyamba adugi mama mapa kauduna sinakrei iyambagi mamanadi iyamba ado layok tilokpagi oigadra haiduna aiba tanaduna yenghaningbani adubu iyambagi pabung adudi laitinda kaya thajagandi iyambagi ima aduna iyamba ado maibada amukta yengthoksi haina iyambagi pabung aduda hairami maduda iyambagi pabungna asumna hairai hauji thaleba kadaraba matam sida kadaidagi layok tilokpano hauji matam sida laitinga amata leite nachanupa sei nupi kainabadagi pangkhanda khanjinbadagi makok chaklakpa soidina oiramgani psychiatric doctor ama tanaraga yengadabani maibana yengadaba nate masidagi machanupa psychiatric doctor amagi manakta poraktuna yenghallami amadi doctor na pothaba yanannaba amati atopa hidak langthak khara irakhi doctor na irakpa hidak langthak charasu iyamba adudi phaba ngawlamdi nomagi iyamba do ngawba asum henjillakhi iyambagi pabung nadi asumna mamada haiklami hidak hek chabaga phagadra tapna pharkadabani maduda iyambagi mamana pabungda maiba tanaraga lai amatang khoiram thoksi haina
ꯇꯛꯁꯤꯜꯂꯛꯈꯤ ꯃꯗꯨꯗ ꯄꯥꯕꯨꯡꯗꯤ ꯌꯥꯔꯝꯗꯦ ꯅꯣꯡꯃ ꯏꯌꯥꯝꯕ ꯑꯗꯣ ꯑꯍꯤꯡꯗ ꯃꯥꯒꯤ ꯇꯨꯝꯐꯝ ꯀꯥꯗ ꯂꯩꯔꯝꯗꯕꯗꯒꯤ ꯃꯃꯥ ꯃꯄꯥꯅ ꯀꯣꯏꯊꯤ ꯊꯤꯕꯗ ꯃꯃꯥꯡ ꯊꯣꯡ ꯍꯥꯡꯗꯣꯛꯇꯨꯅ ꯂꯩꯔꯝꯃꯤ ꯃꯗꯨꯗ ꯃꯃꯥ ꯃꯄꯥꯅ ꯃꯃꯥꯡ ꯊꯣꯡꯗ ꯊꯣꯛꯇꯨꯅ ꯌꯦꯡꯂꯨꯕꯗ ꯏꯌꯥꯝꯕ ꯑꯗꯣ ꯃꯥꯡꯒꯣꯟ ꯗꯥꯔꯤꯗ ꯐꯝꯗꯨꯅ ꯀꯅꯥꯒꯨꯝꯕ ꯑꯃꯒ ꯋꯥꯔꯤ ꯁꯥꯟꯅꯗꯨꯅ ꯂꯩꯔꯝꯕꯒꯤ ꯃꯑꯣꯡꯗ ꯂꯩꯔꯝꯃꯤ ꯃꯁꯤꯗꯒꯤ ꯃꯃꯥ ꯃꯄꯥꯅ ꯏꯌꯥꯝꯕ ꯑꯗꯣ ꯏꯃꯨꯡꯗ ꯅꯝꯗꯨꯅ ꯄꯨꯁꯤꯜꯂꯒ ꯃꯥꯒꯤ ꯀꯥꯗ ꯇꯨꯝꯍꯜꯂꯦ ꯍꯥꯏ ꯃꯁꯤꯗꯒꯤ ꯅꯣꯡꯃꯁꯨ ꯑꯍꯤꯡꯒꯤ ꯃꯇꯝꯗ ꯏꯌꯥꯝꯕ ꯑꯗꯣ ꯃꯥꯒꯤ ꯇꯨꯝꯐꯝ ꯀꯥꯗ ꯂꯩꯔꯝꯗꯕꯗꯒꯤ ꯃꯃꯥ ꯃꯄꯥꯅ ꯀꯣꯏꯊꯤ ꯊꯤꯔꯝꯃꯤ ꯍꯥꯟꯅꯒꯤ ꯃꯇꯧꯒꯨꯝ ꯃꯃꯥꯡ ꯊꯣꯡ ꯑꯗꯨ ꯍꯥꯡꯗꯣꯛꯂꯝꯃꯤ ꯃꯁꯤꯗꯒꯤ ꯃꯃꯥ ꯃꯄꯥꯅ ꯌꯨꯝꯒꯤ ꯑꯀꯣꯏꯕꯗ ꯏꯌꯥꯝꯕ ꯑꯗꯣ ꯀꯣꯏꯊꯤ ꯊꯤꯔꯝꯃꯤ ꯏꯌꯥꯝꯕ ꯑꯗꯨꯗꯤ ꯌꯨꯝꯒꯤ ꯑꯀꯣꯏꯕꯗꯁꯨ ꯂꯩꯔꯝꯗ꯭ꯔꯦ ꯃꯗꯨꯗ ꯃꯈꯣꯏ ꯌꯨꯝꯒꯤ ꯃꯃꯥꯡꯗ ꯄꯨꯈ꯭ꯔꯤ ꯑꯃ ꯂꯩ ꯄꯨꯈ꯭ꯔꯤ ꯑꯗꯨꯗ ꯀꯅꯥꯒꯨꯝꯕ ꯑꯃꯅ ꯀꯨꯝꯂꯒ ꯂꯩꯕꯗꯧꯅ ꯇꯧꯔꯛꯈꯤ ꯃꯗꯨꯗ ꯃꯃꯥ ꯃꯄꯥꯅ ꯄꯨꯡ ꯌꯦꯡꯂꯨꯕꯗ ꯄꯨꯡ 12 ꯇꯥꯔꯝꯂꯦ ꯑꯍꯤꯡ ꯑꯁꯤꯗ ꯀꯅꯥꯅꯣ ꯄꯨꯈ꯭ꯔꯤ ꯑꯁꯤꯗ ꯂꯩꯔꯤꯕ ꯑꯁꯤꯕꯣ ꯏꯆꯥꯅꯨꯄꯥ ꯑꯗꯣ ꯑꯣꯏꯔꯕ ꯖꯥꯠꯂꯥ ꯍꯥꯏꯅ ꯌꯦꯡꯕ ꯂꯥꯛꯈꯤ ꯃꯃꯥ ꯃꯄꯥ ꯑꯅꯤꯗꯨꯅ ꯄꯨꯈ꯭ꯔꯤ ꯃꯅꯥꯛꯇ ꯌꯧꯔꯛꯄ ꯃꯇꯝꯗꯗꯤ ꯉꯁꯥꯏ ꯄꯨꯈ꯭ꯔꯤꯗ ꯀꯨꯝꯗꯨꯅ ꯂꯩꯔꯤꯕ ꯃꯤꯁꯛ ꯑꯗꯣ ꯃꯆꯥꯅꯨꯄꯥ ꯑꯣꯏꯔꯝꯃꯤ ꯃꯆꯥꯅꯨꯄꯥ ꯑꯗꯨ ꯄꯨꯈ꯭ꯔꯤꯗ ꯀꯨꯝꯗꯨꯅ ꯖꯒꯣꯏ ꯁꯥꯗꯨꯅ ꯂꯩꯔꯝꯃꯤ ꯃꯗꯨ ꯎꯕꯗ ꯃꯃꯥ ꯑꯗꯣ ꯀꯞꯈꯠꯂꯛꯂꯦ ꯏꯃꯥꯗꯤ ꯃꯥꯡꯖꯔꯦꯗꯅ ꯏꯕꯨꯡꯉꯣ ꯅꯪꯅ ꯇꯧꯔꯤꯕꯗꯨꯕꯨ ꯀꯔꯤꯅꯣ ꯄꯨꯈ꯭ꯔꯤꯗꯒꯤ ꯀꯥꯈꯠꯂꯛꯎꯅꯦ ꯍꯥꯏꯗꯨꯅ ꯀꯞꯆꯔꯤ ꯑꯩꯅ ꯉꯍꯥꯟꯅ ꯑꯃꯥꯏꯕ ꯑꯃ ꯇꯥꯟꯅꯗꯨꯅ ꯂꯥꯏ ꯈꯣꯏꯔꯝ ꯊꯣꯛꯁꯤ ꯍꯥꯏꯕꯗ ꯃꯄꯥꯅ ꯍꯧꯖꯤꯛꯄꯨ ꯂꯥꯏ ꯂꯩꯕ꯭ꯔꯥ ꯊꯥ ꯂꯩꯕꯥꯛꯇ ꯀꯥꯟꯅꯔꯕ ꯃꯇꯝꯁꯤꯗ ꯍꯥꯏꯔꯒ ꯂꯩꯊꯣꯛꯇꯅ ꯃꯅꯥꯗ ꯍꯥꯞꯄꯣꯟꯇꯦ ꯃꯗꯨꯗ ꯄꯥꯕꯨꯡ ꯑꯗꯣ ꯁꯥꯎꯔꯞꯅ ꯅꯈꯣꯏ ꯅꯃꯥ ꯅꯆꯥ ꯑꯅꯤꯁꯦ ꯁꯖꯤꯋꯥ ꯖꯦꯜꯗ ꯊꯝꯈ꯭ꯔꯒꯗꯕꯅꯤ ꯑꯩꯅ ꯅꯃꯥ ꯅꯆꯥ ꯅꯣꯏ ꯑꯅꯤꯅ ꯑꯩꯁꯦ ꯀꯣꯛ ꯆꯥꯍꯟꯒꯗꯧꯔꯦ ꯅꯃꯥ ꯅꯆꯥ ꯅꯣꯏ ꯑꯅꯤꯃꯛ ꯁꯖꯤꯋꯥ ꯖꯦꯜꯗ ꯊꯝꯂꯨꯔꯒ ꯁꯥꯟꯇꯤ ꯑꯣꯏꯅ ꯑꯩ ꯑꯃꯨꯛꯇ ꯌꯨꯝꯗ ꯄꯣꯊꯥꯒꯦ ꯍꯥꯏꯔꯒ ꯄꯥꯕꯨꯡ ꯑꯗꯣ ꯌꯥꯝꯅ ꯁꯥꯎꯔꯝꯃꯤ ꯃꯁꯤꯗꯒꯤ ꯃꯃꯥ ꯃꯄꯥ ꯑꯅꯤ ꯆꯪꯗꯨꯅ ꯏꯌꯥꯝꯕ ꯑꯗꯣ ꯅꯝꯗꯨꯅ ꯄꯨꯈ꯭ꯔꯤꯗꯒꯤ ꯆꯤꯡꯈꯠꯇꯨꯅ ꯏꯃꯨꯡꯗ ꯄꯨꯁꯤꯜꯂꯛꯈꯤ ꯃꯁꯤꯗꯒꯤ ꯄꯥꯕꯨꯡꯅ ꯁꯥꯎꯗꯨꯅ ꯏꯌꯥꯝꯕ ꯑꯗꯣ ꯊꯧꯔꯤꯅ ꯄꯨꯜꯂꯒ ꯃꯥꯒꯤ ꯀꯥꯗ ꯊꯝꯂꯝꯃꯤ ꯅꯣꯡꯃ ꯅꯣꯡꯃꯒꯤ ꯌꯥꯆꯪꯂꯛꯄ ꯃꯇꯝꯗ ꯏꯌꯥꯝꯕ ꯑꯗꯣ ꯊꯧꯔꯤꯅ ꯄꯨꯜꯂꯤꯕ ꯑꯗꯣ ꯅꯥꯟꯊꯣꯛꯂꯒ ꯆꯦꯟꯈꯤꯕꯗꯒꯤ ꯊꯤꯕ ꯈꯪꯗ꯭ꯔꯦ ꯍꯥꯏꯅ ꯃꯃꯥ ꯃꯄꯥꯅ ꯂꯩꯀꯥꯏ ꯃꯤꯌꯥꯝꯗ ꯍꯥꯏꯔꯝꯃꯤ ꯃꯁꯤꯗꯒꯤ ꯂꯩꯀꯥꯏ ꯃꯤꯌꯥꯝ ꯍꯨꯞꯇꯨꯅ ꯂꯧꯕꯨꯛꯇ ꯀꯨꯝꯊꯗꯨꯅ ꯂꯩꯔꯛ ꯈꯨꯜꯂꯛ ꯆꯠꯇꯨꯅ ꯑꯃꯗꯤ ꯇꯥꯡꯖꯤꯡꯅꯆꯤꯡꯕ ꯀꯥꯗꯨꯅ ꯏꯌꯥꯝꯕ ꯑꯗꯣ ꯐꯪꯅꯅꯕ ꯊꯤꯕ ꯌꯥꯕ ꯊꯤꯔꯝꯃꯤ ꯏꯌꯥꯝꯕꯒꯤ ꯏꯃꯥꯅ ꯂꯩꯔꯛ ꯈꯨꯜꯂꯛꯇ ꯂꯩꯀꯥꯏꯒꯤ ꯃꯤ ꯈꯔꯒ ꯂꯣꯏꯅꯔꯗꯨꯅ ꯀꯟꯅ ꯀꯞꯂꯒ ꯏꯃꯥꯒꯤ ꯏꯕꯨꯡꯉꯣ ꯅꯍꯥꯛꯄꯨ ꯀꯗꯥꯏꯗ ꯂꯩꯕꯒꯦ ꯏꯃꯥꯅ ꯀꯧꯔꯤꯕꯁꯤ ꯇꯥꯔꯕꯗꯤ ꯏꯃꯥꯒꯤ ꯅꯥꯛꯇ ꯂꯥꯛꯂꯣꯒꯕ ꯍꯥꯏꯅ ꯀꯞꯆꯔꯝꯃꯤ ꯃꯗꯨꯗ ꯂꯩꯀꯥꯏ ꯃꯤꯌꯥꯝꯅ ꯏꯌꯥꯝꯕ ꯑꯗꯨꯒꯤ ꯃꯃꯥ ꯑꯗꯣ ꯊꯦꯝꯖꯤꯟꯕꯤꯔꯝꯃꯤ ꯊꯤꯕ ꯌꯥꯕ ꯊꯤꯔꯕꯁꯨ ꯏꯌꯥꯝꯕ ꯑꯗꯨꯗꯤ ꯐꯪꯂꯝꯗꯦ ꯃꯁꯤꯗꯒꯤ ꯏꯌꯥꯝꯕꯒꯤ ꯃꯃꯥꯅ ꯄꯥꯕꯨꯡꯗ ꯃꯥꯏꯕ ꯑꯃꯗꯤ ꯃꯣꯏꯕꯨꯡ ꯈꯣꯡꯕ ꯃꯈꯣꯏ ꯀꯧꯔꯨꯔꯒ ꯏꯌꯥꯝꯕ ꯑꯗꯣ ꯊꯤꯍꯟꯁꯤ ꯍꯥꯏꯅ ꯍꯥꯏꯖꯃꯟꯕꯗꯒꯤ ꯎꯄꯥꯏ ꯂꯩꯇꯗꯨꯅ ꯏꯌꯥꯝꯕꯒꯤ ꯄꯥꯕꯨꯡꯅ ꯂꯩꯀꯥꯏꯒꯤ ꯃꯥꯏꯕ ꯑꯃꯗꯤ ꯃꯣꯏꯕꯨꯡ ꯈꯣꯡꯕ ꯃꯤ ꯀꯧꯔꯝꯃꯤ ꯃꯁꯤꯗꯒꯤ ꯂꯩꯀꯥꯏꯒꯤ ꯃꯥꯏꯕ ꯑꯗꯣ ꯌꯧꯔꯛꯂꯝꯃꯤ ꯃꯥꯏꯕ ꯑꯗꯨꯅ ꯂꯥꯏꯁꯣꯟ ꯁꯣꯟꯗꯨꯅ ꯌꯦꯡꯕ ꯃꯇꯝꯗ ꯏꯌꯥꯝꯕ ꯑꯗꯣ ꯇꯥꯡꯖꯦꯟꯒꯤ ꯆꯤꯡꯈꯣꯡꯗ ꯍꯦꯂꯣꯏꯅ ꯆꯦꯟꯗꯨꯅ ꯂꯩꯔꯦ ꯑꯇꯣꯞꯄ ꯃꯐꯝ ꯋꯥꯏꯊꯧ ꯅꯠꯇ꯭ꯔꯒ ꯊꯤꯌꯥꯝꯂꯣꯝꯗ ꯆꯦꯟꯗꯨꯅ ꯆꯠꯈ꯭ꯔꯕꯗꯤ ꯊꯤꯕ ꯈꯔ ꯋꯥꯔꯒꯅꯤ ꯃꯔꯝ ꯑꯗꯨꯅ ꯅꯈꯣꯏ ꯇꯥꯡꯖꯦꯡ ꯆꯤꯡꯗ ꯂꯩꯕ ꯏꯕꯨꯡꯉꯣ ꯑꯁꯤꯕꯨ ꯊꯤꯔꯨꯅꯤ ꯍꯥꯏꯅ ꯆꯠꯈꯤꯕ ꯂꯩꯀꯥꯏꯒꯤ ꯃꯤꯁꯤꯡ ꯑꯗꯣ ꯃꯣꯏꯕꯨꯡ ꯈꯣꯡꯂꯒ ꯇꯥꯡꯖꯦꯡ ꯆꯤꯡꯗꯒꯤ ꯂꯧꯕꯨꯛꯂꯣꯝꯗ ꯑꯃꯨꯛ ꯍꯣꯏꯊꯔꯛꯑꯣ ꯍꯥꯏꯌꯨ ꯑꯗꯨꯒ ꯂꯧꯕꯨꯛꯂꯣꯝꯗ ꯍꯣꯏꯊꯔꯛꯂꯕ ꯃꯇꯨꯡꯗ ꯂꯧꯕꯨꯛꯂꯣꯝꯗ ꯉꯁꯥꯏ ꯏꯕꯨꯡꯉꯣ ꯑꯁꯤꯕꯨ ꯊꯤꯕ ꯆꯠꯈꯤꯕ ꯂꯩꯀꯥꯏꯒꯤ ꯃꯤꯁꯤꯡ ꯑꯗꯨꯒ ꯄꯨꯂꯞ ꯄꯨꯟꯅ ꯃꯣꯏꯕꯨꯡ ꯈꯣꯡꯂꯒ ꯂꯩꯔꯛ ꯈꯨꯜꯂꯛ ꯑꯁꯤꯗ ꯑꯃꯨꯛ ꯍꯣꯏꯒꯠꯂꯛꯀꯗꯕꯅꯤ ꯍꯦꯂꯣꯏ ꯑꯗꯣ ꯃꯣꯏꯕꯨꯡꯒꯤ ꯃꯈꯣꯜꯅ ꯈꯥꯡꯕ ꯉꯝꯗꯗꯨꯅ ꯍꯣꯏꯒꯠꯂꯛꯄ ꯑꯗꯨꯗ ꯆꯤꯡꯈꯣꯡꯗꯒꯤ ꯂꯧꯕꯨꯛꯇꯒꯤ ꯂꯩꯔꯛ ꯈꯨꯜꯂꯛ ꯃꯐꯝ ꯑꯁꯤꯗ ꯁꯣꯏꯗꯅ ꯂꯥꯛꯀꯅꯤ ꯍꯦꯂꯣꯏꯗꯣ ꯂꯥꯛꯑꯕꯗꯤ ꯅꯆꯥꯅꯨꯄꯥꯁꯨ ꯍꯦꯂꯣꯏ ꯑꯗꯨꯒ ꯂꯣꯏꯅꯗꯨꯅ ꯃꯐꯝ ꯑꯁꯤꯗ ꯁꯣꯏꯗꯅ ꯂꯥꯛꯂꯒꯅꯤ ꯃꯁꯤꯗꯒꯤ ꯂꯩꯀꯥꯏ ꯃꯤꯌꯥꯝ ꯄꯨꯝꯕ ꯃꯥꯏꯕꯅ ꯍꯥꯏꯕꯒꯤ ꯃꯇꯨꯡ ꯏꯟꯅ ꯆꯤꯡꯈꯣꯡꯗꯒꯤ ꯂꯧꯕꯨꯛꯇ ꯑꯃꯗꯤ ꯂꯧꯕꯨꯛꯇꯒꯤ ꯂꯩꯔꯛ ꯈꯨꯜꯂꯛ ꯃꯣꯏꯕꯨꯡ ꯈꯣꯡꯗꯨꯅ ꯍꯣꯏꯒꯠꯂꯛꯈꯤ ꯃꯁꯤꯗꯒꯤ ꯃꯥꯏꯕ ꯑꯗꯨꯅ ꯑꯃꯨꯛꯀ ꯍꯟꯅ ꯂꯥꯏꯁꯣꯟ ꯁꯣꯟꯗꯨꯅ ꯌꯦꯡꯕ ꯃꯇꯝꯗ ꯈꯪꯂꯛꯈꯤ ꯃꯗꯨꯗꯤ ꯏꯌꯥꯝꯕ ꯑꯗꯣ ꯌꯨꯝ ꯑꯁꯤꯒꯤ ꯑꯀꯣꯏꯕꯗ ꯑꯅꯛꯄꯗ ꯖꯒꯥ ꯑꯃꯗ ꯂꯩꯔꯦ ꯍꯥꯏꯕꯁꯤ ꯈꯪꯂꯛꯈꯤ ꯃꯁꯤꯗꯒꯤ ꯃꯥꯏꯕ ꯑꯗꯨꯅ ꯃꯃꯥ ꯃꯄꯥ ꯑꯃꯗꯤ ꯂꯩꯀꯥꯏ ꯃꯤꯌꯥꯝꯗ ꯑꯁꯨꯝꯅ ꯍꯥꯏꯔꯛꯈꯤ ꯑꯉꯥꯡ ꯑꯁꯤ ꯌꯨꯝꯁꯤꯒꯤ ꯑꯅꯛꯄ ꯁ꯭ꯋꯥꯏꯗ ꯖꯒꯥ ꯑꯃꯗ ꯂꯩꯔꯦ ꯂꯩꯀꯥꯏ ꯃꯤꯌꯥꯝ ꯍꯨꯞꯇꯨꯅ ꯑꯃꯨꯛꯇ ꯁ꯭ꯋꯥꯏ ꯑꯅꯛꯄ ꯖꯒꯥ ꯑꯁꯤꯗ ꯊꯤꯁꯤ ꯃꯁꯤꯗꯒꯤ ꯂꯩꯀꯥꯏ ꯃꯤꯌꯥꯝꯅ ꯍꯨꯞꯇꯨꯅ ꯌꯨꯝ ꯑꯗꯨꯒꯤ ꯑꯅꯛꯄ ꯖꯒꯥ ꯑꯃꯗ ꯊꯤꯕ ꯃꯇꯝꯗ ꯏꯌꯥꯝꯕ ꯑꯗꯣ
ꯌꯨꯝꯒꯤ ꯃꯅꯤꯡꯗ ꯍꯧꯕ ꯋꯥꯄꯜ ꯃꯈꯣꯡꯗ ꯀꯅꯥꯒꯨꯝꯕ ꯑꯃꯒ ꯋꯥꯔꯤ ꯁꯥꯟꯅꯕꯒꯤ ꯃꯑꯣꯡꯗ ꯇꯧꯗꯨꯅ ꯂꯩꯔꯝꯃꯤ꯫ ꯃꯁꯤꯗꯒꯤ ꯂꯩꯀꯥꯏ ꯃꯤꯌꯥꯝꯅ ꯆꯪꯗꯨꯅ ꯏꯌꯥꯝꯕ ꯑꯗꯣ ꯐꯥꯔꯒ ꯏꯃꯨꯡꯗ ꯄꯨꯁꯤꯜꯂꯛꯈꯤ꯫ ꯏꯌꯥꯝꯕ ꯑꯗꯣ ꯃꯥꯕꯨ ꯊꯥꯗꯣꯛꯂꯣ ꯍꯥꯏꯅ ꯂꯥꯎꯕ ꯈꯣꯡꯕ ꯆꯦꯟꯈꯤꯒꯦ ꯃꯇꯥꯒꯨꯝ ꯂꯥꯛꯅ ꯐꯅꯕ ꯀꯌꯥ ꯇꯧꯔꯛꯈꯤ꯫ ꯃꯁꯤꯗꯒꯤ ꯃꯌꯥꯝꯕ ꯑꯗꯣ ꯊꯧꯔꯤꯅ ꯆꯦꯠꯅ ꯄꯨꯟꯗꯨꯅ ꯏꯃꯨꯡꯗ ꯊꯝꯈꯤ꯫ ꯃꯁꯤꯗꯒꯤ ꯃꯥꯏꯕ ꯑꯗꯨꯅ ꯂꯥꯏ ꯈꯣꯏꯔꯝꯕ ꯑꯁꯤ ꯍꯧꯖꯤꯛ ꯍꯦꯛꯇ ꯈꯣꯏꯔꯝ ꯊꯣꯛꯂꯁꯤ ꯍꯥꯏꯔꯝꯃꯤ꯫ ꯃꯁꯤꯗꯒꯤ ꯃꯥꯏꯕ ꯑꯗꯨꯅ ꯂꯥꯏ ꯈꯣꯏꯔꯝꯕꯗ ꯆꯪꯒꯗꯕ ꯄꯣꯠꯆꯩꯁꯤꯡ ꯑꯗꯣ ꯏꯌꯥꯝꯕꯒꯤ ꯃꯃꯥ ꯃꯄꯥꯗ ꯍꯥꯏꯔꯝꯃꯤ꯫ ꯃꯁꯤꯗꯒꯤ ꯏꯌꯥꯝꯕꯒꯤ ꯃꯃꯥ ꯃꯄꯥꯅ ꯂꯩꯀꯥꯏ ꯃꯤꯌꯥꯝꯒ ꯇꯧꯗꯨꯅ ꯂꯥꯏ ꯈꯣꯏꯔꯝꯕꯗ ꯆꯪꯒꯗꯕ ꯄꯣꯠꯆꯩꯁꯤꯡ ꯑꯗꯣ ꯂꯥꯡꯂꯝꯃꯤ꯫ ꯃꯁꯤꯗꯒꯤ ꯑꯃꯥꯏꯕ ꯑꯗꯨꯅ ꯂꯥꯏ ꯈꯣꯏꯔꯝ ꯊꯣꯛꯄꯗꯒꯤ ꯏꯌꯥꯝꯕ ꯑꯗꯣ ꯒ꯭ꯌꯥꯟ ꯇꯥꯔꯛꯈꯤ꯫ ꯃꯁꯥ ꯑꯗꯨꯁꯨ ꯂꯛꯅ ꯐꯅ ꯇꯧꯔꯨꯕꯒꯤ ꯄꯣꯞ ꯇꯥꯔꯤ꯫ ꯃꯥꯏꯕ ꯑꯗꯨꯅ ꯏꯕꯨꯡꯉꯣ ꯑꯁꯤ ꯄꯣꯊꯥꯍꯜꯂꯨꯔꯣ, ꯂꯛꯅ ꯐꯅ ꯇꯧꯔꯨꯕꯒꯤ ꯃꯁꯥ ꯑꯁꯦ ꯄꯣꯞ ꯇꯥꯔꯝꯃꯅꯤ꯫ ꯃꯁꯤꯗꯒꯤ ꯃꯃꯥ ꯃꯄꯥꯅ ꯏꯌꯥꯝꯕ ꯑꯗꯣ ꯃꯥꯒꯤ ꯐꯃꯨꯡꯗ ꯄꯣꯊꯥꯍꯟꯈ꯭ꯔꯦ꯫ ꯃꯁꯤꯗꯒꯤ ꯃꯥꯏꯕꯅ ꯏꯌꯥꯝꯕꯒꯤ ꯃꯃꯥ ꯃꯄꯥꯗ ꯑꯁꯨꯝꯅ ꯍꯥꯏꯔꯛꯏ, ꯅꯆꯥꯅꯨꯄꯥꯅ ꯍꯦꯂꯣꯏ ꯑꯣꯛꯅꯔꯛꯄꯁꯦ ꯑꯇꯣꯞꯄ ꯃꯐꯝꯗꯒꯤ ꯑꯣꯛꯅꯔꯛꯄꯅꯤ, ꯃꯐꯝ ꯑꯁꯤꯗꯒꯤ ꯑꯣꯛꯅꯔꯛꯄ ꯅꯠꯇꯦ꯫ ꯃꯗꯨꯗ ꯃꯃꯥ ꯃꯄꯥꯅ ꯃꯆꯥꯅꯨꯄꯥꯁꯦ ꯕꯣꯔꯗꯤꯡ ꯃꯅꯥꯛꯇ ꯄꯨꯈ꯭ꯔꯤ ꯑꯃꯗ ꯏꯔꯨꯖꯕꯗ ꯑꯣꯛꯅꯔꯛꯄꯅꯤ, ꯄꯨꯈ꯭ꯔꯤ ꯑꯗꯨꯁꯨ ꯍꯥꯟꯅꯗꯒꯤꯁꯨ ꯍꯦꯂꯣꯏꯒꯤ ꯁꯥꯟꯅꯐꯝ ꯄꯨꯈ꯭ꯔꯤꯅꯦꯁꯨ ꯍꯥꯏ꯫ ꯃꯗꯨꯗ ꯃꯥꯏꯕ ꯑꯗꯨꯅ ꯑꯁꯨꯝꯅ ꯍꯥꯏꯔꯛꯏ, ꯑꯗꯨꯒꯨꯝꯕ ꯄꯨꯈ꯭ꯔꯤꯗ ꯃꯊꯟꯇ ꯏꯔꯨꯖꯕ ꯆꯠꯄ ꯌꯥꯕ ꯅꯠꯇꯦ, ꯃꯤ ꯑꯃ ꯑꯅꯤ ꯂꯣꯏꯅꯔꯒ ꯆꯠꯀꯗꯕꯅꯤ꯫ ꯑꯍꯥꯟꯕꯗ ꯍꯦꯂꯣꯏꯅ ꯅꯆꯥꯅꯨꯄꯥꯕꯨ ꯆꯦꯟꯒꯦ ꯍꯥꯏꯅ ꯇꯧꯕ ꯃꯇꯝꯗ ꯃꯐꯝ ꯑꯗꯨꯕꯨ ꯀꯣꯟꯕꯤꯔꯤꯕ ꯏꯁꯣꯔꯅ ꯅꯆꯥꯅꯨꯄꯥꯕꯨ ꯀꯜꯂꯤꯕꯅꯤ, ꯑꯗꯨꯒ ꯍꯟꯇꯛꯃꯨꯛ ꯍꯦꯂꯣꯏꯅ ꯆꯦꯟꯕ ꯑꯁꯤꯗꯅ ꯅꯈꯣꯏꯒꯤ ꯈꯨꯜ ꯑꯁꯤꯕꯨ ꯀꯣꯟꯕꯤꯔꯤꯕ ꯏꯄꯥ ꯏꯄꯨꯡꯉꯣ ꯑꯃꯗꯤ ꯏꯃꯥ ꯏꯕꯦꯝꯃ ꯑꯅꯤ ꯑꯁꯤꯅ ꯀꯟꯕꯤꯕꯅꯤ꯫ ꯅꯆꯥꯅꯨꯄꯥ ꯑꯁꯤ ꯂꯥꯏꯅ ꯌꯥꯝꯅ ꯆꯦꯜꯂꯦ꯫ ꯅꯆꯥꯅꯨꯄꯥꯅ ꯕꯣꯔꯗꯤꯡ ꯂꯩꯔꯨꯕ ꯃꯐꯝ ꯑꯗꯨꯕꯨ ꯀꯣꯟꯕꯤꯔꯤꯕ ꯏꯁꯣꯔ ꯑꯃꯗꯤ ꯑꯩꯈꯣꯏꯒꯤ ꯈꯨꯜ ꯑꯁꯤꯕꯨ ꯀꯣꯟꯕꯤꯔꯤꯕ ꯏꯄꯥ ꯏꯄꯨꯡꯉꯣ ꯑꯃꯗꯤ ꯏꯃꯥ ꯏꯕꯦꯝꯃ ꯑꯅꯤꯅ ꯄꯦꯟꯕꯤꯅꯕ ꯑꯊꯦꯟꯕꯣꯠ ꯀꯠꯇꯨꯅ ꯈꯣꯏꯔꯝꯖꯧ꯫ ꯃꯁꯤꯗꯒꯤ ꯑꯃꯥꯏꯕꯅ ꯏꯌꯥꯝꯕ ꯑꯗꯨ ꯂꯥꯏ ꯑꯣꯛꯅꯗꯅꯕ ꯖꯟꯇ꯭ꯔ ꯑꯃ ꯁꯤꯕꯤꯔꯝꯃꯤ꯫ ꯃꯁꯤꯗꯒꯤ ꯃꯥꯏꯕ ꯑꯗꯣ ꯗꯈꯤꯅꯥ ꯄꯨꯗꯨꯅ ꯃꯌꯨꯝꯗ ꯆꯠꯈ꯭ꯔꯦ꯫ ꯃꯁꯤꯗꯒꯤ ꯏꯌꯥꯝꯕ ꯑꯗꯨꯁꯨ ꯃꯥꯅ ꯂꯩꯔꯤꯕ ꯕꯣꯔꯗꯤꯡꯒꯤ ꯃꯐꯝ ꯑꯗꯨꯕꯨ ꯀꯣꯟꯕꯤꯔꯤꯕ ꯏꯁꯣꯔ ꯂꯥꯏꯁꯪ ꯑꯗꯨꯗ ꯆꯠꯇꯨꯅ ꯑꯃꯗꯤ ꯑꯩꯈꯣꯏꯒꯤ ꯈꯨꯜꯒꯤ ꯀꯣꯟꯕꯤꯔꯤꯕ ꯏꯄꯥ ꯏꯕꯨꯡꯉꯣ ꯑꯃꯗꯤ ꯏꯃꯥ ꯏꯕꯦꯝꯃ ꯑꯅꯤꯒꯤ ꯂꯥꯏꯁꯪꯗ ꯆꯠꯇꯨꯅ ꯑꯊꯦꯟꯄꯣꯠꯀ ꯂꯣꯏꯅꯅ ꯂꯥꯏ ꯈꯣꯏꯔꯝꯕꯗꯒꯤ ꯏꯌꯥꯝꯕ ꯑꯗꯣ ꯍꯥꯟꯅꯒꯤ ꯄꯨꯟꯁꯤꯗ ꯇꯞꯅ ꯇꯞꯅ ꯍꯟꯖꯤꯟꯈꯤ꯫ ꯃꯁꯤꯗꯒꯤ ꯏꯌꯥꯝꯕ ꯑꯗꯣ ꯕꯣꯔꯗꯤꯡꯗ ꯑꯃꯨꯛ ꯍꯟꯅ ꯆꯠꯈꯤꯗ꯭ꯔꯦ꯫ ꯏꯌꯥꯝꯕ ꯑꯗꯣ ꯕꯣꯔꯗꯤꯡꯗ ꯂꯩꯇꯕꯤꯗ ꯃꯌꯨꯝꯗꯒꯤ ꯁ꯭ꯀꯨꯜ ꯑꯗꯣ ꯀꯥꯔꯝꯃꯤ꯫ ꯑꯃꯨꯛ ꯍꯟꯅ ꯏꯌꯥꯝꯕ ꯑꯗꯣ ꯍꯦꯂꯣꯏꯅ ꯆꯦꯟꯕ ꯈꯣꯠꯄꯒꯤ ꯇꯧꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯖꯔꯤ꯫ ꯃꯌꯥꯝꯗ ꯉꯁꯤꯗꯤ ꯗ ꯇ꯭ꯔꯦꯟ ꯍꯥꯏꯅ ꯃꯤꯡꯊꯣꯟꯕ ꯃꯤꯁꯇꯔꯤꯁ ꯑꯣꯏꯕ ꯁꯥꯎꯟ ꯑꯃꯒꯤ ꯃꯔꯝꯗ ꯍꯥꯏꯖꯔꯛꯀꯦ꯫ ꯃꯥꯏꯁꯇꯔꯤꯁ ꯑꯣꯏꯕ ꯁꯥꯎꯟ ꯑꯁꯤ ꯔꯦꯀꯣꯔꯗ ꯇꯧꯈꯤꯕꯁꯤ ꯃꯥꯔꯆ 5, 1997ꯗ ꯔꯦꯀꯣꯔꯗ ꯇꯧꯈꯤꯕꯅꯤ꯫ ꯃꯥꯏꯁꯇꯔꯤꯁ ꯑꯣꯏꯕ ꯁꯥꯎꯟ ꯑꯁꯤꯕꯨ ꯔꯦꯀꯣꯔꯗ ꯇꯧꯔꯤꯕꯁꯤ ꯑꯦꯀ꯭ꯋꯥꯇꯣꯔꯤꯌꯦꯜ ꯄꯦꯁꯤꯐꯤꯛ ꯑꯣꯁꯤꯟ ꯑꯣꯇꯣꯅꯣꯃꯁ ꯍꯥꯏꯗ꯭ꯔꯣꯐꯣꯟ ꯑꯣꯔꯥꯏ ꯁꯤꯖꯤꯟꯅꯗꯨꯅ ꯇꯧꯈꯤꯕꯅꯤ꯫ ꯕ꯭ꯂꯨꯞ ꯑꯃꯗꯤ ꯁ꯭ꯂꯣ ꯗꯥꯎꯟ ꯀꯧꯕ ꯃꯥꯏꯁꯇꯔꯤꯁ ꯑꯣꯏꯕ ꯁꯥꯎꯟ ꯑꯁꯤ ꯔꯦꯀꯣꯔꯗ ꯇꯧꯈꯤꯕ ꯆꯍꯤꯗꯨꯃꯛꯇꯗꯅꯤ꯫ ꯗ ꯇ꯭ꯔꯦꯟ ꯍꯥꯏꯅ ꯃꯤꯡꯊꯣꯟꯕ ꯃꯥꯏꯁꯇꯔꯤꯁ ꯑꯣꯏꯕ ꯁꯥꯎꯟ ꯑꯁꯤ ꯔꯦꯀꯣꯔꯗ ꯇꯧꯈꯤꯕꯁꯨ ꯁꯥꯎꯟ ꯑꯁꯤꯒꯤ ꯃꯑꯣꯡ ꯑꯁꯤ ꯇ꯭ꯔꯦꯟ ꯒꯥꯔꯤꯒꯤ ꯋꯦꯜꯅ ꯇ꯭ꯔꯦꯟ ꯂꯝꯕꯤꯒꯤ ꯇ꯭ꯔꯦꯛꯇ ꯊꯦꯡꯒꯥꯏꯅꯔꯒ ꯇ꯭ꯔꯦꯟ ꯆꯦꯜꯂꯛꯄꯒꯤ ꯊꯣꯛꯄ ꯃꯈꯣꯜ ꯑꯗꯨꯒ ꯍꯥꯏꯔꯞ ꯃꯥꯟꯅꯩ꯫ ꯃꯥꯏꯁꯇꯔꯤꯁ ꯑꯣꯏꯕ ꯁꯥꯎꯟ ꯑꯁꯤꯒꯤ ꯃꯔꯝꯗ ꯌꯥꯝꯅꯗꯤ ꯏꯟꯐꯣꯔꯃꯦꯁꯟ ꯂꯩꯖꯗ꯭ꯔꯤ꯫ ꯃꯁꯤꯗ ꯑꯦꯛꯁꯄꯔꯠꯁꯤꯡꯅ ꯄꯤꯅꯕ ꯊꯤꯑꯣꯔꯤ ꯈꯔꯗꯤ ꯂꯩꯔꯤ꯫ ꯃꯁꯤꯗ ꯁꯥꯏꯟꯇꯤꯁꯠꯁꯤꯡꯅ ꯄꯤꯔꯤꯕ ꯊꯤꯑꯣꯔꯤꯗꯤ ꯃꯥꯏꯁꯇꯔꯤꯁ ꯑꯣꯏꯕ ꯁꯥꯎꯟ ꯑꯁꯤ ꯑꯆꯧꯕ ꯑꯥꯏꯁꯕ꯭ꯔꯦꯛ ꯑꯃꯅ ꯁꯃꯨꯗ꯭ꯔꯒꯤ ꯂꯩꯃꯥꯏꯗ ꯇꯥꯎꯗꯨꯅ ꯂꯩꯕꯗꯨꯗ ꯁꯣꯛ ꯋꯦꯕ ꯀꯌꯥ ꯊꯥꯗꯣꯔꯛꯇꯨꯅ ꯃꯥꯏꯁꯇꯔꯤꯁ ꯑꯣꯏꯕ ꯁꯥꯎꯟ ꯑꯁꯤ ꯄꯨꯊꯣꯔꯛꯄꯅꯤ ꯍꯥꯏꯕꯁꯤꯅꯤ꯫ ꯃꯤ ꯈꯔ ꯑꯃꯅꯗꯤ ꯋꯥꯐꯝ ꯑꯁꯤ ꯑꯔꯥꯟꯕꯅꯤ ꯍꯥꯏꯔꯤ꯫ ꯃꯤ ꯈꯔ ꯑꯗꯨꯅ ꯍꯥꯏꯔꯤꯕꯅ ꯃꯥꯏꯁꯇꯔꯤꯁ ꯑꯣꯏꯕ ꯁꯥꯎꯟ ꯑꯁꯤ ꯑꯥꯏꯁꯕ꯭ꯔꯦꯛ ꯑꯃꯗꯤ ꯇꯥꯏꯕꯪ ꯃꯤꯑꯣꯏꯕꯅ ꯍꯧꯖꯤꯛ ꯐꯥꯎꯕ ꯑꯦꯛꯁꯄ꯭ꯂꯣꯔ ꯇꯧꯕ ꯉꯝꯗ꯭ꯔꯤꯕ ꯑꯣꯁꯤꯟꯒꯤ ꯗꯤꯞ ꯑꯣꯏꯅ ꯂꯨꯕ ꯑꯅꯤꯒꯤ ꯃꯔꯛꯇ ꯂꯩꯕ ꯍꯧꯖꯤꯛ ꯐꯥꯎꯕ ꯑꯥꯏꯗꯦꯟꯇꯤꯐꯥꯏ ꯇꯧꯗ꯭ꯔꯤꯕ ꯌꯥꯝꯅ ꯆꯥꯎꯕ ꯑꯟꯀꯣꯟꯁꯤ ꯀ꯭ꯔꯦꯆꯔ ꯑꯃꯅ ꯃꯥꯏꯁꯇꯔꯤꯁ ꯑꯣꯏꯕ ꯁꯥꯎꯟ ꯑꯁꯤ ꯄꯨꯊꯣꯛꯄ ꯑꯣꯏꯔꯝꯕ ꯌꯥꯏ ꯍꯥꯏꯕꯁꯤꯅꯤ꯫ ꯑꯗꯨꯒꯤꯁꯨ ꯃꯊꯛꯇ ꯁꯃꯨꯗ꯭ꯔꯒꯤ ꯆꯍꯤ ꯈꯨꯗꯤꯡꯒꯤ ꯁꯤ ꯀ꯭ꯔꯦꯆꯔ ꯑꯅꯧꯕ ꯀꯌꯥ ꯗꯤꯁꯀꯣꯚꯔ ꯇꯧꯔꯛꯂꯤ꯫ ꯃꯌꯥꯝ ꯃꯥꯏꯁꯇꯔꯤꯁ ꯑꯣꯏꯕ ꯁꯥꯎꯟ ꯑꯁꯤ ꯀꯔꯤꯒꯤꯅꯤ ꯍꯥꯏꯅ ꯈꯟꯕꯤꯕꯒꯦ?
ꯑꯥꯏꯁ ꯕ꯭ꯔꯦꯛꯅ ꯁꯃꯨꯗ꯭ꯔꯒꯤ ꯂꯩꯃꯥꯏꯗ ꯇꯨꯕꯗꯒꯤ ꯁꯣꯛ ꯋꯦꯕ ꯀꯌꯥ ꯊꯥꯗꯣꯛꯇꯨꯅ ꯃꯥꯏ ꯁ꯭ꯇꯣꯔꯤꯁ ꯑꯣꯏꯕ ꯁꯥꯎꯟꯗ ꯑꯁꯤ ꯄꯨꯊꯣꯔꯛꯄ ꯃꯥꯟꯕ꯭ꯔꯥ ꯅꯠꯇ꯭ꯔꯒꯅ ꯇꯥꯏꯕꯪ ꯃꯤꯑꯣꯏꯕꯅ ꯍꯧꯖꯤꯛ ꯐꯥꯎꯕ ꯑꯦꯛꯁꯄ꯭ꯂꯣꯔ ꯇꯧꯕ ꯉꯝꯗ꯭ꯔꯤꯕ ꯑꯣꯁꯟꯒꯤ ꯗꯤꯞ ꯑꯣꯏꯕ ꯂꯨꯕ ꯑꯅꯤꯒꯤ ꯃꯔꯛꯇ ꯂꯩꯕ ꯍꯧꯖꯤꯛ ꯐꯥꯎꯕ ꯑꯥꯏꯗꯦꯟꯇꯤꯐꯥꯏ ꯇꯧꯗ꯭ꯔꯤꯕ ꯌꯥꯝꯅ ꯆꯥꯎꯕ ꯑꯟꯀꯣꯟꯁꯤ ꯀ꯭ꯔꯦꯆꯔ ꯑꯃꯅ ꯃꯥꯏ ꯁ꯭ꯇꯣꯔꯤꯁ ꯑꯣꯏꯕ ꯁꯥꯎꯟꯗ ꯑꯁꯤ ꯄꯨꯊꯣꯛꯄ ꯑꯣꯏꯔꯝꯒꯗ꯭ꯔꯥ ꯃꯌꯥꯝ ꯀꯔꯝꯕ ꯄꯣꯠꯁꯛꯅꯣ ꯃꯥꯏ ꯁ꯭ꯇꯣꯔꯤꯁ ꯑꯣꯏꯕ ꯁꯥꯎꯟꯗ ꯑꯁꯤ ꯄꯨꯊꯣꯔꯛꯄ ꯑꯣꯏꯔꯝꯒꯅꯤ ꯍꯥꯏꯅ ꯈꯟꯕꯤꯕꯒꯦ ꯃꯌꯥꯝ ꯁꯥꯎꯟꯗ ꯑꯁꯤꯒꯤ ꯑꯣꯔꯤꯖꯤꯅꯦꯜ ꯚꯔꯖꯟꯗꯤ ꯌꯥꯝꯅ ꯁꯥꯡꯈ꯭ꯔꯦ ꯃꯌꯥꯝ 16 ꯇꯥꯏꯝꯂꯛ ꯁ꯭ꯄꯤꯗ ꯐꯥꯁꯇꯔ ꯑꯣꯏꯍꯜꯂꯕ ꯁꯥꯎꯟꯗ ꯑꯁꯤꯒꯤ ꯚꯔꯖꯟ ꯑꯁꯤ ꯇꯥꯃꯤꯟꯅꯁꯤ ꯁꯥꯎꯟꯗ ꯑꯁꯤꯒ ꯂꯣꯏꯅꯅ ꯋꯥꯔꯤ ꯑꯁꯤ ꯃꯇꯥꯡ ꯑꯁꯤꯗ ꯂꯣꯏꯖꯔꯤ ꯋꯥꯔꯤꯁꯤꯡ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ